ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 390ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤ ꯄꯔꯤꯡ ꯑꯃꯅꯤ꯫ ꯃꯁꯤꯗ ꯍꯤꯡꯂꯤꯕ ꯑꯃꯗꯤ ꯂꯩꯈꯤꯗ꯭ꯔꯤꯕ ꯀꯅꯥꯒꯨꯝꯕꯒ ꯃꯔꯤ ꯂꯩꯅꯖꯗꯦ꯫ ꯀꯔꯤꯒꯨꯝꯕ ꯑꯗꯣꯝꯅ ꯇꯥꯕꯤꯕ ꯃꯇꯝꯗ ꯀꯅꯥꯒꯨꯝꯕꯒ ꯃꯔꯤ ꯂꯩꯔꯦ ꯍꯥꯏꯅ ꯈꯟꯕꯤꯕ ꯇꯥꯔꯕꯗꯤ, ꯃꯗꯨꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯅꯅꯥꯎ ꯅꯨꯄꯥꯗꯨꯅ ꯃꯤ ꯍꯥꯠꯄ ꯑꯃ ꯑꯣꯏꯔꯦ, ꯃꯌꯥꯝꯕ ꯑꯃ ꯑꯣꯏꯅ ꯑꯃꯨꯛ ꯆꯤꯟ ꯊꯤꯕ ꯑꯃ ꯑꯣꯏꯕꯤꯔꯤꯕ꯭ꯔꯣ? ꯑꯃꯨꯛꯇ ꯁꯦꯡꯅ ꯍꯥꯏꯕꯤꯌꯨ꯫ ꯑꯗꯣꯝꯒꯤ ꯏꯅꯥꯎ ꯅꯨꯄꯥ ꯃꯨꯅꯥꯟ ꯀꯗꯥꯏ ꯂꯩ? ꯍꯥꯏꯌꯣ, ꯍꯥꯏꯌꯣ꯫ ꯁꯥꯔ, ꯑꯁꯦꯡꯕꯅꯤ ꯍꯥꯏꯖꯔꯤꯕꯁꯤ꯫ ꯁꯤꯗ ꯂꯦꯞꯄꯤꯕꯁꯤ ꯑꯩꯒꯤ ꯅꯨꯄꯤꯅꯤ꯫ ꯑꯩ ꯏꯆꯥꯁꯤꯡ ꯌꯣꯛꯄ ꯉꯝꯗꯅ ꯃꯥꯡꯈꯤ꯫ ꯑꯩ ꯇꯁꯦꯡꯅ ꯑꯩꯒꯤ ꯏꯅꯥꯎꯅꯨꯄꯥꯒꯤ ꯂꯩꯐꯝ ꯈꯪꯗꯕ ꯑꯁꯦꯡꯕꯅꯤ꯫ ꯑꯧ꯫ ꯏꯕꯨꯡꯉꯣ, ꯑꯁꯦꯡꯕꯅꯤ꯫ ꯑꯩꯈꯣꯏꯗꯤꯅꯦ, ꯂꯩꯀꯥꯏ ꯃꯤꯌꯥꯝꯒꯤ ꯏꯍꯧꯗꯨꯗ ꯀꯤꯕꯗꯒꯤ ꯃꯐꯝ ꯑꯁꯤꯗ ꯆꯦꯟꯖꯔꯛꯈꯤꯕꯅꯤꯅꯦ꯫ ꯑꯩꯈꯣꯏꯗꯤ ꯑꯗꯨꯒꯨꯝꯕ ꯊꯕꯛ ꯑꯗꯨꯗ ꯑꯩꯒꯤ ꯏꯄꯨꯔꯣꯏꯕꯅ ꯌꯥꯎꯕ ꯂꯩꯇꯦ꯫ ꯅꯨꯃꯤꯠ ꯑꯗꯣ ꯃꯥꯗꯤ ꯌꯨꯝꯗꯒꯤꯁꯨ ꯃꯄꯥꯟ ꯆꯠꯊꯣꯛꯆꯗꯦ꯫ ꯂꯩꯀꯥꯏ ꯃꯤꯌꯥꯝꯅ ꯑꯍꯥꯟꯕ ꯍꯪꯕ ꯂꯥꯛꯄꯗꯨꯗꯅꯦ, ꯀꯤꯗꯅ ꯑꯩꯈꯣꯏꯁꯨ ꯀꯔꯤꯅꯣ ꯀꯔꯤꯅꯣ ꯉꯥꯏꯍꯥꯛꯇꯤ ꯂꯩꯀꯥꯏ ꯃꯤꯌꯥꯝꯅ ꯍꯥꯏꯕꯗꯨ ꯇꯥꯔꯝꯃꯤ꯫ ꯑꯗ ꯏꯅꯥꯎꯅꯨꯄꯥꯒꯤ ꯌꯨꯝꯗꯨ ꯊꯣꯡ ꯂꯣꯜꯂꯒ ꯃꯥꯅ ꯍꯦꯛ ꯆꯦꯟꯈꯤꯕꯗꯨꯗꯗꯤ, ꯃꯣꯏꯒꯤ ꯊꯣꯡ ꯂꯣꯟꯕꯗꯨꯒ ꯀꯔꯤꯒ ꯃꯤꯌꯥꯝꯒꯤ ꯃꯑꯣꯡ ꯃꯇꯧ ꯌꯨꯝ ꯃꯩ ꯊꯥꯕꯗꯨ ꯀꯤꯕꯗꯨꯗꯅꯦ, ꯑꯩꯈꯣꯏ ꯑꯗꯨꯝ ꯆꯦꯜꯂꯕ꯫ ꯑꯩꯈꯣꯏ ꯑꯁꯦꯡꯕꯅꯤ ꯏꯕꯨꯡꯉꯣ, ꯑꯩꯈꯣꯏ ꯇꯁꯦꯡꯅꯃꯛꯀꯤ ꯃꯥꯅ ꯄꯨꯂꯤꯁꯇ ꯁꯔꯦꯟꯗꯔ ꯇꯧꯗ꯭ꯔꯤꯕ ꯀꯔꯤꯒꯤꯅꯣ? ꯃꯥꯅ ꯀꯔꯤꯒꯤꯗꯃꯛꯇ ꯍꯧꯖꯤꯛ ꯐꯥꯎꯕ ꯂꯣꯠꯇꯅ ꯂꯩꯔꯤꯕꯅꯣ ꯍꯥꯏꯗꯅ ꯑꯩꯈꯣꯏꯁꯨ ꯅꯤꯟꯗꯥ ꯇꯧꯔꯝꯃꯤꯕꯅꯤ꯫ ꯑꯩꯈꯣꯏꯒꯤꯁꯨ ꯏꯆꯥ ꯏꯁꯨ ꯑꯗꯨꯒꯅꯦ ꯄꯨꯝꯅꯃꯛ ꯂꯩꯔꯤꯕꯅꯤꯅ ꯑꯩꯈꯣꯏ ꯌꯥꯎꯅ ꯃꯥꯡꯒꯗꯧꯔꯤꯕꯅꯤ ꯏꯕꯨꯡꯉꯣ꯫ ꯇꯁꯦꯡꯅ ꯑꯩꯈꯣꯏ ꯈꯪꯖꯗꯕꯅꯤ꯫ ꯃꯥꯅ ꯀꯔꯤꯒꯨꯝꯕ ꯑꯩꯈꯣꯏꯗ ꯐꯣꯟ ꯇꯧꯔꯛꯂꯕ, ꯃꯥꯅꯅꯦ ꯑꯩꯈꯣꯏꯗ ꯑꯁꯦꯡꯕꯗꯣ ꯍꯥꯏꯔꯛꯂꯕꯗꯤ ꯑꯩꯈꯣꯏ ꯀꯔꯤꯃꯠꯇ ꯂꯣꯠꯂꯣꯏ꯫ ꯐꯔꯦ, ꯐꯔꯦ꯫ ꯑꯗꯣꯝꯅ ꯀꯔꯤꯒꯨꯝꯕ ꯑꯗꯣꯝꯒꯤ ꯏꯅꯥꯎꯅꯨꯄꯥꯅ ꯑꯗꯣꯝꯗ ꯐꯣꯟ ꯇꯧꯔꯕ, ꯑꯩꯈꯣꯏꯗ ꯂꯣꯠꯂꯣꯏꯗꯕꯅꯤ꯫ ꯁꯦ, ꯅꯝꯕꯔꯁꯤꯗ ꯂꯩꯔꯦ꯫ ꯃꯁꯤꯗ ꯑꯩꯈꯣꯏꯗ ꯄꯥꯎ ꯄꯤꯔꯛꯀꯗꯕꯅꯤ꯫ ꯑꯗꯨ ꯑꯣꯏꯔꯕꯗꯤ ꯅꯈꯣꯏ ꯅꯔꯥꯜ ꯂꯩꯇꯦ ꯍꯥꯏꯅ ꯑꯩꯅ ꯂꯧ꯫ ꯑꯗꯨꯒ ꯈꯪꯅ ꯈꯪꯅ ꯂꯣꯠꯁꯤꯜꯂꯝꯕ ꯇꯥꯔꯕ, ꯅꯅꯥꯎꯅꯨꯄꯥ ꯐꯥꯔꯀꯥꯟꯗ ꯅꯈꯣꯏ ꯆꯦꯟꯅꯔꯝꯕ ꯇꯥꯔꯒꯗꯤ ꯑꯩꯕꯨ ꯋꯥꯔꯧꯕ ꯌꯥꯔꯣꯏ꯫ ꯑꯩ ꯀꯦꯁ ꯑꯁꯤꯒꯤ ꯃꯇꯥꯡꯗ ꯑꯆꯨꯝꯕ ꯁꯣꯏꯗꯅ ꯐꯪꯗ꯭ꯔꯤ ꯐꯥꯎꯕ ꯍꯣꯠꯅꯈꯤ꯫ ꯑꯗꯨꯅ ꯑꯗꯣꯝꯅ ꯀꯔꯤꯒꯨꯝꯕ ꯏꯅꯥꯎꯅꯨꯄꯥꯅ ꯐꯣꯟ ꯇꯧꯔꯛꯂꯕ, ꯃꯥꯒꯤ ꯂꯩꯐꯝ ꯈꯪꯂꯕ, ꯃꯥꯕꯨ ꯈꯪꯉꯤ ꯍꯥꯏꯗꯨꯅ ꯑꯩꯈꯣꯏꯗ ꯃꯐꯝ ꯍꯥꯏꯕꯤꯔꯛꯂꯕꯗꯤ ꯈ꯭ꯋꯥꯏꯗꯒꯤ ꯅꯨꯡꯉꯥꯏꯒꯅꯤ꯫ ꯐꯔꯦ, ꯑꯗꯨꯗꯤ ꯑꯩꯈꯣꯏ ꯆꯠꯅꯕ ꯇꯧꯒꯦ꯫ ꯁꯥꯔ, ꯁꯥꯔ, ꯀꯩꯗꯧꯔꯦ? ꯁꯟꯇꯣꯁ, ꯀꯩꯗꯧꯔꯦ? ꯁꯥꯔ, ꯁꯥꯔꯖꯦꯟꯅ ꯑꯞꯗꯦꯠ ꯑꯃꯈꯛ ꯄꯤꯔꯛꯑꯦ꯫ ꯀꯔꯤ? ꯍꯧꯖꯤꯛ ꯍꯧꯖꯤꯛ ꯃꯨꯅꯥꯅ ꯃꯍꯥꯛꯀꯤ ꯐꯣꯟ ꯑꯣꯐ ꯇꯧꯗꯨꯅ ꯊꯝꯕꯗꯨ ꯉꯥꯏꯍꯥꯛꯀꯤ ꯃꯃꯥꯡꯗ ꯃꯍꯥꯛ ꯊꯥꯔꯝꯃꯤ꯫ ꯑꯗꯨꯒ ꯃꯤꯅꯤꯠ 5ꯃꯨꯛ ꯊꯥꯔꯝꯃꯒ ꯐꯣꯟ ꯑꯁꯤ ꯑꯣꯐ ꯇꯧꯈ꯭ꯔꯦ ꯍꯥꯏꯔꯤ꯫ ꯑꯗꯨꯗꯤ ꯃꯥꯒꯤ ꯂꯥꯁ ꯂꯣꯀꯦꯁꯟꯗꯤ? ꯁꯥꯔ, ꯂꯣꯀꯦꯁꯟ ꯁꯣꯏꯗꯅ ꯈꯪꯒꯅꯤ꯫ ꯑꯊꯨꯕ ꯃꯇꯝꯗ ꯁꯥꯔꯖꯦꯟꯅ ꯑꯞꯗꯦꯠ ꯇꯧꯔꯛꯑꯅꯤ꯫ ꯐꯔꯦ, ꯑꯗꯨꯗꯤ ꯃꯥꯅ ꯑꯞꯗꯦꯠ ꯇꯧꯔꯛꯄꯒ ꯃꯐꯝ ꯑꯗꯨꯗ ꯆꯪꯁꯤꯟꯅꯕ ꯇꯧꯁꯤ꯫ ꯒꯥꯡꯃꯩ! ꯁꯥꯔ! ꯒꯥꯔꯤ ꯊꯨꯅ ꯊꯧꯅꯕ ꯇꯧꯔꯣ꯫ ꯐꯒꯅꯤ, ꯁꯥꯔ꯫ ꯐꯔꯦ, ꯑꯗꯨꯗꯤ ꯑꯩꯈꯣꯏ ꯆꯠꯆꯔꯨꯈꯤꯒꯦ꯫ ꯃꯍꯥꯛꯀꯤ ꯂꯣꯀꯦꯁꯟ ꯀꯔꯤꯒꯨꯝꯕ ꯑꯩꯈꯣꯏꯅ ꯐꯪꯂꯕꯗꯤ ꯃꯍꯥꯛꯄꯨ ꯁꯣꯏꯗꯅ ꯐꯥꯒꯠꯂꯒ ꯑꯩꯈꯣꯏꯅ ꯋꯥꯍꯪ ꯄꯥꯎꯍꯪ ꯆꯠꯊꯒꯅꯤ꯫ ꯃꯇꯝ ꯑꯗꯨꯗ ꯃꯌꯥꯝꯕ ꯑꯃ ꯑꯣꯏꯅ ꯀꯦꯁ ꯑꯁꯤꯗ ꯌꯥꯎꯔꯝꯕ ꯇꯥꯔꯒꯗꯤ ꯃꯐꯝ ꯑꯁꯤꯗꯒꯤ ꯆꯦꯟꯒꯦ ꯍꯥꯏꯅ ꯈꯟꯕꯤꯒꯅꯨ꯫ ꯑꯗꯣꯝ ꯃꯐꯝ ꯑꯁꯤꯗ ꯂꯩ ꯍꯥꯏꯕ ꯋꯥꯐꯝ ꯑꯩꯈꯣꯏꯅ ꯃꯤꯌꯥꯝꯗ ꯍꯥꯏꯗꯣꯛꯂꯣꯏ꯫ ꯀꯔꯤꯒꯨꯝꯕ ꯑꯗꯣꯝꯅ ꯃꯐꯝ ꯑꯁꯤꯗꯒꯤꯁꯨ ꯑꯃꯨꯛ ꯆꯦꯟꯈ꯭ꯔꯕ, ꯑꯃꯨꯛ ꯂꯣꯠꯈ꯭ꯔꯕ, ꯑꯩꯕꯨ ꯋꯥꯔꯧꯕꯤꯒꯅꯨ꯫ ꯁꯥꯔ, ꯑꯩꯈꯣꯏ ꯀꯔꯤꯃꯠꯇ ꯆꯦꯟꯖꯔꯣꯏ, ꯁꯥꯔ꯫ ꯒꯥꯡꯃꯩ, ꯒꯥꯔꯤ ꯊꯧꯔꯣ꯫ ꯐꯒꯅꯤ, ꯁꯥꯔ꯫ ꯇꯥꯕ꯭ꯔꯥ? ꯑꯩꯁꯨ ꯅꯈꯣꯏꯗꯅꯦ ꯍꯪꯅꯤꯡꯗꯨꯅ ꯍꯪꯕ ꯅꯠꯇꯦ꯫ ꯅꯈꯣꯏꯅ ꯈꯔ ꯃꯇꯦꯡ ꯄꯥꯡꯕꯤꯒꯗ꯭ꯔꯅ ꯅꯣꯏꯒ ꯇꯤꯟꯅꯔꯨꯕꯒꯤ ꯀꯔꯤ ꯀꯥꯟꯅꯒꯗꯒꯦꯕ? ꯅꯪꯅ ꯇꯤꯟꯅꯕ ꯇꯤꯟꯅꯗꯕ ꯍꯥꯏꯔꯤ ꯚꯥꯏ꯫ ꯁꯣꯝꯗ ꯇꯧꯔꯤꯁꯤꯗꯤ ꯅꯪ ꯈꯪꯗꯦ꯫ ꯑꯩ ꯎꯄꯥꯏ ꯑꯃ ꯂꯩꯇꯦꯃꯤ ꯇꯧꯔꯤꯗꯣ꯫ ꯗꯣꯔꯦ, ꯑꯩꯅꯦ, ꯑꯩ ꯅꯉꯣꯟꯗꯅꯦ, ꯑꯩꯅ ꯅꯤꯔꯤꯕ ꯃꯇꯦꯡꯁꯤ ꯅꯪꯅ ꯁꯣꯏꯗꯅ ꯄꯥꯡꯐꯝ ꯊꯣꯛꯄꯅꯤ꯫ ꯇꯤꯟꯅꯔꯒ ꯅꯪꯅ ꯀꯔꯤꯒꯤꯅꯣꯕ ꯅꯪꯅ ꯑꯗꯨ ꯐꯥꯎꯕ ꯑꯩꯉꯣꯟꯗ ꯃꯇꯦꯡ ꯄꯥꯡꯉꯝꯃꯣꯏꯗ꯭ꯔꯕ? ꯑꯁ, ꯌꯥꯗ ꯇꯧꯕꯅꯦꯃꯤ ꯃꯨꯅꯥ꯫ ꯑꯩꯅꯕꯨ ꯀꯌꯥꯝ ꯄꯥꯏꯗꯣꯏꯅꯣꯃꯤ? ꯅꯪꯅ ꯍꯥꯏꯔꯤꯕ ꯁꯦꯟꯐꯝꯗꯣ ꯑꯗꯨ ꯌꯥꯝꯕꯗꯨꯕꯨ ꯑꯩꯅ ꯀꯗꯥꯏꯗꯅꯣ? ꯑꯩꯅ ꯍꯥꯏꯔꯤꯁꯤꯅꯦ, ꯃꯇꯦꯡ ꯑꯝꯇ ꯄꯥꯡꯕꯤꯌꯨ꯫ ꯑꯩꯅ ꯁꯣꯏꯗꯅ ꯅꯉꯣꯟꯗ ꯑꯩ ꯅꯣꯡꯃ ꯁꯣꯏꯗꯅ ꯁꯤꯡꯉꯛꯀꯅꯤ꯫ ꯅꯪ ꯑꯩꯈꯣꯏ ꯂꯨꯅ ꯇꯤꯟꯅꯩ ꯅꯠꯇ꯭ꯔꯣ? ꯅꯪ ꯀꯔꯤꯒꯤꯅꯣꯕ ꯅꯪ ꯊꯥꯖꯗ꯭ꯔꯤꯗꯣ? ꯑꯩ ꯊꯕꯛ ꯁꯨꯐꯝꯗꯨꯗ ꯑꯩꯒꯤ ꯄꯩꯁꯥ ꯂꯧꯐꯝ ꯂꯩꯍꯧꯔꯤꯕꯅꯦꯕ꯫ ꯃꯗꯨꯗ ꯍꯥꯏꯔꯒ ꯂꯣꯏꯔꯦ꯫ ꯍꯌꯦꯡ ꯑꯩꯒꯤ ꯄꯩꯁꯥ ꯂꯧꯐꯝ ꯊꯣꯛꯄꯗꯨ ꯄꯤꯌꯨ ꯍꯥꯏꯔꯒ ꯂꯣꯏꯔꯦ꯫ ꯃꯗꯨꯒꯤ ꯃꯈꯥꯗꯤ ꯑꯩꯅ ꯑꯗꯨꯝ ꯉꯥꯡꯅꯒꯦꯕ꯫ ꯑꯁ, ꯃꯨꯅꯥ, ꯅꯪꯅꯗꯤ ꯋꯥꯈꯟꯗꯣ ꯂꯥꯟꯅ ꯈꯜꯂꯦ꯫ ꯄꯩꯁꯥꯗꯣ ꯑꯩꯉꯣꯟꯗ ꯂꯩꯇꯦꯃꯤ꯫ ꯆꯨꯝꯅꯒꯤ 50, 100, 200꯫ ꯑꯁ, ꯑꯗꯨ ꯅꯠꯇꯅ ꯑꯩꯉꯣꯟꯗ ꯅꯪꯉꯣꯟꯗ ꯃꯇꯦꯡ ꯄꯥꯡꯅꯤꯡꯉꯥꯏ ꯂꯩꯇꯦꯕ꯫ ꯀꯗꯥꯏꯗꯒꯤ ꯂꯨꯄꯥ 50,000, 60,000 ꯀꯗꯥꯏ ꯂꯧꯔꯨꯗꯣꯏꯅꯣꯃꯤ? ꯑꯁ, ꯑꯩꯅ ꯇꯥꯔꯤꯕ ꯗꯁꯥꯁꯤ ꯅꯈꯣꯏ ꯈꯤꯇꯪꯗꯤ ꯈꯜꯂꯨꯗ ꯀꯩꯗꯧꯒꯦ? ꯑꯩ ꯁꯤ, ꯑꯁ, ꯑꯩ ꯋꯥꯈꯟꯗꯣ ꯈꯤꯇꯪ ꯈꯟꯊꯍꯧꯗꯕꯗꯒꯤ ꯑꯩ ꯃꯦꯟ ꯃꯥꯟ ꯇꯥꯗ꯭ꯔꯦꯕ꯫ ꯃꯨꯅꯥ, ꯅꯪꯁꯨ ꯍꯦꯟꯃꯜꯂꯦ꯫ ꯀꯩꯁꯨ ꯅꯠꯇꯕ ꯄꯩꯁꯥ ꯈꯔꯗꯨꯗꯒꯤꯕꯨ ꯅꯪꯅ ꯑꯗꯨꯃꯥꯏꯅ ꯇꯧꯕ ꯍꯧꯅꯕ꯭ꯔꯕ? ꯅꯠꯇꯦ, ꯂꯨꯄꯥ ꯀꯌꯥꯝ ꯌꯥꯝꯕꯒꯤꯅꯣꯕ ꯅꯪꯅ? ꯅꯪꯅ ꯀꯌꯥꯝ ꯌꯥꯝꯕꯒꯤꯅꯣꯕ ꯄꯩꯁꯥꯗꯨ ꯅꯪꯅ ꯄꯨꯔꯒ ꯅꯠꯇꯦ, ꯃꯤꯗꯨꯕꯨ ꯑꯗꯨꯛ ꯊꯤꯅ ꯅꯪꯅ ꯇꯧꯔꯤꯗꯨ ꯀꯩꯅꯣ? ꯑꯁ, ꯑꯩꯁꯨꯅꯦ, ꯑꯩꯁꯨ ꯄꯪꯊꯈꯤꯕ ꯍꯥꯏꯕꯗꯨꯅꯤ꯫ ꯃꯥꯅ ꯄꯥꯏꯔꯤꯕ ꯄꯩꯁꯥꯗꯨ ꯌꯥꯝꯃꯝꯗꯣꯏꯕꯣꯏ ꯅꯤꯡꯉꯤ꯫ ꯃꯥꯒꯤ ꯃꯔꯨꯞꯀꯤ ꯐꯪꯕꯅꯦꯅ ꯀꯩꯊꯦꯜꯗ, ꯑꯁ, ꯂꯨꯄꯥ 100-200 ꯃꯔꯨꯞ ꯑꯣꯏꯔ ꯃꯥꯜꯂꯦ꯫ ꯄꯩꯁꯥꯗꯨ ꯆꯦꯔꯪꯗꯨꯗ ꯈꯔ ꯊꯥꯅ ꯌꯥꯎꯕꯗꯨꯗ ꯑꯩꯅ ꯈꯜꯂꯤꯅ 500 ꯆꯞꯄꯤ ꯉꯥꯛꯇꯅꯤ ꯁꯤꯅꯤ꯫ ꯑꯗꯨꯒꯗꯤ ꯀꯣꯟꯅꯗꯤ ꯑꯩꯅ ꯄꯩꯁꯥꯗꯨ ꯊꯤꯔꯨꯕꯗꯗꯤ 100 ꯆꯞꯄꯤꯒ 10 ꯆꯞꯄꯤꯒ, ꯑꯁ, ꯄꯩꯁꯥꯁꯨ ꯀꯩꯁꯨ ꯌꯥꯝꯕ ꯅꯠꯇꯦ꯫ ꯄꯩꯁꯥꯗꯣ ꯑꯩꯅ ꯗꯔꯀꯥꯔ ꯑꯣꯏꯔꯤꯁꯤꯒ ꯑꯩ ꯎꯄꯥꯏ ꯑꯃ ꯂꯩꯇꯕꯅꯦꯕ꯫ ꯅꯠꯇꯦ, ꯑꯗꯨꯕꯨ ꯅꯪꯅ ꯀꯃꯥꯏꯅ ꯇꯧꯔꯤꯅꯣꯕ? ꯄꯩꯁꯥ ꯈꯔꯗꯨꯒꯤ ꯅꯪꯅ ꯃꯤꯗꯨ ꯍꯥꯠꯂꯤꯗꯨ ꯀꯔꯤꯒꯤꯅꯣꯕ? ꯍꯥ? ꯑꯗꯨꯒ ꯅꯪꯅ ꯏꯇꯩꯃ ꯂꯇꯥꯁꯨ ꯔꯦꯞꯁꯨꯅꯦ ꯍꯥꯏꯔꯤꯅꯦ꯫ ꯀꯔꯤꯅꯣꯕ ꯅꯪ ꯇꯧꯔꯤꯗꯨꯕꯣ? ꯑꯁ, ꯃꯗꯨꯗꯤ ꯑꯩꯅ ꯆꯠꯊꯒꯦꯅ ꯆꯠꯊꯕ ꯅꯠꯇꯦꯅꯦ꯫ ꯃꯥꯅ ꯄꯥꯏꯔꯛꯂꯤꯕ ꯄꯩꯁꯥꯗꯨ ꯌꯥꯝꯕꯣꯏ ꯅꯤꯡꯗꯅ ꯑꯩꯅ ꯄꯩꯁꯥ ꯂꯩꯇꯕꯒ ꯊꯕꯛ ꯁꯨꯕ ꯆꯠꯂꯨꯕꯒꯤ ꯄꯩꯁꯥꯒ ꯐꯪꯉꯛꯇꯕꯒ ꯅꯣꯡꯅ ꯆꯨꯁꯜꯂꯛꯄꯒ ꯌꯨꯝꯗꯅ ꯃꯊꯥ ꯁꯥꯎꯔꯤꯕꯗꯨꯒ ꯑꯩꯅ, ꯏꯕꯨꯡ ꯃꯨꯅꯥ, ꯅꯪ ꯊꯦꯡꯅꯕ ꯐꯔꯦꯗ꯫ ꯏꯇꯩꯃꯗꯤ ꯅꯣꯡꯒ ꯆꯨꯔꯛꯄꯁꯤꯗ ꯑꯩꯗꯤ ꯀꯃꯥꯏꯅ ꯇꯧꯅ ꯆꯠꯁꯤꯒꯦꯅ ꯈꯜ ꯂꯩꯔꯝꯃꯤꯅꯤ꯫ ꯏꯇꯩꯃ, ꯑꯩ ꯆꯠꯇꯣꯔꯕꯅꯤ꯫ ꯑꯁ, ꯅꯣꯡꯁꯤꯁꯨ ꯌꯦꯡꯉꯨꯅꯦ, ꯃꯃꯤꯠꯁꯤ ꯌꯥꯝꯅ ꯐꯥꯈ꯭ꯔꯦ꯫ ꯏꯕꯨꯡꯉꯣ, ꯑꯗꯨꯗꯤ ꯏꯇꯩꯃꯒ ꯆꯠꯂꯁꯤꯔꯥ? ꯀꯃꯥꯏꯅ ꯇꯧꯁꯤꯒꯦ? ꯅꯪ ꯀꯔꯤ ꯀꯔꯤ ꯄꯣꯠ ꯂꯩꯈꯤꯗꯧ ꯂꯩꯔꯤ? ꯏꯇꯩꯃ, ꯄꯣꯠꯀ ꯂꯩꯅꯤꯡꯉꯥꯏ ꯄꯩꯁꯥꯒ ꯑꯝꯇ ꯌꯥꯎꯗꯦꯗ꯫ ꯑꯁ, ꯊꯕꯛ ꯁꯨꯕꯅꯦꯅ ꯁꯨꯕ ꯆꯠꯂꯤꯁꯤꯁꯨꯕ ꯄꯩꯁꯥ ꯑꯃꯠꯇ ꯄꯤꯔꯛꯄ ꯖꯥꯠ ꯅꯠꯇꯦ꯫ ꯌꯨꯝꯗꯅ ꯄꯩꯁꯥ ꯆꯤꯜꯍꯧꯔꯤꯕ꯫ ꯑꯉꯥꯡ ꯑꯇꯣꯝꯕꯗꯨꯁꯨ ꯃꯁꯥ ꯉꯝꯍꯧꯗꯦ꯫ ꯈꯣꯏꯗꯧꯒ ꯈꯣꯏꯗꯧ ꯁꯥꯎꯒꯠꯂꯦꯗ ꯏꯇꯩꯃ꯫ ꯒ꯭ꯌꯥꯟ ꯇꯥꯗꯦꯗ꯫ ꯏꯕꯨꯡꯉꯣ, ꯀꯔꯤꯅꯣ ꯑꯉꯥꯡ ꯃꯁꯥ ꯉꯝꯗꯕ꯭ꯔꯣ? ꯍꯤꯗꯥꯛꯀ ꯂꯩꯒꯦ ꯍꯥꯏꯔꯕꯁꯨ ꯏꯇꯩꯃꯗ ꯄꯩꯁꯥ ꯌꯥꯎꯔꯤꯀꯣ꯫ ꯏꯇꯩꯃꯗ ꯌꯥꯎꯔꯤꯕ ꯄꯩꯁꯥꯁꯤꯅ ꯑꯉꯥꯡ ꯍꯤꯗꯥꯛ ꯍꯥꯏꯗꯣ ꯂꯩꯔꯒ ꯅꯪꯕꯨ ꯆꯪꯈꯤꯕꯅ ꯐꯕ꯭ꯔꯣ? ꯍꯌꯦꯡ ꯊꯕꯛꯀꯤ ꯄꯩꯁꯥ ꯐꯪꯂꯀꯥꯟꯗ ꯑꯃꯨꯛ ꯄꯤꯔꯁꯨ ꯄꯤꯌꯨꯗ꯫ ꯑꯁ, ꯏꯇꯩꯃ, ꯌꯥꯅꯤꯗ꯫ ꯆꯨꯝꯅ ꯍꯤꯗꯥꯛꯀꯤ ꯅꯠꯇ꯭ꯔꯦꯗ ꯑꯩꯅ ꯁꯥꯔꯤꯁꯦ꯫ ꯌꯨꯝꯗꯁꯨ ꯃꯔꯨꯞꯀꯤꯌꯣ ꯀꯔꯤꯌꯣ, ꯑꯗꯒꯤ ꯆꯦꯡ ꯆꯥꯛꯀꯤꯌꯣ ꯄꯩꯁꯥ ꯃꯊꯥ ꯈꯔ ꯁꯥꯍꯧꯕ ꯍꯥꯏꯇꯥꯔꯦ꯫ ꯌꯥꯅꯤꯗ ꯏꯇꯩꯃ, ꯌꯥꯅꯤ꯫ ꯑꯉꯥꯎꯕꯁꯤꯗꯤ ꯄꯩꯁꯥꯕꯨꯗꯤ ꯑꯩꯉꯣꯟꯗ ꯌꯥꯝꯅ ꯌꯥꯎꯕ ꯅꯠꯇꯤꯌꯦ꯫ ꯑꯗꯣ ꯑꯩꯒꯤ ꯕꯦꯒꯁꯤꯗ ꯀꯌꯥꯅꯣ ꯌꯥꯎꯔꯤꯁꯤꯕꯣ ꯁꯤꯕꯣ? ꯑꯃꯨꯛꯇ ꯍꯥꯡꯗꯣꯛꯇꯅꯕꯨ ꯌꯦꯡꯒꯦꯅꯦ ꯕꯦꯒꯁꯤꯗ꯫ ꯁꯤ ꯌꯦꯡꯉꯣ, ꯄꯩꯁꯥꯗꯤ ꯁꯤꯗꯩꯗ ꯈꯔ ꯌꯥꯎꯔꯤꯌꯦ ꯑꯩꯒꯤ ꯄꯩꯁꯥꯁꯦ꯫ ꯁꯤꯗꯒꯤ ꯅꯪꯕꯨ ꯂꯧꯒꯦꯔꯥ ꯍꯥꯏꯕꯅꯤ꯫ ꯅꯠꯇꯦ, ꯑꯉꯥꯡ ꯑꯃ ꯃꯁꯥ ꯉꯝꯍꯧꯗ꯭ꯔꯗꯤ ꯅꯪꯕꯨ ꯍꯤꯗꯥꯛ ꯂꯩꯗꯅ ꯆꯪꯈ꯭ꯔꯗꯤ ꯏꯕꯨꯡꯉꯣ ꯋꯥꯕꯅꯤꯗ꯫ ꯌꯨꯝ ꯄꯥꯟꯕꯁꯤ ꯋꯥꯕꯅꯤꯀꯣ꯫ ꯍꯥꯏꯔꯛꯑꯣꯅꯦ ꯅꯪꯕꯣ, ꯅꯣꯡꯁꯨ ꯆꯨꯔꯦ꯫ ꯂꯧꯗꯣꯔꯒꯅ ꯈꯔ ꯂꯧꯔꯨꯔꯗꯅ꯫ ꯑꯁ, ꯏꯇꯩꯃ, ꯌꯥꯔꯅꯤꯗ꯫ ꯏꯇꯩꯃꯒꯤ ꯄꯩꯁꯥꯗꯨꯅ ꯑꯩꯅ ꯑꯃꯨꯛ ꯂꯧꯊꯣꯛꯄꯤꯔꯒ, ꯃꯁꯤꯗꯤ ꯃꯤꯅ ꯀꯣꯛ ꯂꯧ ꯍꯥꯏꯕꯁꯨ ꯌꯥꯗꯦ꯫ ꯂꯧꯅꯤꯡꯗꯕꯒꯨꯝꯁꯨ ꯇꯧꯏ, ꯂꯧꯅꯤꯡꯕꯒꯨꯝꯁꯨ ꯇꯧꯏ꯫ ꯅꯣꯡꯗꯤ ꯁꯨꯝ ꯇꯥꯁꯜꯂꯛꯑꯦ, ꯑꯗꯨ ꯀꯃꯥꯏꯅ ꯇꯧꯒꯦ ꯍꯥꯏꯕꯅꯣ? ꯍꯥ? ꯆꯪꯈꯤꯕꯅ ꯐꯕ꯭ꯔꯥ? ꯀꯔꯤ ꯇꯧꯁꯤꯒꯦꯕ? ꯏꯇꯩꯃ, ꯑꯗꯨꯝ ꯆꯠꯈ꯭ꯔꯁꯤ꯫ ꯈꯤꯇꯪꯗꯤ ꯄꯥꯊꯔꯦ ꯂꯥꯛꯑꯣ꯫ ꯁꯨꯝ ꯆꯠꯃꯤꯟꯅꯔꯁꯤ ꯂꯥꯛꯑꯣꯕ꯫ ꯑꯣ, ꯐꯔꯦ, ꯐꯔꯦ, ꯐꯔꯦ꯫ ꯑꯁ, ꯄꯩꯁꯥꯁꯦ ꯂꯧꯕ꯭ꯔꯥ ꯍꯥꯏꯕꯁꯨ ꯂꯧꯗꯦ꯫ ꯏꯇꯩꯃꯒꯤ ꯄꯩꯁꯥꯁꯦ ꯈꯔꯗꯤ ꯑꯗꯨꯝ ꯌꯥꯝꯕꯗꯤ ꯃꯥꯜꯂꯤꯁꯦ꯫ 500 ꯆꯞꯄꯤ ꯉꯥꯛꯇꯒꯤ ꯃꯀꯣꯟ ꯑꯣꯏꯔꯕꯗꯤ ꯑꯩꯅ ꯁꯥꯔꯤꯕꯁꯦ ꯈꯔꯗꯤ ꯀꯣꯛꯀꯅꯤꯁꯦ꯫ ꯑꯗꯨꯕꯨ ꯄꯩꯁꯥꯁꯤꯡ ꯑꯁꯤ ꯑꯩꯅ ꯂꯣꯏꯅ ꯂꯧꯒꯦ ꯍꯥꯏꯕꯗꯤ ꯌꯥꯔꯣꯏ꯫ ꯍꯤꯗꯥꯛ ꯂꯩꯔꯨꯕꯒꯤ 100-200 ꯅꯠꯇꯅ ꯑꯇꯩꯗꯤ ꯌꯥꯔꯛꯀꯗꯕꯁꯨ ꯃꯥꯟꯗꯦ꯫ ꯑꯁ, ꯀꯃꯥꯏꯅ ꯇꯧꯅꯤ ꯇꯧꯔꯤꯁꯦ? ꯍꯩꯃꯥ, ꯀꯩꯗꯧꯔꯒꯦ ꯃꯨꯅꯥ, ꯅꯪꯅ ꯃꯨꯔꯨꯝ ꯃꯨꯔꯨꯝ ꯁꯣꯜ ꯂꯩꯁꯤꯕꯣ? ꯂꯝꯕꯤꯅ ꯃꯔꯣꯜ ꯑꯃ ꯅꯣꯡ ꯃꯃꯤ ꯐꯥꯛꯄꯁꯤꯗ ꯈꯪꯉꯥꯟ ꯈꯪꯉꯥꯟ ꯉꯥꯟꯕꯁꯤꯗ ꯏꯇꯩꯃꯗꯤ ꯅꯣꯡ ꯃꯃꯤ ꯐꯥꯛꯄꯁꯤ ꯌꯥꯝꯅ ꯀꯤꯅꯦ꯫ ꯃꯥꯒꯤ ꯃꯉꯥꯜ ꯑꯃꯅꯦ, ꯈꯔ ꯈꯔ ꯇꯧꯔ ꯇꯧꯕꯁꯦ ꯏꯁꯥꯗ ꯇꯥꯔ ꯑꯗꯨꯒꯤꯗ ꯈꯜꯂ ꯇꯣꯏꯃ ꯑꯃꯨꯛꯁꯨ ꯇꯧꯔꯤꯅꯦ ꯏꯕꯨꯡꯉꯣ꯫ ꯏꯇꯩꯃ, ꯏꯇꯩꯃꯒꯤ ꯄꯩꯁꯥꯗꯨꯕꯨ ꯂꯨꯄꯥ ꯀꯌꯥꯅꯣ? ꯍꯩꯃꯥ, ꯅꯪꯕꯨ ꯍꯧꯖꯤꯛ ꯈꯛꯇ ꯑꯃꯨꯛ ꯄꯩꯁꯥꯁꯤ ꯂꯧꯅꯤꯡꯉꯛꯑꯕ꯭ꯔꯣ? ꯍꯥ? ꯉꯁꯥꯏꯅ ꯑꯉꯥꯡꯒꯤ ꯍꯤꯗꯥꯛ ꯂꯩꯅꯅꯕ ꯈꯔ ꯄꯤꯒꯦ ꯍꯥꯏꯕꯩ ꯋꯥꯅꯤ꯫ ꯀꯔꯤꯅꯣ ꯅꯪꯅ ꯑꯃꯨꯛ ꯄꯩꯁꯥ ꯀꯌꯥꯅꯣꯅ ꯑꯃꯨꯛ ꯍꯪꯉꯛꯏꯗꯨꯕꯣ? ꯃꯁꯤꯗꯤ ꯑꯉꯥꯎꯕꯁꯤꯗꯤ꯫ ꯏꯇꯩꯃ, ꯏꯇꯩꯃꯒꯤ ꯄꯩꯁꯥꯗꯨꯕꯨ ꯄꯨꯟꯅ ꯀꯌꯥ ꯑꯣꯏꯔꯤꯒꯦꯕ? ꯍꯩꯃꯥ, ꯀꯌꯥꯝ ꯌꯥꯝꯃꯨꯅꯦꯒꯦ ꯏꯕꯨꯡꯉꯣ? ꯄꯣꯠ ꯆꯩ ꯌꯣꯜꯂꯨꯕꯒꯤ ꯄꯩꯁꯥ ꯈꯖꯤꯛꯇꯅꯤꯗ꯫ ꯑꯩꯅꯅꯦ ꯅꯍꯥꯟꯗꯒꯤ ꯏꯆꯥꯅꯨꯄꯥꯒꯤ ꯁꯨꯔꯖꯤꯠꯀꯤꯅꯦ ꯄꯩꯁꯥ ꯈꯔ ꯁꯥꯒꯠꯄꯅꯤ꯫ ꯃꯥꯒꯤ ꯂꯥꯏꯔꯤꯛ ꯀꯔꯤ ꯀꯔꯤ ꯂꯩꯒꯅꯤ, ꯐꯤꯔꯣꯜ ꯈꯔꯁꯨ ꯂꯩꯒꯅꯤꯅ ꯅꯍꯥꯟꯗꯒꯤ ꯄꯤꯗꯦꯅꯅꯦ ꯑꯩꯉꯣꯟꯗ ꯋꯥꯔꯧꯕ ꯂꯣꯏꯔꯕꯅꯤ꯫ ꯑꯩꯈꯣꯏꯅ ꯇꯧꯔꯤꯕ ꯀꯔꯕꯥꯔꯁꯤ ꯏꯕꯨꯡꯉꯣ, ꯂꯨꯄꯥ 200-300ꯒꯤ ꯀꯔꯕꯥꯔꯅꯤꯗꯣ꯫ ꯀꯩꯗꯧꯔꯨꯅꯤ? ꯁꯤꯅꯗꯤ ꯃꯦꯟꯈꯠꯅꯕ ꯉꯝꯕ ꯅꯠꯇꯦ ꯍꯥꯏꯕ꯫ ꯃꯗꯒꯤꯗꯤ ꯄꯩꯁꯥꯗꯣ ꯅꯍꯥꯟꯗꯒꯤ ꯑꯩꯅ ꯁꯥꯒꯠꯄꯅꯤ꯫ ꯑꯗꯣ ꯎꯆꯤꯟ ꯅꯥꯆꯤꯟꯅ ꯂꯨꯄꯥ 4,000-5,000ꯗꯤ ꯁꯨꯔꯝꯃꯅꯤ꯫ ꯃꯗꯨ ꯃꯉꯥꯏꯔꯦ ꯏꯕꯨꯡꯉꯣ꯫ ꯃꯁꯤꯗꯒꯤꯗꯤ ꯃꯔꯨꯞꯀꯤꯅꯦꯅ ꯀꯔꯤꯅꯦꯅ ꯇꯧꯕꯗꯨꯗꯒꯤ ꯁꯤꯐꯥꯎꯗ ꯄꯨꯔꯛꯏꯕꯅꯤꯅꯦ꯫ ꯂꯨꯄꯥ 100-200, 100-200ꯒꯤ ꯃꯔꯨꯞꯇꯣ ꯅꯣꯡꯃ ꯅꯣꯡꯃꯒꯤꯅꯦ, ꯈꯖꯤꯛ ꯈꯖꯤꯛꯇꯅꯤꯗ ꯊꯥꯡꯒꯠꯂꯤꯕ꯫ ꯃꯗꯨ ꯑꯩꯒꯤ ꯐꯪꯒꯗꯕꯗꯤ ꯋꯥꯠꯂꯤꯕ꯫ ꯑꯗꯨꯕꯨꯅꯦ, ꯑꯩꯅ ꯄꯩꯁꯥ ꯈꯔ ꯄꯤꯊꯣꯛꯑꯝꯃꯒ ꯑꯩꯅ ꯉꯟꯈꯠꯅ ꯂꯧꯔꯒꯦ ꯍꯥꯏꯗꯅ ꯃꯔꯨꯞ ꯇꯧꯔꯤꯕ ꯑꯉꯥꯡꯗꯨꯗ ꯑꯩꯅ ꯃꯉꯣꯟꯗ ꯍꯥꯏꯕꯗꯒꯤꯅꯦ, ꯎꯆꯤꯟ ꯅꯥꯆꯤꯟꯅ ꯄꯤꯔꯛꯏꯕꯅꯤꯅꯦ ꯏꯕꯨꯡꯉꯣ꯫ ꯌꯥꯝꯕ ꯅꯠꯇꯦꯗ ꯄꯩꯁꯥꯁꯦ꯫ ꯀꯔꯝ ꯇꯧꯅꯤ? ꯄꯩꯁꯥꯁꯤ ꯂꯧꯔꯕꯗꯤ ꯑꯆꯤꯟꯕꯁꯤ ꯈꯖꯤꯛꯇꯪꯗꯤ ꯀꯣꯛꯀꯅꯤꯁꯦ꯫ ꯑꯗꯨꯕꯨ ꯑꯩꯅ ꯄꯩꯁꯥꯁꯤ ꯀꯔꯝꯅ ꯂꯧꯒꯅꯤ? ꯑꯩ ꯀꯔꯤ ꯇꯧꯕ ꯇꯥꯏ? ꯂꯝꯕꯤꯗ ꯆꯠꯂꯤꯉꯩꯁꯤꯗ ꯃꯥꯒꯤ ꯂꯨꯈꯝ ꯑꯁꯤꯗ, ꯃꯥꯒꯤ ꯂꯨꯈꯝ ꯑꯁꯤꯗ ꯅꯨꯡꯁꯤꯕ ꯈꯨꯠꯂꯒ꯫ ꯀꯔꯤꯅꯣ ꯃꯨꯅꯥꯟ, ꯅꯪꯅ ꯀꯣꯛꯇ ꯊꯥꯔꯛꯏꯁꯤꯕꯨ ꯀꯔꯤꯒꯤꯅꯣ? ꯏꯇꯩꯃ, ꯑꯩꯕꯨ ꯋꯥꯔꯧꯒꯅꯨ ꯏꯇꯩꯃ꯫ ꯑꯩ ꯏꯇꯩꯃꯒꯤ ꯄꯩꯁꯥꯁꯤ ꯂꯧꯗꯕ ꯌꯥꯗ꯭ꯔꯦ ꯏꯇꯩꯃ꯫ ꯏꯇꯩꯃ, ꯋꯥꯔꯧꯕ ꯌꯥꯗꯦ ꯏꯇꯩꯃ꯫ ꯀꯗꯥꯏ, ꯀꯗꯥꯏ? ꯂꯩꯔꯦ, ꯁꯤꯗ ꯂꯩꯔꯦ ꯄꯩꯁꯥ꯫ ꯑꯗꯨꯗꯤ ꯀꯝꯗꯧꯅꯤ ꯇꯧꯔꯤꯁꯤꯗꯤ? ꯃꯐꯝ ꯑꯁꯤꯗ ꯍꯨꯟꯗꯣꯛꯂꯝꯂꯕꯗꯤ, ꯀꯔꯤꯒꯨꯝꯕ ꯍꯤꯡꯂꯕꯗꯤ, ꯃꯥꯅ ꯑꯩꯕꯨ ꯁꯣꯏꯗꯅ ꯍꯥꯏꯗꯣꯔꯛꯀꯅꯤ꯫ ꯑꯩꯕꯨ ꯍꯥꯏꯗꯣꯔꯛꯂꯕꯗꯤ ꯑꯩ ꯀꯔꯤ ꯑꯣꯏꯒꯅꯤ? ꯂꯩꯕꯥꯛ ꯃꯤꯌꯥꯝ ꯃꯥꯡꯗ ꯑꯩ ꯀꯔꯤ ꯑꯣꯏꯒꯅꯤ? ꯑꯗꯨ ꯑꯣꯏꯔꯕꯗꯤ ꯃꯈꯣꯡ ꯃꯈꯨꯠ ꯄꯨꯟꯁꯤꯜꯂꯒ, ꯃꯈꯣꯡ ꯃꯈꯨꯠ ꯄꯨꯟꯁꯤꯜꯂꯒ ꯊꯪꯅꯅ ꯆꯦꯜꯂꯤꯕ ꯇꯨꯔꯦꯜ ꯑꯁꯤꯗ ꯊꯥꯗꯕ ꯇꯥꯕ꯫ ꯐꯔꯦ꯫ ꯑꯁ, ꯃꯁꯤꯅꯤ꯫ ꯑꯩꯅ ꯃꯁꯤꯗꯒꯤ ꯏꯇꯩꯃ ꯂꯇꯥꯗꯒꯤ ꯃꯍꯥꯛꯀꯤ ꯄꯩꯁꯥꯗꯣ ꯑꯩꯅ ꯄꯨꯔꯒ ꯂꯥꯛꯄꯅꯤ꯫ ꯌꯥꯝꯕ ꯄꯩꯁꯥꯁꯨ ꯅꯠꯇꯦ꯫ ꯄꯩꯁꯥ ꯑꯆꯣꯏꯕ ꯈꯔ, ꯃꯗꯨꯗꯒꯤ ꯍꯦꯟꯅ ꯌꯥꯎꯔꯝꯕꯁꯨ ꯅꯠꯇꯦ꯫ ꯑꯗꯨꯕꯨ ꯃꯍꯥꯛ ꯇꯨꯔꯦꯜ ꯑꯗꯨꯗ ꯑꯩꯅ ꯊꯥꯊꯔꯝꯂꯒ, ꯃꯍꯥꯛ ꯑꯩꯅ ꯃꯈꯣꯡ ꯃꯈꯨꯠ ꯄꯨꯟꯁꯤꯜꯂꯒ ꯃꯍꯥꯛꯀꯤ ꯂꯨꯕꯥꯛꯀꯤ ꯊꯧꯔꯤ, ꯑꯗꯨꯒ ꯃꯍꯥꯛꯀꯤ ꯈꯥꯎꯗ ꯌꯥꯎꯔꯝꯕ ꯏꯟꯁꯥꯡ ꯅꯥꯄꯤ ꯄꯨꯟꯕꯒꯤ ꯊꯧꯔꯤ, ꯃꯈꯣꯡ ꯃꯈꯨꯠ ꯄꯨꯜꯂꯒ ꯇꯨꯔꯦꯜꯗ ꯑꯩꯅ ꯊꯥꯗꯔꯝꯈꯤ꯫ ꯃꯗꯨ ꯊꯥꯗꯔꯝꯗ꯭ꯔꯕꯗꯤ ꯄꯩꯁꯥ ꯈꯔꯗꯨꯒꯤꯗꯃꯛ ꯃꯍꯥꯛ ꯑꯩꯕꯨ ꯁꯣꯏꯗꯅ ꯍꯥꯏꯗꯣꯔꯛꯀꯅꯤ꯫ ꯑꯁ, ꯃꯨꯅꯥꯟ, ꯅꯪꯁꯨ ꯄꯨꯛꯆꯦꯜ ꯐꯥꯎꯕꯗꯤ ꯑꯉꯛꯄꯅꯤ꯫ ꯀꯔꯤꯁꯨ ꯅꯠꯇꯕ ꯁꯦꯜ ꯈꯔꯗꯨꯒꯤꯗꯃꯛ ꯅꯪꯅ ꯏꯇꯩꯃꯕꯨ ꯍꯥꯠꯂꯒ ꯇꯨꯔꯦꯜꯗ ꯍꯨꯝꯊꯔꯝꯃꯨ꯫ ꯅꯠꯇꯦ, ꯉꯥꯏꯈꯣ꯫ ꯑꯗꯨ ꯅꯠꯇꯕ ꯅꯪꯅ ꯃꯥꯒꯤ ꯃꯁꯥ ꯁꯣꯛꯏꯕꯗꯨꯗꯤ, ꯏꯖꯠ ꯃꯥꯡꯍꯜꯂꯤꯕꯗꯨꯗꯤ? ꯃꯗꯨꯗꯤ ꯑꯩꯅ ꯑꯩꯒꯤ ꯊꯃꯣꯏꯕꯨ ꯋꯥꯔꯛꯄ ꯉꯝꯗꯦ꯫ ꯅꯣꯡ ꯆꯨꯕꯗꯨꯗ ꯑꯩꯅ ꯋꯥꯡ ꯆꯥꯎꯈ꯭ꯔꯕ ꯅꯨꯄꯤ ꯑꯃꯕꯨ ꯂꯩꯃꯥꯏꯗ ꯗꯣꯝ ꯇꯨꯍꯟꯗꯨꯅ ꯂꯩꯕꯗꯨꯗ ꯃꯍꯥꯛ ꯃꯇꯝ ꯑꯗꯨꯗ ꯁꯤꯐꯥꯗ꯭ꯔꯦ꯫ ꯑꯗꯨꯕꯨ ꯑꯩꯅ ꯃꯈꯣꯡ ꯃꯈꯨꯠ ꯄꯨꯟꯁꯤꯜꯂꯒ ꯃꯍꯥꯛ ꯇꯨꯔꯦꯜꯗ ꯑꯩꯅ ꯊꯥꯗꯅꯕ ꯍꯣꯠꯅꯈꯤ꯫ ꯑꯗꯨꯕꯨ ꯃꯍꯥꯛ ꯁꯤꯐꯥꯠꯂꯝꯗꯦ꯫ ꯃꯗꯨꯗꯒꯤ ꯑꯩꯒꯤ ꯋꯥꯈꯜ ꯁꯥ ꯑꯣꯜꯂꯛꯈꯤ, ꯁꯥ ꯑꯣꯟꯈꯤ꯫ ꯃꯗꯨꯒꯤ ꯃꯇꯨꯡꯗꯒꯤ ꯑꯩꯅ ꯃꯥꯒꯤ ꯈꯧꯔꯤ ꯑꯃꯨꯛ ꯃꯦꯠꯈꯤ꯫ ꯃꯁꯤ ꯈꯛꯇ ꯅꯠꯇꯅ ꯅꯨꯡ ꯑꯗꯨꯅ ꯑꯃꯨꯛ ꯈꯨꯜꯂꯒ ꯃꯔꯥꯏꯕꯛꯇꯨꯗ ꯑꯩꯅ ꯍꯟꯖꯤꯟ ꯍꯟꯖꯤꯟꯅ ꯁꯣꯛꯈꯤ꯫ ꯃꯁꯤꯒꯤ ꯃꯇꯨꯡꯗꯒꯤ ꯑꯩꯅ ꯇꯨꯔꯦꯜꯗ ꯊꯥꯗꯈꯤ꯫ ꯗꯣꯔꯦꯟ, ꯄꯨꯝꯅꯃꯛꯇꯣ ꯍꯧꯈ꯭ꯔꯦ꯫ ꯑꯩꯅ ꯇꯧꯖꯈꯤꯕ ꯊꯕꯛ ꯑꯗꯣ ꯑꯩ ꯏꯁꯥꯅ ꯏꯔꯥꯜ ꯑꯗꯨ ꯌꯥꯔꯦ꯫ ꯑꯗꯨꯕꯨ ꯄꯤꯛꯂꯤꯕ ꯏꯆꯥꯁꯤꯡ, ꯑꯩꯒꯤ ꯂꯣꯏꯅꯕꯤ, ꯑꯩ ꯃꯈꯣꯏ ꯀꯔꯝꯅ ꯌꯣꯛꯀꯅꯤ? ꯅꯪꯅ ꯃꯈꯣꯏ ꯀꯔꯝꯅ ꯌꯣꯛꯀꯅꯤ ꯍꯥꯏ? ꯃꯤꯒꯤ ꯏꯃꯨꯡꯗꯨꯗ ꯅꯪ ꯁꯨꯔꯖꯤꯠꯀꯤ ꯃꯇꯧꯗꯨ ꯌꯦꯡꯕ ꯉꯝꯗꯦꯅꯦ꯫ ꯃꯆꯥ ꯑꯅꯤ ꯑꯃꯁꯨ ꯂꯩꯍꯧꯔꯤ꯫ ꯃꯆꯥꯅꯨꯄꯤ ꯂꯩꯁꯥꯕꯤ ꯑꯅꯤꯗꯨꯅ ꯀꯃꯥꯏꯅ ꯇꯧꯗꯣꯏꯅꯣꯕ? ꯅꯪꯅ ꯇꯧꯔꯤꯁꯦ ꯌꯥꯝ ꯐꯠꯇꯕꯅꯤ꯫ ꯏꯁꯣꯔꯅ ꯅꯪ ꯁꯨꯡꯌꯥ ꯌꯥꯔꯣꯏꯀꯣ ꯅꯪ꯫ ꯈꯪꯉꯤꯃꯤ, ꯑꯩ ꯂꯣꯏꯅ ꯈꯪꯉꯦꯕ꯫ ꯍꯧꯖꯤꯛꯇꯤ ꯑꯩ ꯀꯔꯤ ꯎꯄꯥꯏ ꯂꯩ? ꯑꯩꯅ ꯇꯧꯖꯈꯤꯕ ꯊꯕꯛꯁꯤꯡ ꯑꯗꯨꯒꯤꯗꯃꯛ ꯑꯩꯅ ꯖꯦꯜꯗ ꯆꯪꯈꯤꯕ ꯇꯥꯔꯕꯗꯤ ꯑꯩꯒꯤ ꯏꯆꯥꯁꯤꯡ ꯀꯅꯥꯅ ꯊꯥꯎꯒꯅꯤ? ꯑꯗꯨꯅꯅꯦ ꯗꯣꯔꯦꯟ, ꯄꯩꯁꯥꯗꯨ ꯂꯨꯄꯥ 50,000 ꯈꯛꯇ ꯊꯤꯌꯨ꯫ ꯑꯩ ꯃꯄꯥꯟ ꯂꯝꯗ ꯆꯦꯟꯈ꯭ꯔꯒꯦ꯫ ꯑꯩ ꯂꯣꯠꯈ꯭ꯔꯒꯦꯕ꯫ ꯑꯩ ꯀꯌꯥꯝ ꯀꯨꯏꯅ ꯃꯐꯝ ꯑꯁꯤꯗ ꯂꯩꯈꯤꯅꯤ? ꯑꯩ ꯇꯉꯥꯏ ꯐꯗꯅ ꯐꯣꯟ ꯑꯁꯦ ꯑꯣꯟ ꯇꯧꯗꯕ ꯌꯥꯗꯕꯗꯒꯤ ꯑꯣꯟ ꯇꯧꯔꯒ ꯅꯉꯣꯟꯗ ꯍꯥꯏꯔꯛꯂꯤꯕꯅꯤ꯫ ꯅꯪ ꯁꯥꯃꯨꯗꯨꯁꯨ ꯋꯥꯔꯤ ꯁꯥꯔꯕ꯭ꯔꯣ? ꯁꯥꯃꯨꯗꯨ ꯀꯔꯤ ꯍꯥꯏꯒꯦꯕ? ꯑꯁ, ꯃꯥꯗꯤ ꯑꯩꯅ ꯋꯥꯔꯤꯗꯣ ꯁꯥꯈ꯭ꯔꯕꯅꯤꯅꯦ꯫ ꯅꯪꯅ ꯉꯁꯥꯏ ꯐꯣꯟ ꯇꯧꯔꯝꯕꯗꯨꯗꯒꯤ ꯃꯉꯣꯟꯗ ꯑꯃꯨꯛ ꯐꯣꯟ ꯇꯧꯕꯅꯤ꯫ ꯃꯥꯅ ꯃꯥꯒꯤꯗꯤ ꯄꯩꯁꯥ ꯌꯥꯝꯅ ꯂꯩꯇꯦ, ꯇꯉꯥꯏ ꯐꯗꯅ ꯂꯨꯄꯥ 2,000-3,000 ꯂꯩ ꯍꯥꯏꯗꯅ꯫ ꯑꯗꯨꯗ ꯍꯦꯟꯅ ꯃꯥꯁꯨ ꯍꯥꯏꯔꯛꯇꯦ꯫ ꯅꯪꯅ ꯀꯗꯥꯏꯗ ꯂꯨꯄꯥ 50,000 ꯍꯥꯏꯔꯤꯗꯨꯕꯨ? ꯊꯕꯛ ꯁꯨꯃꯤꯟꯅꯔꯤꯕ ꯍꯖꯤꯔꯥ ꯁꯨꯕ ꯑꯩꯈꯣꯏꯅꯕꯨ ꯀꯗꯥꯏꯗ ꯄꯩꯁꯥꯅꯣꯃꯤ? ꯅꯪꯅ ꯑꯗꯨ ꯌꯥꯝꯅ ꯍꯥꯏꯔꯛꯏꯗꯨꯕꯣ? ꯗꯣꯔꯦꯟ, ꯑꯩꯁꯨ ꯐꯪꯒꯗꯕ ꯄꯩꯁꯥꯗꯨꯗꯒꯤ ꯅꯈꯣꯏꯅ ꯀꯣꯟꯅ ꯂꯧꯍꯧꯔꯁꯨ ꯌꯥꯏ ꯀꯩꯅꯣ꯫ ꯃꯨꯅꯥꯟ, ꯅꯪꯅꯗꯤ ꯑꯗꯨ ꯏꯔꯥꯏ ꯂꯥꯏꯅ ꯍꯥꯏꯔꯤ꯫ ꯍꯌꯦꯡ ꯅꯪꯅ ꯆꯠꯊꯔꯤꯕ ꯊꯕꯛꯁꯤꯒ ꯍꯌꯦꯡ, ꯑꯁ, ꯌꯥꯔꯣꯏ, ꯃꯣꯍꯣꯔꯤꯅꯅꯦ ꯄꯩꯁꯥꯗꯨ ꯄꯤꯔꯛꯇꯗꯤ ꯌꯥꯔꯣꯏ꯫ ꯅꯪꯒꯤ ꯁꯔꯨꯛꯇꯨ ꯄꯤꯕ ꯉꯝꯃꯔꯣꯏꯅ ꯍꯥꯏꯔꯗꯤ ꯀꯅꯥꯗꯩ ꯐꯨꯒꯠꯂꯨꯗꯣꯏꯅꯣꯃꯤ? ꯑꯁ, ꯅꯥꯇꯩ ꯆꯥꯕ ꯅꯠꯇꯦꯁꯦ꯫ ꯀꯣꯟꯅ ꯐꯥꯎꯅꯔꯁꯤꯁꯦ꯫ ꯑꯩ ꯁꯥꯃꯨꯗꯣ ꯋꯥꯔꯤ ꯑꯃꯨꯛ ꯁꯥꯔꯨꯒꯦ꯫ ꯃꯥꯅ ꯄꯤꯒꯅꯤ ꯍꯥꯏꯕ 2,000-3,000ꯗꯣ ꯑꯩ ꯑꯗꯨ ꯂꯩꯒꯗ꯭ꯔꯥ ꯂꯩꯔꯣꯏꯗ꯭ꯔꯥ ꯑꯩ ꯑꯝꯇ ꯍꯪꯈꯤꯒꯦ꯫ ꯑꯗꯨꯒ ꯑꯃꯨꯛ ꯐꯥꯎꯅꯔꯁꯤ꯫ ꯐꯔꯦ, ꯑꯗꯣ ꯑꯩ ꯋꯥ ꯑꯃꯇ ꯍꯥꯏꯒꯦ꯫ ꯃꯉꯣꯟꯗ ꯄꯩꯁꯥꯗꯣ ꯌꯥꯔꯤꯈꯩ 10,000 ꯁꯨꯅꯕ, 10ꯇꯪ ꯁꯨꯅꯕ ꯍꯣꯠꯅꯔꯣ ꯍꯥꯏꯌꯨ꯫ ꯑꯗꯨꯒꯅꯦ, ꯅꯉꯣꯟꯗꯒꯤ 10 ꯑꯃꯇꯪꯒ ꯁꯨꯅꯕ 20,000ꯇꯪ ꯑꯣꯏꯔꯕꯁꯨ ꯁꯨꯍꯟꯕꯤꯌꯣꯕ꯫ ꯑꯩ ꯇꯉꯥꯏ ꯐꯗꯅꯅꯦ, ꯑꯩ ꯃꯤꯒꯤ ꯃꯥꯜ ꯒꯥꯔꯤ ꯑꯃꯒꯤ ꯃꯊꯛꯇꯔ, ꯑꯩ ꯀꯔꯤꯅꯣ, ꯕꯁꯀꯤ ꯃꯊꯛꯇꯔ ꯀꯔꯤꯅꯣ, ꯑꯩ ꯅꯝꯗꯅ ꯇꯣꯡꯉꯒ ꯑꯩ ꯃꯅꯤꯄꯨꯔ ꯊꯥꯗꯣꯛꯑꯒ ꯑꯩ ꯀꯗꯥꯏꯗꯅꯣꯃ ꯆꯠꯈ꯭ꯔꯒꯦ꯫ ꯑꯩ ꯑꯗꯨꯒꯅꯦ, ꯃꯤꯔꯣꯠ ꯑꯣꯏꯅ ꯃꯇꯝ ꯈꯔ ꯂꯩꯔꯨꯔꯒ ꯏꯆꯥꯁꯤꯡ ꯑꯁꯤꯗꯗꯤ ꯑꯩ ꯃꯈꯣꯏ ꯍꯤꯡꯅꯅꯕꯒꯤ ꯑꯩ ꯎꯄꯥꯏ ꯑꯃ ꯌꯦꯡꯉꯨꯔꯒꯦ꯫ ꯑꯩꯅ ꯇꯧꯖꯈꯤꯕꯁꯤꯡ ꯑꯗꯣ, ꯃꯗꯨꯒꯤ ꯄ꯭ꯔꯥꯏꯆꯤꯠꯇꯣ ꯑꯩ ꯐꯪꯅꯅꯕ ꯑꯩ ꯃꯗꯨꯃꯇꯪꯗꯤ ꯃꯇꯦꯡ ꯄꯥꯡꯉꯣ꯫ ꯑꯩ ꯍꯣꯔꯦꯟ ꯉꯥꯏꯍꯥꯛ ꯂꯩꯔꯒ ꯀꯣꯜ ꯇꯧꯔꯛꯀꯦ꯫ ꯑꯩ ꯊꯝꯃꯒꯦꯀꯣ ꯑꯗꯨꯗꯤ꯫ ꯑꯣ, ꯌꯥꯔꯦ, ꯌꯥꯔꯦ, ꯊꯝꯃꯣ꯫ ꯈꯥꯝꯃꯣ, ꯈꯥꯝꯃꯣ꯫ ꯂꯣꯀꯦꯁꯟꯗꯨꯒꯤ ꯃꯇꯨꯡ ꯏꯟꯅ ꯁꯤꯗ ꯅꯠꯇ꯭ꯔꯣ? ꯃꯥꯅꯤ, ꯁꯥꯔ꯫ ꯈꯥꯝꯃꯣ꯫ ꯂꯥꯎ, ꯊꯣꯔꯛꯑꯣ, ꯊꯣꯔꯛꯑꯣ꯫ ꯆꯪꯁꯤꯜꯂꯣ꯫ ꯆꯦꯟꯒꯤꯅꯤ꯫ ꯑꯩ, ꯅꯈꯣꯏ ꯃꯅꯤꯡꯗ ꯈꯔ ꯑꯃ ꯆꯪꯉꯣ꯫ ꯕꯤꯃꯣ, ꯔꯥꯍꯨꯜ, ꯁꯥꯔ, ꯆꯪꯁꯤꯜꯂꯣ꯫ ꯐꯅꯤ, ꯁꯥꯔ꯫ ꯅꯣꯡꯃꯩ, ꯊꯣꯡ ꯊꯤꯜꯂꯨ꯫ ꯐꯅꯤ, ꯁꯥꯔ꯫ ꯃꯤꯒ ꯂꯩꯕꯤꯕ꯭ꯔꯣ? ꯃꯄꯥꯟꯗ ꯉꯥꯏꯍꯥꯛꯇꯪ ꯊꯣꯛꯄꯤꯔꯛꯁꯦ꯫ ꯃꯤꯒ ꯂꯩꯕꯤꯕ꯭ꯔꯣ? ꯀꯅꯥ? ꯄꯨꯂꯤꯁ꯫ ꯑꯩ, ꯆꯦꯟꯒꯅꯨ꯫ ꯃꯈꯧꯔꯤꯁꯦ ꯄꯥꯏꯔꯒ ꯃꯉꯛꯁꯝꯁꯤ ꯂꯥꯛꯇ ꯏꯜꯂ ꯆꯤꯡꯊꯣꯔꯛꯑꯣ꯫ ꯆꯤꯡꯊꯣꯔꯛꯑꯣ, ꯒꯥꯡꯃꯩ ꯆꯤꯡꯊꯣꯔꯛꯑꯣ꯫ ꯁꯤꯗ ꯂꯥꯛꯈꯤꯕꯅꯦ ꯁꯣꯝꯗ ꯃꯄꯥꯟꯗ꯫ ꯀꯔꯤꯒꯤꯅꯣ ꯅꯪꯅ ꯆꯦꯟꯒꯦ ꯇꯧꯕꯗꯨꯕꯣ? ꯍꯥ? ꯀꯔꯤꯒꯤꯅꯣ? ꯁꯥꯔ, ꯆꯦꯟꯒꯦ ꯇꯧꯕ ꯅꯠꯇꯦ, ꯁꯥꯔ꯫ ꯁꯥꯔ ꯍꯣꯏ ꯎꯕꯁꯤꯗ ꯈꯪꯕ ꯑꯃ ꯌꯥꯎꯕ, ꯁꯥꯔ꯫ ꯀꯔꯤ ꯈꯪꯕꯅꯣꯅꯦ? ꯅꯪꯕꯨ ꯍꯨꯔꯥꯟꯕ꯭ꯔꯣ? ꯍꯥ? ꯅꯪ ꯍꯨꯔꯥꯟꯕ꯭ꯔꯥ ꯍꯥꯏꯕ? ꯄꯨꯊꯣꯔꯛꯑꯣ, ꯄꯨꯊꯣꯔꯛꯑꯣ, ꯁꯤ ꯄꯨꯊꯣꯔꯛꯑꯣ꯫ ꯀꯔꯤ? ꯅꯪꯒꯤ ꯅꯃꯤꯡꯗꯨ ꯀꯔꯤ? ꯁꯥꯔ, ꯗꯣꯔꯦꯟ꯫ ꯗꯣꯔꯦꯟ, ꯑꯁꯦꯡꯕ ꯋꯥ ꯈꯔ ꯉꯥꯡꯅꯁꯤ꯫ ꯑꯩꯈꯣꯏꯅ ꯇꯧꯔꯤ ꯊꯕꯛꯁꯤ ꯐꯥꯒꯤ ꯅꯠꯇꯦꯀꯣ꯫ ꯑꯗꯨꯒ ꯅꯪꯅ ꯉꯥꯏꯍꯥꯛꯀꯤ ꯃꯃꯥꯡꯗ ꯋꯥꯔꯤ ꯁꯥꯟꯅꯈꯤꯕ ꯅꯪꯒꯤ ꯅꯃꯥꯟꯅꯕ ꯃꯨꯅꯥ ꯀꯥꯏ ꯂꯩ? ꯁꯥꯔ, ꯃꯥꯒꯤ ꯂꯩꯐꯝꯗꯤ ꯈꯪꯗꯦ, ꯁꯥꯔ꯫ ꯃꯥꯒꯤ ꯂꯩꯐꯝ ꯈꯪꯗꯦ? ꯁꯥꯔ, ꯑꯁꯦꯡꯕꯅꯤ ꯈꯪꯗꯦ꯫ ꯃꯥꯒꯤ ꯂꯩꯐꯝ ꯈꯪꯗꯦ? ꯁꯥꯔ, ꯈꯪꯗꯦ, ꯁꯥꯔ꯫ ꯑꯩꯅ ꯑꯔꯣꯏꯕ ꯑꯣꯏꯅ ꯍꯥꯏꯔꯤ, ꯃꯨꯅꯥꯟꯒꯤ ꯂꯩꯐꯝ ꯍꯥꯏꯌꯨ꯫ ꯁꯥꯔ, ꯑꯩ ꯇꯁꯦꯡꯅ ꯈꯪꯖꯗꯦ, ꯁꯥꯔ꯫ ꯑꯣ, ꯑꯗꯨꯗꯤ ꯅꯪ ꯃꯥꯒ ꯄꯥꯎ ꯐꯥꯎꯅꯗꯦ? ꯋꯥꯔꯤ ꯁꯥꯟꯅꯗꯦ? ꯀꯔꯤꯃꯠꯇ ꯍꯥꯏꯅꯗꯦ? ꯑꯁꯦꯡꯕꯅꯤ, ꯁꯥꯔ꯫ ꯀꯔꯤꯝꯇ ꯍꯥꯏꯅꯗꯦ꯫ ꯃꯥ ꯀꯗꯥꯏ ꯂꯩꯒꯦ ꯍꯥꯏꯕꯁꯨ ꯈꯪꯗꯦ꯫ ꯃꯥꯒꯤ ꯄꯥꯎ ꯇꯥꯕꯗꯒꯤ ꯃꯥꯒ ꯊꯣꯏꯅ ꯑꯩꯈꯣꯏ ꯂꯣꯏꯅꯕ ꯀꯔꯤꯃꯠꯇ ꯂꯩꯇ꯭ꯔꯦ꯫ ꯑꯣ, ꯑꯗꯨ ꯑꯣꯏꯔꯕꯗꯤ ꯁꯤꯗꯤ ꯀꯔꯤ? ꯁꯤ ꯀꯔꯤ? ꯁꯤ ꯀꯔꯤꯅꯣ? ꯁꯤꯗ ꯌꯥꯎꯔꯤꯕꯁꯤ CDR record, call details record, ꯃꯨꯅꯥꯟꯒꯤ꯫ ꯅꯪꯒꯤ ꯅꯝꯕꯔꯁꯤ ꯊꯣꯛꯄ, ꯅꯪꯒꯤ ꯂꯣꯀꯦꯁꯟ, ꯅꯪꯅ ꯋꯥꯔꯤ ꯁꯥꯟꯅꯗꯦ ꯍꯥꯏꯕ? ꯁꯔ, ꯋꯥꯔꯤꯗꯤ ꯁꯥꯟꯅꯗꯦ, ꯁꯔ꯫ ꯀꯔꯤ? ꯁꯔ, ꯁꯔ, ꯋꯥꯔꯤ ꯁꯥꯟꯅꯗꯦ ꯀꯥꯏꯅ? ꯑꯁꯦꯡꯕ ꯍꯥꯏꯌꯣ! ꯑꯁꯦꯡꯕ ꯍꯥꯏꯌꯣ! ꯁꯔ, ꯁꯔ, ꯃꯥꯅ ꯀꯣꯜ ꯇꯧꯔꯝꯕꯅꯦ, ꯁꯔ꯫ ꯑꯩꯅ ꯀꯣꯜ ꯇꯧꯔꯨꯕꯗꯤ ꯅꯠꯇꯦ, ꯁꯔ꯫ ꯃꯥꯅ ꯀꯣꯜ ꯇꯧꯔꯝꯕ, ꯅꯪꯅ ꯇꯧꯕ ꯅꯠꯇꯕ꯫ ꯅꯪꯅ ꯇꯧꯕ ꯅꯠꯇ꯭ꯔꯁꯨ ꯃꯥꯅ ꯇꯧꯔꯝꯃꯤ ꯍꯥꯏꯅ ꯑꯍꯥꯟꯕꯗ ꯑꯩꯈꯣꯏꯗ ꯁꯦꯡꯅ ꯍꯥꯏ ꯌꯥꯗ꯭ꯔꯣ? ꯀꯔꯤꯒꯤ ꯃꯤꯅꯝꯃꯤꯅꯣ? ꯃꯤ ꯍꯥꯠꯄꯒ ꯇꯤꯟꯅꯕ, ꯃꯤ ꯍꯥꯠꯄꯒꯤ ꯀꯥꯡꯕꯨꯅꯤꯅ, ꯍꯥ? ꯅꯁꯥꯗꯨ ꯃꯇꯝ ꯄꯨꯝꯅꯃꯛꯇ ꯑꯐꯕ ꯈꯟꯗꯦꯅꯦ꯫ ꯃꯤꯒꯤ ꯏꯃꯨꯡꯗꯨꯅ ꯉꯧꯗꯅ, ꯃꯆꯥꯅꯨꯄꯤ ꯑꯅꯤꯒ ꯃꯆꯥꯅꯨꯄꯥꯒ ꯉꯧꯗꯅ ꯉꯁꯤꯁꯨ ꯂꯩꯔꯤꯕ꯫ ꯑꯩ, ꯃꯤꯒꯤ ꯃꯥꯡꯅꯕ ꯁꯤꯟꯕꯁꯤ ꯏꯕꯨꯡꯉꯣ, ꯀꯌꯥ ꯅꯨꯡꯉꯥꯏ ꯉꯝꯃꯣꯏꯅꯦ꯫ ꯃꯤꯉꯣꯟꯗꯁꯨ ꯑꯁꯦꯡꯕ ꯈꯪꯗ꯭ꯔꯤꯉꯩꯗ ꯁꯦꯔꯥꯟ ꯇꯨꯔꯥꯟ ꯈꯟꯒꯅꯨ꯫ ꯑꯆꯨꯝꯕ ꯑꯔꯥꯟꯕ ꯀꯔꯤꯅꯣ ꯍꯥꯏꯁꯦ ꯈꯪꯉ ꯈꯪꯉꯀꯥꯟꯗ ꯆꯠꯀꯗꯕꯅꯤ꯫ ꯃꯤꯉꯣꯟꯗ ꯕꯗꯅꯥꯝ ꯇꯧꯕꯒꯤ ꯊꯕꯛ ꯊꯥꯗꯣꯛꯀꯗꯕ꯫ ꯍꯨꯔꯥꯟ ꯂꯣꯅꯥꯗ ꯃꯤ ꯍꯥꯠꯄ, ꯍꯨꯔꯥꯟ ꯂꯣꯅꯥꯗ ꯃꯤꯉꯣꯟꯗꯒꯤ ꯁꯦꯟ ꯃꯨꯟꯕ, ꯍꯨꯔꯥꯟ ꯂꯣꯅꯥꯗ ꯍꯤꯡꯒꯦ ꯍꯥꯏꯕꯒꯤ ꯋꯥꯈꯜꯁꯦ ꯃꯇꯝ ꯄꯨꯝꯅꯃꯛꯇ ꯊꯥꯗꯣꯛꯎ꯫ ꯑꯗꯨꯒ ꯑꯩꯅ ꯍꯟꯗꯛ ꯑꯃꯨꯛ ꯋꯥ ꯍꯪꯉꯤ, ꯁꯤꯗ ꯑꯃꯨꯛ ꯁꯦꯔꯥꯟ ꯇꯨꯔꯥꯟ ꯈꯨꯝꯃꯗꯤ ꯅꯪ ꯆꯩ ꯑꯃꯨꯛꯁꯨ ꯆꯥꯅꯤ꯫ ꯁꯔ, ꯁꯔ꯫ ꯁꯥꯃꯨ ꯍꯥꯏꯁꯦ ꯀꯅꯥꯅꯣ? ꯁꯥꯃꯨ ꯍꯥꯏꯁꯦ ꯀꯅꯥꯅꯣ? ꯁꯔ, ꯑꯩꯒꯤ ꯏꯃꯥꯟꯅꯕꯅꯤ꯫ ꯃꯥꯁꯨ ꯃꯨꯅꯥꯟꯒꯁꯨ ꯇꯤꯟꯅꯕꯅꯤ꯫ ꯑꯩꯈꯣꯏ ꯄꯨꯟꯅ ꯖꯨꯒꯥꯂꯤ ꯁꯨꯃꯤꯟꯅꯕ, ꯊꯕꯛ ꯁꯨꯃꯤꯟꯅꯕꯅꯤ꯫ ꯃꯥꯒꯤ ꯌꯨꯝꯗꯤ? ꯁꯔ, ꯁꯤꯒꯤ ꯑꯩꯈꯣꯏ ꯄꯔꯦꯡꯁꯤꯗꯅꯤꯗꯣ꯫ ꯑꯣ, ꯅꯈꯣꯏ ꯃꯁꯦꯟ ꯄꯨꯔꯥ ꯒꯦꯡ ꯑꯃ ꯁꯦꯝꯃ ꯂꯩꯅꯤꯅꯦ꯫ ꯍꯥ? ꯍꯨꯔꯥꯟꯕ ꯉꯥꯛꯇ, ꯃꯤ ꯍꯥꯠꯄ ꯉꯥꯛꯇ ꯅꯣꯏ ꯈꯨꯂꯤꯡꯕ꯫ ꯍꯥꯏꯌꯨ, ꯅꯪꯅ ꯃꯤ ꯀꯌꯥ ꯁꯨꯔꯕ ꯍꯥꯠꯂꯤꯁꯦ? ꯁꯔ, ꯑꯩꯗꯤ ꯀꯔꯤꯃꯠꯇ ꯌꯥꯎꯖꯗꯦ, ꯁꯔ꯫ ꯁꯤꯒꯨꯝꯕ ꯊꯕꯛ ꯑꯃꯠꯇ ꯇꯧꯖꯗꯦ, ꯁꯔ꯫ ꯁꯨꯔꯒ ꯍꯨꯃꯥꯡ ꯃꯟꯅ ꯆꯥꯖꯕ ꯃꯤꯅꯤ, ꯁꯔ꯫ ꯑꯩꯕꯨ ꯂꯥꯟꯅ ꯎꯕꯤꯒꯅꯨ, ꯁꯔ꯫ ꯑꯩꯕꯨ ꯂꯥꯟꯅ ꯎꯒꯅꯨ? ꯑꯍꯧꯕꯗ ꯑꯗꯨꯗꯤ ꯅꯪꯅ ꯀꯣꯛ ꯑꯩꯈꯣꯏꯗ ꯁꯦꯡꯅ ꯍꯥꯏ ꯌꯥꯗ꯭ꯔꯣ? ꯍꯥ? ꯑꯩꯈꯣꯏꯗꯗꯤ ꯁꯦꯡꯅ ꯍꯥꯏꯗꯦ꯫ ꯅꯪꯅ ꯈꯪꯗꯕ ꯁꯥꯔꯒ ꯑꯩꯈꯣꯏ ꯎꯔꯒ ꯈꯪꯉꯒ ꯆꯦꯟꯒꯦ ꯇꯧꯕ, ꯑꯗꯨꯒ ꯁꯦꯔꯥꯟ ꯇꯨꯔꯥꯟ ꯍꯥꯏꯕ꯫ ꯑꯦ, ꯋꯥꯏꯒꯦ꯫ ꯃꯇꯝ ꯂꯣꯏꯅ ꯂꯩ꯫ ꯑꯁꯦꯡꯕ ꯑꯆꯨꯝꯕ ꯉꯥꯡꯕꯅ ꯈ꯭ꯋꯥꯏꯗꯒꯤ ꯑꯐꯕ ꯑꯣꯏꯒꯅꯤ꯫ ꯅꯪꯅ ꯍꯥꯏꯗ꯭ꯔꯕꯁꯨ ꯃꯨꯅꯥꯟꯒꯤ ꯂꯩꯐꯝ ꯑꯩꯈꯣꯏꯅ ꯈꯪꯒꯅꯤ꯫ ꯉꯥꯏꯍꯥꯛꯀꯤ ꯃꯇꯨꯡꯗ ꯃꯥꯒꯤ ꯂꯣꯀꯦꯁꯟ ꯑꯩꯈꯣꯏꯗ ꯁꯣꯏꯗꯅ ꯌꯧꯔꯛꯑꯅꯤ꯫ ꯑꯍꯥꯟꯕꯗ ꯃꯥꯅ ꯄꯥꯏꯔꯝꯕ ꯃꯐꯝ ꯑꯗꯨꯒ ꯅꯪꯉꯣꯟꯗ ꯀꯣꯜ ꯇꯧꯔꯤꯕ ꯃꯐꯝꯁꯤꯒ ꯈꯔ ꯈꯦꯠꯅꯩ꯫ ꯃꯔꯝ ꯑꯁꯤꯅ ꯅꯪꯕꯨ ꯐꯥꯒꯠꯄ ꯂꯥꯛꯄꯅꯤ꯫ ꯅꯪꯅ ꯃꯐꯝꯗꯨ ꯇꯥꯛꯄ, ꯑꯗꯨꯒ ꯃꯐꯝ ꯇꯥꯛꯇ꯭ꯔꯕꯁꯨ ꯅꯪꯗꯤ ꯋꯤꯠꯅꯦꯁ ꯑꯣꯏꯗꯕ ꯌꯥꯔꯣꯏ꯫ ꯃꯔꯝꯗꯤ ꯅꯈꯣꯏ ꯑꯅꯤꯅ ꯁꯥꯟꯅꯈꯤꯕ ꯋꯥꯔꯤ ꯑꯗꯨꯒꯤ ꯃꯇꯥꯡꯗ ꯑꯁꯦꯡꯕ ꯋꯥꯐꯝ ꯈꯔꯗꯨꯗꯤ ꯑꯩꯈꯣꯏꯗ ꯍꯥꯏꯗꯕ ꯌꯥꯔꯣꯏ꯫ ꯍꯥꯏꯌꯨ, ꯀꯔꯤ ꯋꯥꯔꯤ ꯁꯥꯟꯅꯩ ꯍꯥꯏꯌꯨ꯫ ꯁꯥꯔ, ꯁꯠ ꯁꯠ ꯍꯥꯏꯌꯨꯅꯦ꯫ ꯁꯥꯔ, ꯄꯩꯁꯥ ꯈꯤꯇ ꯄꯤꯌꯣꯅ ꯍꯥꯏꯕ꯫ ꯄꯩꯁꯥ ꯀꯌꯥ? ꯁꯥꯔ, ꯂꯨꯄꯥ 50,000꯫ ꯑꯦ, ꯅꯪꯗꯤ ꯃꯤꯒꯤ ꯖꯨꯒꯥꯂꯤ ꯆꯠꯂꯤ ꯍꯥꯏꯔꯒ ꯂꯨꯄꯥ 50,000ꯒ ꯄꯥꯏꯕ꯭ꯔꯥ ꯍꯥꯏꯁꯦ? ꯍꯥ? ꯂꯨꯄꯥ 50,000ꯒ ꯄꯥꯏꯕ꯭ꯔꯥ ꯅꯪꯕꯣ? ꯑꯁ, ꯁꯥꯔ, ꯀꯗꯥꯏꯗꯒꯤ 50,000ꯅꯣ, ꯁꯥꯔ? ꯂꯨꯄꯥ 200-300ꯗꯒꯤ ꯍꯦꯟꯅ ꯀꯔꯤꯝꯇ ꯂꯩꯖꯕ ꯅꯠꯇꯦ꯫ ꯂꯨꯄꯥ 50,000 ꯄꯤꯌꯨ꯫ ꯃꯥ ꯃꯄꯥꯟ ꯂꯝꯗ ꯃꯇꯝ ꯈꯔ ꯂꯣꯠꯂꯒ ꯂꯩꯔꯨꯒꯦ꯫ ꯃꯁꯤꯅꯤ, ꯁꯥꯔ, ꯃꯥꯅ ꯍꯥꯏꯁꯦ꯫ ꯑꯣ, ꯁꯥꯃꯨꯗꯅ ꯀꯔꯤ ꯍꯥꯏꯔꯤꯕ? ꯁꯥꯔ, ꯁꯥꯃꯨꯗꯨꯁꯨ ꯆꯞ ꯃꯥꯟꯅꯩ꯫ ꯁꯥꯃꯨꯁꯨ ꯃꯥꯁꯨ ꯁꯤꯟꯃꯤꯅꯤ, ꯁꯥꯔ꯫ ꯑꯗꯨꯒ, ꯁꯥꯔ, ꯃꯉꯣꯟꯗꯒꯤꯁꯨ ꯄꯩꯁꯥ ꯍꯪꯉꯣꯅ ꯍꯥꯏꯕ꯫ ꯁꯥꯃꯨꯅ ꯂꯨꯄꯥ 2,000ꯗꯒꯤ ꯍꯦꯟꯅ ꯂꯩꯇꯦ꯫ ꯑꯇꯣꯞꯄ ꯄꯩꯁꯥꯗꯤ ꯃꯥꯁꯨ ꯄꯥꯏꯗꯦꯅ ꯍꯥꯏꯔꯛꯈꯤꯕꯅꯦ, ꯁꯥꯔ꯫ ꯃꯥꯅ ꯄꯩꯁꯥ ꯍꯥꯏꯔꯛꯏ ꯃꯔꯝꯁꯤ ꯃꯥ ꯃꯄꯥꯟꯗ ꯆꯠꯀꯦ ꯁꯤꯅꯤꯅꯦ꯫ ꯃꯄꯥꯟ ꯂꯝꯗ ꯂꯣꯠꯀꯦ ꯁꯤ ꯅꯠꯇ꯭ꯔꯣ? ꯐꯔꯦ꯫ ꯁꯟꯇꯣꯁ꯫ ꯁꯥꯔ꯫ ꯑꯩꯈꯣꯏꯒꯤ ꯀꯟꯇ꯭ꯔꯣꯜ ꯔꯨꯝꯗ ꯄꯥꯎ ꯄꯤꯈꯣ꯫ ꯑꯗꯨꯒ ꯃꯨꯅꯥꯟꯒꯤ ꯐꯣꯇꯣ ꯂꯣꯏꯅ ꯆꯥꯏꯊꯣꯛꯑꯣ꯫ ꯃꯄꯥꯟ ꯂꯝꯗ ꯆꯠꯀꯗꯕ ꯕꯁꯁꯤꯡ, ꯑꯗꯨꯒ ꯇ꯭ꯔꯛꯁꯤꯡ ꯄꯨꯝꯅꯃꯛ ꯑꯗꯨꯗ ꯃꯁꯛ ꯃꯥꯟꯅꯕ ꯌꯥꯎꯕ꯭ꯔꯥ ꯌꯦꯡꯉꯨ꯫ ꯀꯔꯤꯒꯨꯝꯕ ꯆꯦꯜꯂꯝꯕ ꯇꯥꯔꯒꯗꯤ ꯃꯥꯕꯨ ꯑꯃꯨꯛ ꯊꯤꯕꯗ ꯋꯥꯒꯅꯤ꯫ ꯃꯔꯝ ꯑꯁꯤꯅ ꯑꯩꯈꯣꯏꯒꯤ ꯄꯨꯂꯤꯁꯀꯤ ꯇꯤꯝꯁꯤꯡꯗ ꯄꯥꯎ ꯄꯤꯈꯣ꯫ ꯑꯗꯨꯒ ꯒꯥꯔꯤ ꯆꯦꯛ ꯇꯧꯔꯒ ꯇꯧꯔꯒ ꯃꯥꯒ ꯃꯁꯛ ꯃꯥꯟꯅꯕ ꯃꯤ ꯌꯥꯎꯕ ꯃꯈꯩ ꯄꯨꯂꯞ ꯐꯥꯖꯤꯟꯗꯨꯅ ꯊꯝꯃꯣꯅ ꯍꯥꯏꯈꯣ꯫ ꯐꯒꯅꯤ, ꯁꯥꯔ꯫ ꯑꯗꯨꯒ ꯑꯊꯨꯕ ꯃꯇꯝꯗ ꯃꯥꯒꯤ ꯂꯣꯀꯦꯁꯟꯗꯨ ꯄꯨꯊꯣꯛꯅꯕ ꯍꯣꯠꯅꯧ꯫ ꯃꯐꯝ ꯍꯣꯡ ꯍꯣꯡꯗꯨꯅ ꯆꯠ ꯂꯩꯔꯕꯗꯤ ꯃꯍꯥꯛꯄꯨ ꯊꯤꯕꯗ ꯑꯋꯥꯕ ꯑꯣꯏꯒꯅꯤ꯫ ꯑꯗꯨꯒ ꯆꯠꯂꯣ, ꯅꯪꯁꯨ ꯆꯠꯂꯣ꯫ ꯁꯥꯔ, ꯑꯩꯗꯤ, ꯁꯥꯔ, ꯑꯩꯗꯤ ꯀꯔꯤꯃꯠꯇ ꯌꯥꯎꯖꯗꯦ, ꯁꯥꯔ꯫ ꯑꯩ ꯀꯔꯤꯃꯠꯇ ꯌꯥꯎꯕ ꯌꯥꯎꯗꯕ ꯅꯠꯇꯦꯅꯦ꯫ ꯅꯪꯅ ꯋꯤꯠꯅꯦꯁ ꯑꯣꯏꯒꯗꯕꯅꯤ꯫ ꯅꯪ ꯋꯥꯔꯤ ꯁꯥꯟꯅꯔꯝꯃꯤ ꯅꯠꯇ꯭ꯔꯣ? ꯀꯣꯔꯠꯇ ꯅꯪꯅ ꯁꯥꯈꯤ, ꯋꯤꯠꯅꯦꯁ, ꯋꯥꯔꯤ ꯁꯥꯟꯅꯩ ꯍꯥꯏꯕꯗꯨ ꯅꯪ ꯄꯤꯒꯗꯕꯅꯤ꯫ ꯃꯗꯨꯗ ꯅꯠꯇꯦ, ꯁꯥꯃꯨꯒꯤ ꯌꯨꯝꯁꯨ ꯅꯪꯅ ꯇꯥꯛꯀꯗꯕꯅꯤ꯫ ꯁꯥꯃꯨꯒ ꯅꯈꯣꯏ ꯑꯅꯤ ꯂꯧꯈꯠꯂꯒ ꯄꯨꯟꯅ ꯂꯣꯀꯞꯇ ꯊꯝꯒꯅꯤ꯫ ꯃꯁꯤꯅꯤ ꯐꯠꯇꯕ ꯃꯤꯒ ꯂꯣꯏꯅꯕ ꯇꯤꯟꯅꯕ ꯍꯥꯏꯕꯗꯨꯒꯤ ꯃꯍꯩꯗꯣ ꯀꯌꯥꯃꯨꯛ ꯌꯥꯝꯅ ꯀꯥꯟꯅꯩ ꯍꯥꯏꯕꯗꯨ ꯅꯈꯣꯏꯁꯨ ꯈꯪꯖꯜꯂꯨ꯫ ꯆꯠꯂꯣ, ꯆꯠꯂꯣ꯫ ꯁꯥꯔ, ꯁꯥꯔ꯫ ꯀꯔꯤꯁꯨ ꯈꯜꯂꯨꯅꯨꯅꯦ, ꯀꯔꯤꯁꯨ ꯁꯤꯔꯣꯏꯅꯦ꯫ ꯅꯍꯥꯟꯋꯥꯏꯒꯤ ꯃꯇꯝꯒꯤ ꯐꯥꯈ꯭ꯔꯒ ꯃꯥꯡꯕ ꯃꯇꯝꯗꯣ ꯃꯗꯨ ꯅꯠꯇꯦ꯫ ꯅꯪꯅ ꯈꯜꯂꯤꯁꯤ ꯌꯨꯝꯗꯒꯤ ꯄꯨꯂꯤꯁꯅ ꯑꯩꯈꯣꯏꯕꯨ ꯐꯥꯔꯒ ꯄꯨꯈ꯭ꯔꯦ, ꯁꯤꯔꯒ ꯆꯪꯉꯒ ꯀꯔꯝꯕ ꯃꯇꯝꯗ ꯍꯜꯂꯛꯀꯅꯤ ꯍꯜꯂꯣꯏ ꯈꯪꯕ ꯉꯝꯗꯦꯅ ꯅꯁꯥꯅ ꯄꯥꯈꯠꯂꯝꯒꯅꯤ꯫ ꯑꯗꯨꯒ ꯅꯈꯣꯏꯒꯨꯝꯕ ꯅꯔꯥ ꯂꯩꯕ ꯀ꯭ꯔꯤꯃꯤꯅꯦꯜ ꯀꯌꯥꯕꯨ ꯁꯧꯒꯠꯄ ꯃꯤꯁꯤꯡ ꯑꯁꯤꯗꯅꯦ ꯂꯦꯝꯅ ꯑꯃꯠꯇ ꯇꯣꯛꯑꯣꯏꯗꯧꯔꯤ꯫ ꯅꯍꯥꯟꯋꯥꯏꯒꯤ ꯃꯇꯝꯗꯨ ꯑꯣꯏꯔꯗꯤ ꯑꯗꯨꯝ ꯇꯠꯂꯦꯅꯦ꯫ ꯆꯠꯂꯣ, ꯆꯠꯂꯣ, ꯃꯥꯡꯗ ꯆꯠꯂꯣ꯫ ꯁꯔ, ꯆꯠꯂꯣꯅꯦ, ꯁꯠ ꯁꯠ ꯆꯠꯂꯣ꯫ ꯁꯥꯃꯨꯒꯤ ꯌꯨꯝꯗ ꯇꯥꯛꯑꯒ ꯅꯨꯡꯉꯥꯏꯅ ꯀꯩꯁꯨꯝ ꯁꯪꯗ ꯂꯩꯅꯅꯕ꯫ ꯑꯗꯨꯒ ꯆꯠꯂꯣ, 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 ꯆꯠꯂꯣ꯫ ꯅꯈꯣꯏꯒꯤꯗꯃꯛꯇ ꯒꯥꯔꯤ ꯃꯔꯥꯡ ꯀꯥꯏꯅ ꯂꯩ꯫ ꯒꯥꯡꯃꯩ, ꯁꯔ꯫ ꯍꯥꯞꯆꯜꯂꯣ, ꯒꯥꯔꯤꯗ ꯍꯥꯞꯆꯜꯂꯣ꯫ ꯐꯒꯅꯤ, ꯁꯔ꯫ ꯀꯥꯈꯤꯌꯣꯅꯦ, ꯏꯆꯥ ꯁꯥ, ꯏꯅꯥꯎ ꯁꯥ, ꯅꯨꯡꯁꯤꯕ ꯁꯥ꯫ ꯅꯈꯣꯏ ꯀꯔꯤ, ꯅꯪꯒꯤ ꯅꯃꯥꯟꯅꯕꯗꯨꯅ ꯁꯥꯃꯨ ꯍꯥꯏꯕ ꯅꯠꯇ꯭ꯔꯣ? ꯅꯪꯒꯤ ꯅꯃꯤꯡꯗꯨꯅ ꯑꯃꯨꯛ ꯀꯔꯤꯅꯣ? ꯍꯨꯏ ꯃꯀꯣꯛ ꯀꯥꯏꯅ ꯀꯧꯔꯒ ꯑꯃꯨꯛ ꯍꯦꯟꯅ ꯐꯖꯒꯗꯕꯅꯤ꯫ ꯍꯥꯏꯕꯗꯤ ꯃꯤꯅ ꯍꯥꯏꯔꯤꯕ ꯃꯈꯩ ꯊꯧꯖꯜꯂ ꯊꯧꯖꯜꯂꯒ ꯆꯠꯄꯅꯤꯅ ꯅꯈꯣꯏꯗꯤ ꯀꯔꯤꯒꯨꯝꯕꯗꯤꯀꯣ, ꯃꯤ ꯃꯃꯤꯡ ꯀꯧꯕꯗꯁꯨ ꯑꯗꯨꯝ ꯍꯨꯏꯒꯨꯝꯕ ꯑꯗꯨꯝ ꯀꯧꯕꯁꯨ ꯐꯩ꯫ ꯑꯁ, ꯐꯅ ꯑꯗꯨꯝ ꯐꯖꯒꯅꯤ꯫ ꯃꯥꯏꯕꯝꯒꯤ ꯍꯨꯏꯒ ꯍꯥꯏꯔꯗꯤꯀꯣ, ꯊꯣꯛꯆꯣꯝꯒꯤ ꯍꯨꯏ ꯀꯥꯏꯅ꯫ ꯀꯥꯈꯠꯂꯨꯅꯦ, ꯑꯁꯤ ꯌꯥꯔꯦꯅꯦ, ꯒꯥꯔꯤꯗ ꯀꯥꯈꯠꯂꯣꯅꯦ꯫ ꯂꯥꯎꯅꯦ, ꯂꯥꯎꯅꯦ, ꯁꯤ ꯀꯥꯈꯠꯂꯣꯁꯦ꯫ ꯍꯣꯏ, ꯍꯣꯏ꯫ ꯀꯔꯤ, ꯅꯪꯒꯤ ꯅꯃꯥꯟꯅꯕ ꯁꯥꯃꯨꯗꯣ, ꯃꯥꯒꯤ ꯃꯌꯨꯝꯗꯣ ꯑꯃꯨꯛ ꯇꯥꯛꯑꯣꯅꯦ꯫ ꯗꯣꯔꯦꯟ ꯆꯟꯗ꯭ꯔꯣ꯫ ꯒꯥꯡꯃꯩ, ꯒꯥꯔꯤ ꯊꯧꯔꯣ꯫ ꯐꯒꯅꯤ, ꯁꯔ꯫ ꯀꯔꯝꯕꯅꯣ? ꯌꯨꯝꯁꯤ ꯀꯔꯝꯕꯅꯣ? ꯁꯔ, ꯑꯁꯤ ꯊꯣꯡꯒꯥꯟꯁꯤꯅꯤ꯫ ꯈꯥꯝꯃꯣ, ꯈꯥꯝꯃꯣ, ꯈꯥꯝꯃꯣ꯫ ꯀꯨꯝꯗꯔꯣ꯫ ꯂꯥꯛꯑꯣ, ꯀꯨꯝꯃꯣ꯫ ꯀꯔꯝꯕꯅꯣ ꯌꯨꯝꯁꯦ? ꯁꯔ, ꯁꯤꯒꯤ ꯊꯣꯡꯁꯤ ꯑꯗꯨꯝ ꯊꯤꯜꯂ ꯌꯥꯔꯦ, ꯁꯔ꯫ ꯊꯣꯡ ꯊꯤꯜꯂꯣ, ꯒꯥꯡꯃꯩ꯫ ꯐꯒꯅꯤ, ꯁꯔ꯫ ꯀꯔꯤꯅꯣ? ꯁꯥꯔ ꯃꯤꯔ ꯂꯩꯕ꯭ꯔꯣ? ꯑꯝꯇ ꯊꯣꯛꯂꯛꯈꯤꯁꯦ꯫ ꯁꯥꯒ ꯃꯤꯒꯨꯝꯕꯒ ꯂꯩꯕ꯭ꯔꯣ? ꯀꯅꯥꯅꯣ? ꯀꯔꯤ ꯍꯥꯏꯒꯦ? ꯄꯨꯂꯤꯁ꯫ ꯑꯩ, ꯀꯔꯤꯅꯣ? ꯆꯦꯟꯈ꯭ꯔꯣ, ꯆꯦꯟꯈ꯭ꯔꯣ, ꯆꯦꯟꯈ꯭ꯔꯣ꯫ ꯁꯔ, ꯆꯦꯟꯕ ꯅꯠꯇꯦ, ꯁꯔ꯫ ꯆꯦꯟꯕ ꯅꯠꯇꯦ꯫ ꯆꯦꯟꯕ ꯅꯠꯇꯦ ꯍꯥꯏꯅꯤ꯫ ꯀꯔꯤꯅꯣ? ꯑꯩ ꯎꯕꯒ ꯅꯪꯅ ꯈꯪꯉꯒ ꯆꯦꯟꯒꯦ ꯇꯧꯗꯦꯅ ꯀꯔꯤ ꯅꯔꯥ ꯂꯩꯕ꯭ꯔꯥ? ꯒꯥꯡꯃꯩ, ꯑꯝꯇ ꯉꯥꯏꯈꯣ꯫ ꯁꯤ ꯄꯨꯁꯜꯂꯣ꯫ ꯂꯥꯎ, ꯁꯥꯔꯒꯤ ꯃꯅꯥꯛꯇ ꯂꯥꯎ꯫ ꯀꯔꯤꯒꯤꯅꯣ? ꯑꯩꯈꯣꯏ ꯎꯔ ꯆꯦꯜꯂꯤꯁꯤ ꯀꯩꯒꯤꯅꯣ? ꯁꯤ ꯀꯅꯥꯅꯣ ꯈꯪꯕ꯭ꯔꯥ ꯁꯦ? ꯁꯔ, ꯗꯣꯔꯦꯟ꯫ ꯗꯣꯔꯦꯟ ꯈꯪꯉꯗꯤ ꯋꯥꯔꯤ ꯂꯣꯏ ꯈꯪꯉꯝꯃꯅꯤ꯫ ꯗꯣꯔꯦꯟ ꯐꯥꯔꯛꯏꯁꯤ ꯀꯩꯒꯤꯅꯣ? ꯁꯔ, ꯈꯪꯗꯦ, ꯁꯔ꯫ ꯀꯔꯤ ꯈꯪꯗꯦꯕ? ꯁꯔ, ꯑꯁꯦꯡꯕ ꯆꯞ ꯆꯥꯅ ꯈꯪꯗꯦ, ꯁꯥꯔ꯫ ꯈꯪꯕ꯭ꯔꯥ? ꯈꯪꯕ꯭ꯔꯣ? ꯃꯨꯅꯥꯟꯒ ꯃꯔꯤ ꯂꯩꯅꯕ꯫ ꯃꯨꯅꯥꯟꯒ ꯃꯔꯤ ꯂꯩꯅꯕ꯫ ꯂꯨꯄꯥ 50,000 ꯂꯩꯔꯕꯣ? ꯃꯨꯅꯥꯟꯗ ꯄꯤꯅꯕ ꯂꯨꯄꯥ 50,000 ꯂꯩꯔꯕꯣ? ꯁꯥꯔ, ꯀꯗꯥꯏꯗꯒꯤ ꯂꯨꯄꯥ 50,000ꯅꯣ? ꯂꯨꯄꯥ 2,000ꯈꯛ ꯂꯩꯅꯗꯤ ꯑꯩ, ꯄꯥꯎꯗꯣ ꯑꯩꯅ ꯗꯣꯔꯦꯟꯗ ꯄꯤꯈꯤꯕꯅꯦ, ꯁꯥꯔ꯫ ꯗꯣꯔꯦꯟꯗ ꯄꯤꯈꯤ꯫ ꯑꯁꯨꯛ ꯋꯥꯅꯔꯕ ꯀꯦꯁ ꯑꯁꯤꯒꯤꯗꯃꯛ ꯏꯃꯨꯡ ꯃꯅꯨꯡꯗ ꯅꯍꯥꯟꯗꯒꯤ ꯃꯃꯥ ꯁꯤꯈꯤꯕꯒꯤ, ꯍꯥ? ꯃꯁꯥꯗꯣ ꯂꯧꯔꯒ ꯄꯣꯠꯂꯣꯏꯈꯤꯕꯗ ꯉꯥꯏꯔꯤ꯫ ꯃꯁꯥꯗꯣ ꯂꯧꯔꯒ ꯄꯣꯠꯂꯣꯏꯈꯤꯕꯗ ꯉꯥꯏꯔꯤꯌꯦ꯫ ꯑꯗꯨꯒ ꯅꯈꯣꯏꯅ ꯄꯩꯁꯥ ꯈꯥꯏꯅꯔꯒ ꯃꯤꯍꯥꯠꯄ ꯑꯃꯕꯨ ꯃꯄꯥꯟ ꯂꯝꯗ ꯊꯥꯗꯣꯛꯅꯕ ꯍꯣꯠꯅꯔꯤ꯫ ꯀꯔꯤ ꯇꯧꯕꯩ ꯅꯈꯣꯏ ꯅꯔꯥ ꯂꯩꯔꯣꯏꯗꯣꯏꯅꯣ? ꯍꯥ? ꯑꯗꯨꯒꯨꯝꯕ ꯄꯥꯎꯗꯨ ꯍꯦꯛ ꯈꯪꯕꯒ ꯄꯨꯂꯤꯁꯇ ꯄꯥꯎ ꯄꯤꯒꯗꯕ꯫ ꯃꯨꯅꯥꯟ ꯍꯥꯏꯔꯤꯕ ꯃꯤꯗꯨ ꯅꯈꯣꯏꯗ ꯄꯩꯁꯥ ꯍꯥꯏꯔꯛꯏ, ꯃꯥ ꯃꯄꯥꯟ ꯆꯠꯀꯗꯧꯔꯦ, ꯃꯍꯥꯛ ꯃꯐꯝ ꯑꯁꯤꯗ ꯂꯩ, ꯃꯍꯥꯛꯄꯨ ꯐꯥꯕꯤꯌꯨ ꯍꯥꯏꯗꯅ꯫ ꯑꯗꯨ ꯑꯣꯏꯔꯗꯤ, ꯍꯥ, ꯑꯦꯋꯥꯔꯗ ꯄꯤꯗꯧꯅꯦꯕ꯫ ꯑꯦꯋꯥꯔꯗ ꯂꯣꯏꯅꯅ ꯔꯤꯋꯥꯔꯗ ꯄꯨꯂꯞ ꯄꯤꯒꯗꯕꯅꯤ꯫ ꯑꯗꯨꯒ ꯃꯤꯒꯤ ꯏꯃꯨꯡ ꯃꯅꯨꯡꯗ ꯋꯥꯔꯤꯕ, ꯀꯞꯂꯤꯕ, ꯑꯣꯟꯅ ꯊꯣꯏꯅ ꯈꯥꯡꯂꯤꯕꯗꯨꯕꯨ, ꯃꯤꯍꯥꯠꯄꯗꯨꯕꯨ ꯅꯈꯣꯏꯅ ꯃꯄꯥꯟ ꯆꯠꯅꯕ ꯄꯩꯁꯥ ꯈꯥꯏꯅꯩ꯫ ꯑꯗꯨꯁꯨ ꯁꯤꯟꯃꯤ ꯉꯥꯛꯇ꯫ ꯅꯣꯏ ꯁꯤꯟꯃꯤ ꯉꯥꯛꯇ꯫ ꯁꯤꯟꯃꯤ ꯍꯥꯏꯁꯤꯗꯤ ꯊꯃꯣꯏ ꯁꯦꯡꯕ, ꯍꯨꯃꯥꯡ ꯃꯜꯇꯅ, ꯃꯁꯥꯒꯤ ꯍꯨꯃꯥꯡ ꯃꯜꯇꯅ ꯊꯕꯛ ꯁꯨꯔꯒ ꯍꯤꯡꯕ ꯃꯤꯗꯣ ꯁꯤꯟꯃꯤ ꯀꯧꯏ꯫ ꯅꯈꯣꯏꯗꯤ ꯁꯤꯟꯃꯤꯒꯤꯅꯦ, ꯁꯤꯟꯃꯤꯒꯤ ꯃꯥꯏꯈꯨꯝꯗꯨ ꯎꯞꯄꯒ ꯁꯤꯟꯃꯤꯗꯤ ꯅꯠꯇꯕ, ꯁꯤꯟꯃꯤ ꯁꯥꯕ ꯃꯤꯅꯦ꯫ ꯆꯠꯂꯣ, ꯆꯠꯂꯣ, ꯆꯠꯂꯣ꯫ ꯁꯥꯔ, ꯁꯥꯔ, ꯑꯩꯗꯤ ꯀꯔꯤꯝꯇ ꯌꯥꯎꯖꯗꯦ, ꯁꯥꯔ꯫ ꯍꯧꯖꯤꯛꯁꯨ ꯑꯩ ꯌꯥꯎꯗꯦ ꯍꯥꯏꯔꯤꯅꯦ꯫ ꯆꯠꯂꯨꯅꯦ꯫ ꯁꯥꯔ, ꯁꯥꯔ, ꯆꯠꯂꯣ, ꯆꯠꯂꯣ, ꯃꯐꯝ ꯇꯥꯛꯀꯗꯕ꯫ ꯀꯔꯤꯒꯨꯝꯕ ꯁꯦꯔꯥꯟ ꯇꯨꯔꯥꯟ ꯍꯦꯛ ꯇꯥꯕ, ꯃꯐꯝꯗꯨꯗ ꯅꯈꯣꯏꯅ ꯇꯥꯛꯄꯗꯨ ꯂꯩꯔꯝꯗ꯭ꯔꯕ, ꯀꯔꯤ ꯇꯧꯏ? ꯍꯨꯔꯥꯟꯕ ꯀꯟꯈꯠꯄ, ꯃꯤꯍꯥꯠꯄ ꯀꯟꯈꯠꯄ꯫ ꯆꯠꯂꯣ, ꯆꯠꯂꯣ꯫ ꯒꯃꯩ, ꯁꯥꯔ, ꯒꯥꯔꯤ ꯊꯧꯔꯣ, ꯆꯠꯂꯣ꯫ ꯐꯒꯅꯤ, ꯁꯥꯔ꯫ ꯂꯥꯛꯄꯤꯌꯣ, ꯂꯥꯛꯄꯤꯌꯣ꯫ Welcome to the ꯃꯤꯐꯨ ꯀꯥ꯫ ꯂꯥꯛꯑꯣ, ꯃꯤꯐꯨ ꯀꯥꯗ welcome ꯑꯩꯈꯣꯏ ꯇꯧꯁꯤꯀꯣ꯫ ꯆꯠꯂꯣ, ꯆꯠꯂꯣ, ꯆꯠꯂꯣ꯫ ꯒꯥꯔꯤ ꯊꯧꯕꯤꯒꯦꯀꯣ꯫ ꯆꯪꯖꯜꯂꯣ꯫ ꯍꯩ, ꯅꯈꯣꯏ ꯂꯣꯏꯅ ꯀꯣꯏꯁꯜꯂꯣ꯫ ꯂꯣꯏꯅ, ꯂꯣꯏ ꯀꯣꯏꯁꯜꯂꯣ꯫ ꯑꯗꯨꯒꯅꯦ, ꯈꯨꯠ ꯍꯥꯟꯅ ꯊꯥꯕ ꯌꯥꯗꯦ꯫ ꯃꯥ ꯍꯤꯡꯅ ꯐꯥꯒꯗꯕꯅꯤ꯫ ꯍꯤꯡꯅ꯫ ꯑꯗꯨꯒ ꯃꯤ ꯍꯥꯠꯄꯅꯤꯅ ꯃꯈꯨꯠꯇ ꯊꯥꯡ ꯇꯦꯟ ꯄꯥꯏꯔꯝꯕ ꯌꯥꯏ꯫ ꯆꯦꯛꯁꯤꯜꯂꯣ꯫ ꯆꯪꯁꯤꯜꯂꯣ꯫ ꯆꯪꯁꯤꯜꯂꯣ꯫ ꯐꯒꯅꯤ, ꯁꯥꯔ꯫ ꯁꯟꯇꯣꯁ꯫ ꯁꯥꯔ꯫ ꯑꯅꯤꯗꯨ ꯈꯔ ꯆꯦꯛꯁꯤꯜꯂꯣ꯫ ꯐꯅꯤ, ꯁꯥꯔ꯫ ꯒꯥꯔꯤ ꯃꯅꯨꯡꯗ ꯊꯝꯃꯨ꯫ ꯐꯅꯤ, ꯁꯥꯔ꯫ ꯀꯃꯥꯏ, ꯊꯣꯡ ꯊꯤꯜꯂꯨ꯫ ꯐꯒꯅꯤ, ꯁꯥꯔ꯫ ꯑꯩꯈꯣꯏ ꯀꯣꯏꯁꯟꯕ ꯂꯣꯏꯔꯕ? ꯃꯅꯤꯡ ꯃꯌꯥ꯫ ꯁꯥꯔ, ꯂꯣꯏꯅ ꯑꯣꯀꯦ ꯑꯣꯏꯖꯔꯦ, ꯁꯥꯔ꯫ ꯑꯣꯀꯦ꯫ ꯊꯣꯡ ꯊꯤꯜꯂꯨ꯫ ꯃꯤ ꯂꯩꯕꯤꯕ꯭ꯔꯣ? ꯌꯨꯝꯁꯤꯕꯨ ꯃꯤ ꯂꯩꯕꯤꯕ꯭ꯔꯣ? ꯁꯥꯔ, ꯀꯔꯤꯝꯇ ꯈꯨꯝꯗꯦ, ꯁꯥꯔ꯫ ꯑꯩꯈꯣꯏ ꯍꯧꯅꯕꯤ ꯇꯧꯁꯤꯔꯥ? ꯌꯥꯗꯦ, ꯌꯥꯗꯦ꯫ ꯅꯨꯄꯤ ꯑꯉꯥꯡ ꯌꯥꯎꯔꯤ꯫ ꯑꯁ, ꯅꯨꯄꯤ ꯑꯉꯥꯡꯗꯨ ꯌꯥꯎꯗ꯭ꯔꯗꯤ ꯐꯗꯧꯅꯤ꯫ ꯐꯔ ꯀꯥꯞꯁꯟꯕꯗ ꯖꯔꯞ ꯁꯥꯔꯒ ꯑꯗꯨꯝ ꯂꯩꯔꯝꯃꯗꯧꯗꯨꯕꯨ꯫ ꯌꯨꯝꯁꯤꯕꯨ ꯃꯤꯒ ꯂꯩꯕꯤꯕ꯭ꯔꯣ? ꯁꯥꯔ, ꯊꯣꯡꯁꯦ ꯀꯧꯈꯥꯏꯔꯒꯦ, ꯁꯥꯔ꯫ ꯉꯥꯏꯈꯣ, ꯉꯥꯏꯈꯣ꯫ ꯑꯩ ꯐꯖꯅ ꯑꯝꯇ ꯍꯥꯏꯒꯦ꯫ ꯌꯨꯝ ꯑꯁꯤꯒꯤ ꯃꯅꯨꯡꯗ ꯂꯩꯔꯤꯕ ꯃꯨꯅꯥ, ꯃꯄꯥꯟꯗ ꯑꯩꯈꯣꯏ ꯄꯨꯂꯤꯁꯅ ꯂꯣꯏ ꯀꯣꯏꯁꯟꯗꯅ ꯂꯩꯔꯦ꯫ ꯀꯔꯤꯃꯠꯇ ꯅꯪꯒꯤ ꯆꯦꯟꯐꯝ ꯂꯩꯔꯣꯏ꯫ ꯅꯪꯒꯤ ꯅꯨꯄꯤ ꯑꯉꯥꯡ ꯏꯃꯨꯡꯗ ꯂꯩ ꯁꯣꯏ ꯀꯣ꯫ ꯃꯈꯣꯏ ꯀꯔꯤꯝꯇ ꯁꯣꯜꯂꯣꯏ꯫ ꯑꯩꯈꯣꯏꯗ ꯐꯖꯅ ꯅꯈꯨꯠ ꯊꯥꯡꯒꯠꯂꯒ ꯆꯪꯖꯔꯣ, ꯑꯗꯨꯒ ꯅꯁꯥꯅ ꯅꯔꯥꯟ ꯆꯥꯖꯧ꯫ ꯁꯤꯅ ꯅꯪꯒꯤ ꯈ꯭ꯋꯥꯏꯗꯒꯤ ꯑꯐꯕ ꯂꯝꯕꯤꯅꯤ꯫ ꯃꯁꯤꯗ ꯌꯥꯗꯕ ꯇꯥꯔꯒꯗꯤ ꯑꯩꯈꯣꯏꯅ ꯈꯨꯠ ꯊꯥꯔꯛꯄ ꯃꯇꯝꯗ ꯃꯗ ꯐꯠꯇ ꯅꯨꯡꯗ ꯊꯣꯛꯂꯛꯄꯗꯣ ꯅꯪ ꯅꯁꯥꯒꯤ ꯗꯥꯏꯇꯅꯤ꯫ ꯑꯃꯅꯤ ꯃꯁꯤꯡ ꯑꯩꯅ ꯑꯍꯨꯝ ꯊꯤꯒꯅꯤ꯫ ꯃꯁꯤ ꯃꯅꯨꯡꯗ ꯅꯪ ꯊꯣꯡ ꯍꯥꯡꯇꯣꯛꯑ ꯊꯣꯛꯂꯛꯇ꯭ꯔꯒꯗꯤ ꯑꯐꯕ ꯁꯨꯡꯑꯣꯏ ꯑꯣꯏꯔꯣꯏ꯫ One, two, three. ꯁꯥꯔ, ꯁꯥꯔ꯫ ꯀꯔꯤ? ꯅꯪ ꯀꯅꯥ? ꯑꯩ ꯃꯥꯒꯤ ꯂꯣꯏꯅꯕꯤꯅꯤ꯫ ꯑꯣ, ꯂꯣꯏꯅꯕꯤ꯫ ꯃꯥ ꯃꯁꯥꯗꯤ ꯀꯥꯏ ꯆꯠꯈ꯭ꯔꯕ? ꯁꯥꯔ, ꯁꯥꯔ, ꯃꯅꯤꯡꯂꯣꯝꯗ ꯁꯣꯝ ꯆꯦꯟꯈ꯭ꯔꯦ, ꯁꯥꯔ꯫ ꯇꯥꯅꯣ, ꯇꯥꯅꯣ꯫ ꯆꯠꯂꯣ꯫ ꯑꯁ, ꯀꯃꯥꯏ ꯇꯧꯅꯤ? ꯍꯦ, ꯅꯪ ꯆꯦꯜꯂꯕꯗꯤ ꯀꯥꯞꯈ꯭ꯔꯦ! ꯆꯦꯜꯂꯕꯗꯤ ꯀꯥꯞꯈ꯭ꯔꯦ! ꯍꯦ, ꯆꯦꯟꯒꯅꯨ! ꯆꯦꯟꯒꯅꯨ ꯍꯥꯏꯔꯒ! ꯆꯦꯟꯒꯅꯨ! ꯀꯥꯞꯄꯦ! ꯍꯦ, ꯆꯦꯟꯒꯅꯨ ꯍꯥꯏꯔꯒ! ꯆꯦꯟꯒꯅꯨ! ꯁꯥꯔ, ꯐꯔꯦ, ꯁꯥꯔ꯫ ꯐꯥꯖꯤꯜꯂꯣ, ꯐꯥꯖꯤꯜꯂꯣ꯫ ꯁꯤꯗ ꯄꯨꯔꯛꯑꯣ, ꯁꯤꯗ ꯄꯨꯔꯛꯑꯣ꯫ ꯆꯦꯟꯗꯅꯒꯁꯨ ꯇꯧꯔꯤ꯫ ꯃꯥꯏꯀꯩ ꯈꯨꯗꯤꯡꯃꯛ ꯑꯩꯈꯣꯏꯅ ꯊꯠꯇꯅ ꯂꯩꯔꯕ, ꯑꯗꯨꯒ ꯎꯁꯤꯠ ꯊꯑꯣꯏꯗꯅ ꯆꯦꯟꯗꯅꯒꯁꯨ ꯇꯧꯔꯤ꯫ ꯀꯔꯤꯒꯤ ꯆꯦꯜꯂꯤꯕ? ꯅꯪꯅ ꯀꯔꯤꯒꯤ ꯆꯦꯜꯂꯤꯕꯅꯣ? ꯅꯪꯅ ꯃꯤ ꯍꯥꯠꯂꯒ, ꯊꯣꯛꯂꯛꯑꯣ! ꯅꯪ ꯍꯥꯠꯇꯣꯛꯑꯒ ꯐꯒꯗꯕꯅꯤ꯫ ꯍꯧꯒꯠꯂꯣ꯫ ꯀꯔꯤꯒꯤ ꯆꯦꯜꯂꯤ? ꯀꯔꯤꯒꯤ ꯆꯦꯜꯂꯤ? ꯀꯔꯤꯁꯨ ꯅꯠꯇꯕ ꯄꯩꯁꯥ ꯈꯔꯒꯤꯗꯃꯛ, ꯀꯔꯤꯁꯨ ꯅꯠꯇꯕ ꯄꯩꯁꯥ ꯈꯔꯒꯤꯗꯃꯛ ꯑꯗꯨꯛ ꯇꯝꯊꯤꯅ ꯃꯤꯅꯨꯡꯁꯤ ꯂꯩꯇꯅ ꯍꯥꯠꯄ꯫ ꯀꯔꯤꯒꯤ ꯁꯤꯈꯥꯡ ꯈꯥꯡꯉꯤꯕ? ꯃꯔꯤꯟ ꯈꯥꯔꯤꯕ? ꯀꯔꯤꯃꯠꯇ ꯍꯥꯏꯗꯦꯅꯦ꯫ ꯃꯃꯥꯏꯁꯤ ꯊꯨꯒꯥꯏꯔ ꯐꯒꯗꯕꯅꯤ꯫ ꯃꯥꯒꯤꯁꯨ ꯃꯀꯣꯛꯁꯦ ꯆꯩꯁꯤꯅ ꯃꯀꯣꯛꯁꯦ ꯀꯜꯂꯒ ꯐꯒꯗꯕꯅꯤ꯫ ꯃꯀꯣꯛꯁꯤꯗ ꯆꯩꯁꯤꯅ꯫ ꯅꯪꯅ ꯃꯤꯒꯤ ꯃꯀꯣꯛ ꯑꯗꯨꯕꯨ ꯄꯨꯡꯇꯣꯏ ꯇꯣꯏꯕ ꯃꯈꯩ ꯊꯨꯒꯥꯏꯔꯣ꯫ ꯑꯗꯨ ꯑꯁ, ꯌꯥꯔꯔꯣꯏ ꯅꯨꯄꯥꯗꯤ꯫ ꯇꯌꯥꯏꯒꯤ ꯃꯈꯨꯠꯇ ꯁꯣꯏꯗꯅ ꯁꯤꯕ ꯇꯥꯔꯦ꯫ ꯑꯁ, ꯑꯃꯨꯛ ꯁꯤꯗꯣꯛꯈꯤꯗꯅꯅꯦ, ꯑꯃꯨꯛ ꯇꯌꯥꯏ ꯕꯦꯔꯥ ꯀꯥꯅꯤꯀꯣ ꯑꯃꯨꯛ꯫ ꯄꯥꯈꯪ ꯑꯣꯏꯅ ꯑꯃꯨꯛ ꯖꯦꯜꯗ ꯂꯩꯗꯅ ꯇꯧꯔꯤꯁꯦ꯫ ꯁꯔ, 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 ꯑꯩꯈꯣꯏꯒꯤꯁꯨ ꯈꯔ ꯈꯥꯛꯄꯤꯌꯨ, ꯁꯔ꯫ ꯃꯁꯦ ꯍꯥꯠꯂꯒ ꯐꯒꯗꯕꯅꯤ, ꯍꯥꯠꯂꯒ ꯐꯒꯗꯕꯅꯤ꯫ ꯑꯁꯨꯛ ꯌꯥꯝꯅ ꯊꯦꯡꯅꯔꯕ ꯀꯦꯁꯇ ꯑꯁꯨꯛ ꯇꯝꯊꯤꯅ ꯃꯤ ꯑꯃꯕꯨ ꯍꯥꯠꯄ ꯅꯪꯒꯨꯝꯕꯁꯤꯗꯤ ꯅꯈꯣꯡ ꯅꯈꯨꯠꯇꯣ ꯊꯥꯡꯅ ꯃꯀꯛ ꯃꯀꯛ ꯀꯛꯑꯒ ꯐꯒꯗꯕꯅꯤ꯫ ꯍꯧꯒꯠꯂꯣ! ꯍꯧꯒꯠꯂꯣ ꯍꯥꯏꯔꯒ! ꯍꯧꯒꯠꯂꯣ! ꯁꯔ, ꯁꯔ, ꯑꯩ ꯂꯥꯟꯖꯔꯦ, ꯁꯔ꯫ ꯑꯩ ꯂꯥꯟꯖꯔꯦ, ꯁꯔ꯫ ꯀꯔꯤ ꯂꯥꯟꯕ? ꯀꯔꯤ ꯂꯥꯟꯕ? ꯃꯤ ꯍꯥꯠꯂꯒ ꯂꯥꯜꯂꯦ ꯍꯥꯏꯕ ꯌꯥꯕ꯭ꯔꯣ? ꯍꯧꯒꯠꯂꯣ! ꯀꯃꯥꯏ? ꯁꯔ, ꯃꯈꯣꯡ ꯃꯈꯨꯠꯁꯨ ꯄꯨꯟꯁꯤꯜꯂꯒ ꯒꯥꯔꯤ ꯃꯅꯨꯡꯗ ꯍꯥꯞꯄꯨ꯫ ꯑꯗꯨꯒ ꯀꯁꯇꯗꯤꯗ ꯄꯨꯔꯒ ꯃꯍꯥꯛꯄꯨ ꯆꯩꯔꯝ ꯅꯥꯏꯕ ꯃꯈꯩ ꯁꯤꯔꯤ ꯁꯤꯗꯅ ꯑꯣꯠꯀꯗꯕꯅꯤ, ꯐꯨꯒꯗꯕꯅꯤ꯫ ꯐꯒꯅꯤ, ꯁꯔ꯫ ꯑꯗꯨꯒꯤ ꯊꯕꯛꯇꯤ ꯑꯗꯨꯝ ꯑꯩꯈꯣꯏ ꯑꯗꯨꯝ ꯇꯧꯖꯒꯦꯗ, ꯁꯔ꯫ ꯁꯔ, ꯌꯥꯔꯅꯤ, ꯌꯥꯔꯅꯤ, ꯁꯤꯗꯒꯤꯗꯤ꯫ ꯑꯁ, ꯂꯦꯡꯕ ꯍꯧꯒꯠꯄꯕꯨ ꯉꯝꯗ꯭ꯔ ꯃꯥꯜꯂꯦꯅꯦ꯫ ꯁꯦ, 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 ꯆꯤꯡꯈꯠꯄꯤꯒꯦꯁꯦꯀꯣ꯫ ꯑꯁ, ꯁꯔ, ꯁꯤꯗꯤ ꯃꯈꯨꯠ ꯀꯥꯏꯁꯤ ꯀꯔꯤꯅꯣ? ꯂꯣꯏ ꯇꯦꯛꯄ꯭ꯔꯥ ꯀꯩꯅꯣꯝ ꯇꯧꯔꯦ, ꯁꯔ꯫ ꯀꯣꯛꯁꯤꯁꯨ ꯀꯥꯏꯔꯦ꯫ ꯀꯔꯤ? ꯀꯣꯛ ꯀꯥꯏꯔꯦ ꯀꯥꯏꯅ? ꯅꯪꯅ ꯅꯨꯄꯤ ꯑꯗꯨꯕꯨ ꯑꯔꯨꯝꯕ ꯄꯣꯠ ꯑꯃꯅ ꯃꯀꯣꯛꯇꯨ ꯁꯨꯒꯥꯏꯕꯗꯤ ꯉꯝꯃꯒ ꯅꯪꯒꯤ ꯅꯀꯣꯛꯇ ꯆꯩꯅ ꯑꯃꯨꯛꯈꯛ ꯀꯟꯕꯗ ꯀꯔꯤꯒꯤ ꯅꯥꯔꯤꯕ? ꯀꯔꯤꯒꯤ ꯅꯥꯔꯤꯕ? ꯅꯈꯣꯏꯒꯨꯝꯕꯁꯤꯗꯤ ꯃꯤꯌꯥꯝ ꯃꯥꯡꯗꯨꯗ ꯄꯨꯊꯣꯛꯑꯒ ꯅꯀꯣꯛ ꯑꯗꯨꯗ ꯃꯤꯌꯥꯝ ꯆꯪꯗꯅ ꯑꯃꯃꯝꯇ ꯅꯨꯡ ꯄꯥꯏꯔꯒ ꯁꯨꯔꯒ ꯍꯥꯠꯂꯕꯁꯨ ꯄꯦꯜꯂꯣꯏ꯫ ꯑꯁꯨꯛ ꯊꯃꯣꯏ ꯁꯣꯛꯄ ꯀꯦꯁ, ꯑꯁꯨꯛ ꯊꯃꯣꯏ ꯁꯣꯛꯄ ꯀꯦꯁ꯫ ꯄꯨꯈꯠꯂꯣ, ꯒꯥꯔꯤꯗ ꯄꯨꯈꯠꯂꯣ꯫ ꯀꯔꯤꯒꯤꯗꯃꯛꯇ ꯃꯥꯅ ꯄꯥꯡꯊꯣꯛꯂꯤꯕ, ꯀꯔꯤꯒꯤꯗꯃꯛꯇ ꯇꯧꯔꯤꯕ ꯍꯥꯏꯕꯗꯣ ꯃꯨꯟꯅ ꯍꯪꯂꯒ ꯃꯍꯥꯛ ꯂꯥꯛꯅ ꯀꯤꯒꯗꯕꯅꯤ꯫ ꯄꯨꯈꯠꯂꯣ, ꯄꯨꯈꯠꯂꯣ꯫ ꯐꯒꯅꯤ ꯁꯥꯔ꯫ ꯀꯥꯈꯤꯌꯣꯅꯦ꯫ ꯅꯪ ꯁꯨꯝ ꯎꯔꯗꯤ ꯑꯩꯈꯣꯏ ꯁꯥꯔꯁꯦ ꯁꯨꯝ ꯁꯥꯎꯒꯦ ꯁꯥꯎꯒꯦ ꯁꯨꯝ ꯇꯧꯏꯀꯣ꯫ ꯅꯪ ꯁꯨꯝ ꯑꯗꯨꯃꯥꯏꯅ ꯇꯧ ꯂꯩꯔꯗꯤ ꯌꯥꯔꯔꯣꯏ꯫ ꯑꯗꯨꯅ ꯒꯥꯔꯤꯗ ꯂꯦꯡꯈꯠꯄꯤꯌꯣ, ꯃꯤꯍꯥꯠꯄꯧ꯫ ꯀꯔꯤꯅꯣ ꯅꯪ ꯒꯥꯔꯤꯗ ꯑꯃꯨꯛꯇ ꯂꯦꯡꯈꯠꯄꯤꯌꯣꯅꯦ, ꯀꯔꯤꯅꯣꯅꯦ? ꯂꯥꯎ, ꯇꯤꯝ ꯄꯨꯝꯅꯃꯛ ꯂꯥꯎ꯫ ꯒꯃꯥꯏ ꯒꯥꯔꯤ ꯊꯧꯔꯣ꯫ ꯐꯪꯅꯤ, ꯁꯥꯔ꯫ ꯀꯨꯝꯃꯣ, ꯀꯨꯝꯃꯣ꯫ ꯐꯖꯅ ꯄꯨꯁꯜꯂꯣ꯫ ꯋꯥꯍꯪ ꯈꯣꯍꯪꯉꯒ ꯀꯔꯤꯒꯤꯗꯃꯛ ꯆꯠꯊꯔꯤꯕꯅꯣ? ꯃꯥꯒꯤ ꯑꯅꯤꯡꯕ ꯑꯄꯥꯝꯕ ꯀꯔꯤꯅꯣ ꯍꯥꯏꯕꯗꯨ ꯈꯪꯅꯅꯕꯒꯤꯗꯃꯛ ꯍꯣꯠꯅꯁꯤ꯫ ꯒꯃꯥꯏ, ꯄꯨꯁꯜꯂꯣ꯫ ꯃꯅꯨꯡꯗ ꯄꯨꯟꯁꯤꯜꯂꯒ ꯊꯝꯃꯣ꯫ ꯐꯒꯅꯤ, ꯁꯥꯔ꯫ ꯂꯥꯛꯈꯤꯌꯣ, ꯂꯥꯛꯈꯤꯌꯣ꯫ Welcome to the ꯃꯤꯐꯨ ꯀꯥ꯫ ꯅꯨꯡꯉꯥꯏꯒꯗꯧꯔꯤꯕꯅꯤꯗ ꯁꯤꯗꯒꯤꯗꯤꯀꯣ꯫ ꯅꯨꯡꯉꯥꯏꯕꯅ, ꯅꯨꯡꯉꯥꯏꯕꯅ, ꯅꯨꯡꯉꯥꯏꯕꯅ꯫ ꯒꯃꯥꯏ, ꯄꯨꯟꯁꯤꯜꯂꯣ꯫ ꯐꯒꯅꯤ, ꯁꯥꯔ꯫ ꯍꯥꯏꯌꯨ꯫ ꯀꯔꯤꯒꯤꯗꯃꯛꯇꯅꯣ? ꯀꯔꯤ ꯃꯔꯝꯒꯤꯗꯃꯛ ꯅꯪꯅ ꯂꯇꯥꯕꯨ ꯍꯥꯠꯄꯅꯣ ꯍꯥꯏꯌꯨ꯫ ꯁꯥꯔ, ꯑꯩ ꯁꯣꯏꯈ꯭ꯔꯦ, ꯁꯥꯔ꯫ ꯑꯩ ꯁꯣꯏꯈ꯭ꯔꯦ ꯀꯥꯏꯅ? ꯀꯔꯤꯅꯣ ꯅꯪ ꯁꯣꯏꯈ꯭ꯔꯦ ꯁꯤꯕꯣ? ꯁꯣꯏꯈ꯭ꯔꯦ ꯍꯥꯏꯔꯒ ꯅꯪ ꯍꯥꯠꯇꯣꯛꯔꯣ? ꯁꯣꯏꯈ꯭ꯔꯦ ꯍꯥꯏꯔꯒ ꯅꯪ ꯍꯥꯠꯂꯨꯔꯕ? ꯑꯩꯅ ꯍꯥꯏꯔꯤꯁꯤ ꯃꯨꯟꯅ ꯇꯥꯎ꯫ ꯀꯔꯤ ꯃꯔꯝꯒꯤꯅꯣ? ꯅꯪꯅ ꯂꯇꯥꯕꯨ ꯍꯥꯠꯂꯤꯕ ꯃꯔꯝꯁꯤ ꯀꯔꯤꯒꯤꯅꯣ ꯍꯥꯏꯌꯨ꯫ ꯁꯥꯔ, ꯑꯩꯁꯤ ꯁꯥꯔ, ꯁꯤꯟꯃꯤ ꯑꯃ ꯑꯣꯏꯖꯕꯅꯤ ꯁꯥꯔ꯫ ꯑꯗꯨꯒ ꯁꯥꯔ, ꯅꯣꯡ ꯆꯨꯕ ꯅꯨꯃꯤꯠ ꯑꯗꯨꯒꯤ ꯑꯩꯅ ꯌꯨꯝꯗ ꯆꯠꯀꯦ ꯍꯥꯏꯅ ꯅꯣꯡ ꯊꯨꯞꯇꯨꯅ ꯂꯩꯔꯤꯉꯩꯗ ꯏꯇꯩꯃ ꯂꯇꯥꯗꯨ ꯄꯔꯞ ꯄꯔꯞ ꯂꯥꯛꯈꯤ꯫ ꯑꯗꯨꯒ ꯑꯩꯈꯣꯏ ꯑꯅꯤ ꯆꯠꯃꯤꯟꯅꯔꯁꯤ, ꯅꯪꯁꯨ ꯌꯨꯝ ꯆꯠꯀꯗꯧꯔꯕ꯭ꯔꯥ ꯍꯥꯏꯗꯨꯅ ꯑꯩꯉꯣꯟꯗ ꯍꯥꯏꯔꯛꯈꯤ ꯁꯥꯔ꯫ ꯃꯇꯝ ꯑꯗꯨꯗ ꯑꯩ ꯏꯇꯩꯃꯒ ꯑꯩꯈꯣꯏ ꯑꯅꯤ ꯆꯠꯅꯅꯕꯒꯤ ꯄꯣꯠ ꯆꯩ ꯂꯣꯏꯁꯤꯟꯗꯨꯅ ꯃꯍꯥꯛꯁꯨ ꯆꯠꯂꯁꯤ ꯍꯥꯏꯗꯨꯅ ꯇꯧꯏ꯫ ꯃꯇꯝ ꯑꯗꯨꯗ ꯊꯕꯛ ꯁꯨꯕ ꯆꯠꯂꯨꯔꯒ ꯑꯩꯁꯨ ꯄꯩꯁꯥ ꯐꯪꯗꯅ ꯂꯥꯛꯄ꯫ ꯌꯨꯝꯗꯅ ꯑꯉꯥꯡ ꯃꯁꯥ ꯉꯝꯍꯧꯗꯕꯒ ꯏꯃꯨꯡꯗꯅ ꯁꯦꯜ ꯊꯨꯝ ꯃꯔꯨꯞꯀꯤ ꯁꯤꯖꯤꯟꯅꯒꯗꯕ ꯀꯌꯥ ꯃꯔꯨꯝ ꯆꯤꯟꯕꯗꯒꯤ ꯃꯊꯥ ꯁꯥꯗꯨꯅ ꯂꯩꯈꯤ꯫ ꯃꯇꯝ ꯑꯗꯨꯗ ꯏꯇꯩꯃꯅ ꯑꯉꯥꯡꯁꯤꯡꯒꯤ ꯍꯤꯗꯥꯛ ꯍꯤꯗꯥꯛ ꯒꯨꯂꯤꯅꯆꯤꯡꯕ ꯂꯩꯒꯗꯕ ꯂꯩꯔꯗꯤ ꯃꯥ ꯄꯩꯁꯥ ꯄꯤꯔꯛꯀꯦ ꯍꯥꯏꯗꯨꯅ ꯃꯍꯥꯛꯀꯤ ꯁꯦꯡꯒꯥꯎ ꯑꯗꯨ ꯃꯍꯥꯛꯅ ꯍꯥꯡꯗꯣꯔꯛꯈꯤ꯫ ꯃꯗꯨꯗ ꯑꯩꯅ ꯁꯦꯡꯒꯥꯎꯗꯨ ꯌꯥꯝꯅ ꯆꯥꯎꯅ ꯎꯈꯤ꯫ ꯑꯗꯨꯕꯨ ꯑꯩ ꯃꯇꯝ ꯑꯗꯨꯗ ꯍꯤꯗꯥꯛ ꯒꯨꯂꯤ ꯂꯩꯅꯅꯕꯒꯤ ꯄꯩꯁꯥ ꯃꯉꯣꯟꯗꯒꯤ ꯂꯧꯈꯤꯗꯦ꯫ ꯂꯝꯕꯤꯗꯨꯗ ꯏꯕꯥꯅꯤ ꯑꯗꯨꯃꯛ ꯂꯥꯛꯈꯤ꯫ ꯑꯗꯨꯕꯨ ꯊꯕꯛ ꯁꯨꯕꯅꯤ ꯍꯥꯏꯅ ꯆꯠꯂꯨꯔꯒ ꯌꯨꯝꯗ ꯄꯩꯁꯥꯁꯨ ꯃꯆꯦꯠ ꯑꯃꯠꯇ ꯄꯨꯁꯟꯗ, ꯏꯃꯨꯡꯗ ꯑꯣꯏꯍꯧꯔꯤꯕ ꯐꯤꯕꯝ ꯑꯗꯨꯒ ꯑꯩ ꯋꯥꯈꯜꯁꯦ ꯁꯨꯝ ꯐꯠꯇꯕꯔꯣꯝꯗ ꯈꯟꯕ ꯍꯧꯔꯛꯈꯤ꯫ ꯂꯝꯕꯤꯗ ꯆꯠꯂꯤꯉꯩꯗ ꯏꯇꯩꯃꯕꯨ ꯑꯩꯅ ꯂꯝꯕꯤꯗꯒꯤ ꯅꯨꯡ ꯑꯃ ꯈꯨꯜꯂꯒ ꯃꯀꯣꯛꯇ ꯁꯣꯛꯈꯤ꯫ ꯃꯗꯨꯒꯤ ꯃꯇꯨꯡꯗꯒꯤ ꯏꯇꯩꯃ ꯂꯝꯕꯤꯗ ꯇꯥꯈꯤ꯫ ꯍꯟꯖꯤꯟ ꯍꯟꯖꯤꯟ ꯃꯀꯣꯛ ꯑꯗꯨꯗ ꯅꯨꯡꯅ ꯁꯣꯛꯈꯤ꯫ ꯃꯔꯝꯗꯤ ꯃꯥꯅ ꯑꯩꯕꯨ ꯃꯁꯛ ꯈꯪꯕꯅꯤ꯫ ꯁꯣꯏꯗꯅꯃꯛꯀꯤ ꯃꯍꯥꯛꯅ ꯊꯕꯛ ꯑꯗꯨ ꯑꯩꯅ ꯇꯧꯕꯅꯤ ꯍꯥꯏꯗꯨꯅ ꯍꯥꯏꯗꯣꯔꯛꯀꯅꯤ ꯍꯥꯏꯗꯨꯅ ꯅꯨꯡꯅ ꯁꯣꯛꯈꯤ꯫ ꯃꯁꯤꯒꯤ ꯃꯇꯨꯡꯗꯒꯤ ꯃꯍꯥꯛꯀꯤ ꯄꯩꯁꯥ ꯕꯦꯒ ꯑꯗꯨ ꯑꯩꯅ ꯄꯥꯏꯔꯒ ꯑꯩ ꯃꯍꯥꯛꯄꯨ ꯇꯨꯔꯦꯜꯗ ꯊꯥꯗꯅꯕ ꯄ꯭ꯂꯥꯟ ꯇꯧꯈꯤ꯫ ꯃꯔꯝꯗꯤ ꯃꯗꯨ ꯄꯨꯝꯅꯃꯛ ꯑꯗꯨ ꯑꯩꯅ ꯇꯧꯍꯧꯗꯕ ꯇꯥꯔꯕꯗꯤ ꯑꯩ ꯑꯋꯥꯕ ꯇꯥꯒꯅꯤ ꯍꯥꯏꯕꯁꯦ ꯑꯩ ꯈꯪꯏ꯫ ꯃꯗꯨꯗꯒꯤ ꯃꯍꯥꯛꯀꯤ ꯂꯨꯕꯥꯛꯇ ꯀꯤꯕ ꯊꯧꯔꯤ, ꯑꯗꯨꯒ ꯃꯍꯥꯛꯀꯤ ꯄꯣꯠ ꯆꯩ ꯌꯣꯟꯕꯒꯤ ꯊꯧꯔꯤꯅꯆꯤꯡꯕ ꯃꯍꯥꯛꯀꯤ ꯈꯥꯎꯗꯨ ꯌꯥꯎꯕꯗꯨ ꯂꯧꯊꯣꯛꯑꯒ ꯃꯈꯣꯡ ꯑꯃꯗꯤ ꯃꯈꯨꯠ ꯄꯨꯟꯁꯤꯟꯅꯅꯕ ꯑꯩꯅ ꯍꯣꯠꯅꯈꯤ꯫ ꯑꯗꯨꯕꯨ ꯁꯥꯔ꯫ ꯑꯗꯨꯕꯨ ꯀꯔꯤ? ꯑꯗꯨꯕꯨ ꯀꯔꯤ? ꯃꯈꯣꯡ ꯃꯈꯨꯠ ꯄꯨꯟꯁꯤꯟꯕꯇ ꯅꯠꯇꯅ ꯏꯖꯠꯁꯨ ꯃꯥꯡꯍꯜꯂꯤꯕꯗꯨꯗꯤ? ꯑꯗꯨꯛ ꯌꯥꯝꯅ ꯋꯥꯈꯜ ꯊꯦꯟꯕ, ꯄꯩꯁꯥ ꯈꯔꯒꯤꯗꯃꯛ, ꯄꯩꯁꯥ ꯈꯔꯒꯤꯗꯃꯛ ꯅꯊꯃꯣꯏ ꯁꯦꯡꯅ ꯅꯪꯒꯤ ꯅꯆꯥꯒꯤ ꯍꯤꯗꯥꯛ ꯂꯩꯕꯒꯤ ꯄꯩꯁꯥ ꯐꯥꯎꯕꯗ ꯄꯤꯒꯦ ꯍꯥꯏꯔꯤꯕ ꯅꯨꯄꯤꯗꯨꯕꯨ ꯅꯪꯅ ꯃꯤꯅꯨꯡꯁꯤ ꯂꯩꯇꯅ ꯅꯨꯡꯅ ꯊꯣꯝꯃꯒ ꯍꯥꯠꯄ꯫ ꯃꯗꯨ ꯈꯛꯇ ꯅꯠꯇꯅ ꯅꯪꯅ ꯃꯍꯥꯛꯄꯨ ꯏꯖꯠ ꯃꯥꯡꯍꯜꯂꯕ ꯃꯇꯨꯡꯗ ꯊꯧꯔꯤꯅ ꯃꯈꯣꯡ ꯃꯈꯨꯠ ꯄꯨꯟꯁꯤꯜꯂꯒ ꯇꯨꯔꯦꯟ ꯑꯗꯨꯗ ꯊꯥꯗꯕ꯫ ꯍꯥꯏꯌꯨ, ꯊꯕꯛ ꯑꯁꯤꯒꯤ ꯃꯇꯨꯡꯗ ꯅꯪ ꯀꯔꯤ ꯇꯧꯏ ꯍꯥꯏꯌꯨ꯫ ꯁꯥꯔ, ꯃꯗꯨꯗꯒꯤ ꯑꯩ ꯌꯨꯝꯗ ꯍꯥꯊꯨ ꯍꯥꯊꯨ ꯂꯥꯛꯈꯤ꯫ ꯌꯨꯝꯗ ꯍꯥꯊꯨ ꯍꯥꯊꯨ ꯂꯥꯛꯂꯕ ꯃꯇꯨꯡꯗ ꯑꯩ ꯅꯨꯄꯤ ꯑꯉꯥꯡꯁꯤꯡꯗ ꯌꯨꯝꯁꯤ ꯊꯥꯗꯣꯛꯑꯒ ꯆꯠꯂꯁꯤ, ꯈꯨꯗꯣꯡꯊꯤꯕ ꯑꯃ ꯊꯣꯛꯀꯗꯧꯔꯦ ꯍꯥꯏꯗꯨꯅ ꯑꯩ ꯅꯨꯄꯤ ꯑꯉꯥꯡ ꯄꯨꯔꯒ ꯌꯨꯝ ꯊꯥꯗꯣꯛꯇꯨꯅ ꯑꯩ ꯁꯣ ꯂꯣꯟꯁꯤꯜꯂꯝꯂꯒ ꯂꯥꯛꯈꯤ꯫ ꯑꯗꯨꯒ ꯁꯥꯔ, ꯑꯩ ꯃꯤꯌꯥꯝꯅ ꯊꯤꯔꯛꯀꯅꯤ ꯍꯥꯏꯗꯨꯅ ꯑꯩ ꯃꯐꯝ ꯑꯃꯗ ꯑꯩ ꯂꯣꯠꯇꯨꯅ ꯂꯩꯈꯤ ꯁꯥꯔ꯫ ꯃꯐꯝ ꯑꯃꯗ ꯑꯩ ꯂꯣꯠꯇꯨꯅ ꯂꯩꯈꯤ꯫ ꯅꯪꯅ ꯑꯗꯨꯛ ꯌꯥꯝꯅ ꯅꯊꯃꯣꯏ ꯄꯤꯛꯄ꯫ ꯍꯥꯏꯌꯨ, ꯊꯕꯛ ꯑꯁꯤꯗ ꯗꯣꯔꯦꯟ ꯑꯃꯗꯤ ꯁꯥꯃꯨꯒꯤ ꯔꯣꯜ ꯀꯔꯤꯅꯣ? ꯍꯥꯏꯌꯨ, ꯗꯣꯔꯦꯟ ꯑꯃꯗꯤ ꯁꯥꯃꯨꯒꯤ ꯔꯣꯜ ꯀꯔꯤꯅꯣ? ꯁꯥꯔ, ꯃꯈꯣꯏꯗꯤ ꯁꯥꯔ, ꯑꯩꯅ ꯄꯩꯁꯥ ꯍꯪꯈꯤꯕ ꯈꯛꯇꯅꯤ꯫ ꯃꯈꯣꯏꯁꯨ ꯑꯩꯒ ꯊꯕꯛ ꯁꯨꯃꯤꯟꯅꯕꯅꯤ꯫ ꯑꯗꯨꯕꯨ ꯁꯥꯔ, ꯑꯩ ꯅꯨꯃꯤꯠ ꯅꯤꯅꯤ ꯍꯨꯝꯅꯤ ꯑꯩ ꯃꯈꯣꯏꯗ ꯀꯣꯜ ꯇꯧꯈꯤꯗꯦ꯫ ꯑꯗꯨꯕꯨ ꯄꯨꯂꯤꯁꯅ ꯑꯩ ꯊꯤꯔꯤ꯫ ꯃꯤꯌꯥꯝꯅ ꯑꯩꯒꯤ ꯌꯨꯝ ꯃꯩ ꯊꯥꯗꯣꯛꯈ꯭ꯔꯦ ꯍꯥꯏꯕ ꯑꯩ ꯈꯪꯏ꯫ ꯑꯗꯨꯕꯨ ꯁꯥꯔ, ꯃꯐꯝ ꯑꯁꯤꯗ ꯂꯩꯔꯕꯗꯤ ꯃꯤꯌꯥꯝꯅ ꯑꯩꯕꯨ ꯁꯣꯏꯗꯅ ꯍꯥꯠꯈꯤꯕ ꯇꯥꯔꯦ ꯍꯥꯏꯗꯨꯅ ꯑꯩ ꯃꯈꯣꯏꯗꯒꯤ ꯂꯨꯄꯥ 50,000 ꯈꯛꯇꯪ ꯃꯈꯣꯏ ꯑꯅꯤꯅ ꯇꯨꯡꯁꯤꯜꯂꯒ, ꯑꯃꯗꯒꯤ ꯑꯃꯗꯒꯤ ꯑꯣꯏꯔꯕꯁꯨ ꯃꯈꯣꯏ ꯑꯅꯤꯅ ꯁꯤꯜꯂꯒ ꯑꯩ ꯃꯄꯥꯟ ꯂꯝꯗ ꯆꯠꯈ꯭ꯔꯒꯦ ꯍꯥꯏꯗꯨꯅ ꯑꯩ ꯁꯦꯝ ꯁꯥꯕ ꯍꯣꯠꯅꯈꯤ ꯁꯥꯔ꯫ ꯑꯗꯨꯕꯨ ꯅꯪꯒꯤ ꯑꯣꯐ ꯇꯧꯗꯨꯅ ꯊꯝꯂꯨꯔꯕ ꯐꯣꯟ ꯑꯗꯨ ꯍꯥꯡꯉꯛꯄꯗꯒꯤ ꯅꯪꯅ ꯋꯥꯔꯤ ꯁꯥꯟꯅꯕ ꯃꯤ ꯄꯨꯝꯅꯃꯛ ꯑꯩꯈꯣꯏꯅ ꯈꯪꯈꯤ꯫ ꯅꯪꯒꯤ ꯂꯣꯀꯦꯁꯟ ꯑꯩꯈꯣꯏꯅ ꯈꯪꯈꯤ꯫ ꯅꯪꯅ ꯍꯩꯁꯤꯡꯅ ꯃꯤ ꯍꯥꯠꯂ ꯃꯇꯨꯡꯗ ꯐꯣꯟ ꯁ꯭ꯋꯤꯆ ꯑꯣꯐ ꯇꯧꯗꯨꯅ ꯊꯝꯂꯕꯁꯨ, ꯅꯪꯒꯤ ꯂꯥꯁ ꯂꯣꯀꯦꯁꯟ ꯅꯪꯒꯤ ꯅꯌꯨꯝ, ꯅꯪꯒꯤ ꯐꯣꯟ ꯑꯗꯨꯒꯤ ꯑꯩꯈꯣꯏꯅ ꯁꯔꯚꯤꯂꯦꯟꯁꯇ ꯊꯝꯈꯤ꯫ ꯅꯪꯕꯨ ꯐꯥꯅꯅꯕꯒꯤꯗꯃꯛ ꯑꯩꯈꯣꯏꯅ ꯑꯍꯤꯡ ꯅꯨꯡꯊꯤꯜ ꯈꯪꯗꯅ ꯍꯣꯠꯅꯈꯤ꯫ ꯍꯥꯏꯌꯨ, ꯅꯪꯒꯤ ꯊꯕꯛ ꯑꯁꯤꯗ ꯅꯪꯒꯤ ꯍꯦꯛ ꯄꯣꯛꯃꯤꯟꯅꯕ ꯅꯌꯥꯝꯕ ꯊꯣꯏꯕ ꯌꯥꯎꯕ꯭ꯔꯥ? ꯀꯅꯥ ꯀꯅꯥ ꯌꯥꯎꯏ ꯍꯥꯏꯌꯨ꯫ ꯁꯥꯔ, ꯑꯩꯒꯤ ꯏꯌꯥꯝꯕ ꯊꯣꯏꯕꯗꯤ ꯃꯍꯥꯛꯇꯤ ꯊꯕꯛ ꯑꯁꯤꯗ ꯀꯔꯤꯝꯇ ꯃꯔꯤ ꯂꯩꯅꯗꯦ꯫ ꯑꯗꯨꯒ ꯀꯔꯤꯒꯤ ꯅꯪꯒꯤ ꯅꯌꯥꯝꯕꯅ ꯂꯣꯠꯂꯤꯕ? ꯃꯍꯥꯛꯅ ꯂꯣꯠꯂꯤꯕꯁꯤꯒꯤ ꯃꯔꯝ ꯀꯔꯤꯅꯣ? ꯁꯥꯔ, ꯃꯗꯨꯒꯤ ꯃꯔꯝꯗꯤ ꯑꯩꯗꯤ ꯈꯪꯗꯦ, ꯁꯥꯔ꯫ ꯑꯗꯨꯕꯨ ꯁꯥꯔ, ꯑꯩꯒꯤ ꯏꯌꯥꯝꯕꯗꯤ ꯑꯩꯕꯨ ꯌꯥꯕ ꯅꯠꯇꯦ꯫ ꯑꯩꯗꯤ ꯑꯩꯒꯤ ꯏꯌꯥꯝꯕꯒ ꯀꯥ ꯍꯦꯟꯅ ꯋꯥꯁꯨ ꯉꯥꯡꯅꯗꯦ꯫ ꯑꯗꯨꯒ ꯃꯥꯒ ꯑꯩꯒ ꯂꯝꯕꯤ ꯑꯁꯤ ꯌꯥꯝꯅ ꯈꯦꯠꯅꯩ꯫ ꯀꯔꯤ? ꯃꯥꯒ ꯂꯝꯕꯤ ꯈꯦꯠꯅꯩ ꯍꯥꯏꯕꯗꯤ ꯀꯔꯤ? ꯁꯥꯔ, ꯉꯁꯤꯗꯒꯤ ꯃꯇꯝ ꯈꯔꯒꯤ ꯃꯃꯥꯡꯗ ꯂꯧ ꯏꯪꯈꯣꯜ ꯌꯦꯟꯅꯕꯒꯤ ꯃꯇꯥꯡꯗ ꯃꯥꯒ ꯑꯩꯒ ꯋꯥꯔꯧꯅꯈꯤꯕ ꯂꯩꯈꯤ꯫ ꯀꯔꯤꯒꯤ ꯋꯥꯔꯧꯅꯔꯤꯕ? ꯋꯥꯔꯤꯗꯨ ꯁꯦꯡꯅ ꯍꯥꯏꯌꯨꯅꯦ꯫ ꯁꯥꯔ, ꯑꯩꯒꯤ ꯏꯌꯥꯝꯕ ꯊꯣꯏꯕꯅ ꯑꯩꯒꯤ ꯂꯩꯔꯤꯕ ꯂꯧꯐꯝ ꯑꯗꯨ ꯌꯣꯟꯊꯣꯛꯀꯅꯨ, ꯃꯇꯝ ꯑꯃꯗ ꯁꯣꯏꯗꯅ ꯆꯥꯕ ꯊꯛꯄꯗ ꯑꯣꯏꯔꯕꯁꯨ ꯀꯣꯟꯅꯔꯛꯀꯅꯤ꯫ ꯃꯗꯨ ꯄꯨꯝꯅꯃꯛꯇꯣ ꯑꯩꯅ ꯌꯥꯈꯤꯗꯦ꯫ ꯂꯧꯐꯝ ꯑꯗꯨꯗꯒꯤ ꯐꯪꯂꯛꯄ ꯄꯩꯁꯥꯗꯨꯅ ꯌꯨꯝ ꯑꯁꯤꯒꯤ ꯀꯥ ꯑꯃꯈꯛꯇꯤ ꯁꯥꯍꯧꯏ꯫ ꯃꯗꯨꯗꯒꯤ ꯁꯦꯜꯁꯤꯡ ꯑꯗꯣ ꯑꯃꯗ ꯈꯔ ꯁꯥꯟꯇꯣꯛ, ꯑꯃꯗ ꯈꯔ ꯁꯥꯟꯇꯣꯛ, ꯑꯃꯅ ꯈꯔ ꯄꯤꯔꯛꯇ, ꯑꯃꯅ ꯈꯔ ꯄꯤꯔꯛ, ꯑꯩꯅ ꯈꯔ ꯂꯧꯁꯤꯟ, ꯄꯨꯝꯅꯃꯛ ꯁꯦꯜ ꯑꯗꯨ ꯃꯥꯡꯈꯤ꯫ ꯃꯗꯨꯗꯒꯤ ꯑꯩꯒꯤ ꯂꯧꯐꯝ ꯑꯗꯨ ꯄꯨꯟꯅ ꯇꯨꯝꯅ ꯃꯥꯡꯈꯤ꯫ ꯃꯁꯤꯗꯒꯤ ꯑꯩꯒꯤ ꯏꯌꯥꯝꯕꯅ ꯑꯩꯒꯤ ꯂꯩꯈꯥ ꯇꯥꯔꯕ ꯑꯩꯅ ꯇꯧꯊꯣꯔꯛꯂꯤꯕ ꯊꯕꯛ ꯑꯗꯨꯗ ꯃꯍꯥꯛꯅ ꯌꯥꯅꯤꯡꯗꯕꯗꯒꯤ ꯃꯇꯝ ꯑꯗꯨꯗ ꯃꯥꯅ ꯍꯥꯏꯕ ꯏꯟꯈꯤꯗꯦ ꯍꯥꯏꯗꯨꯅ ꯑꯩꯒ ꯃꯥꯒ ꯀꯥ ꯍꯦꯟꯅ ꯋꯥ ꯉꯥꯡꯅꯗꯦ꯫ ꯁꯥꯔ, ꯃꯗꯨꯗꯒꯤ ꯏꯌꯥꯝꯕꯗꯨꯅ ꯑꯩꯕꯨ ꯋꯥꯔꯧꯈꯤꯕꯅ ꯑꯩꯗꯤ ꯇꯁꯦꯡꯅꯃꯛ ꯏꯌꯥꯝꯕꯒ ꯋꯥ ꯉꯥꯡꯅꯗꯦ꯫ ꯃꯁꯤꯗꯤ ꯂꯩꯀꯥꯏ ꯄꯨꯝꯅꯃꯛꯅꯁꯨ ꯈꯪꯕꯅꯤ꯫ ꯏꯌꯥꯝꯕꯗꯤ ꯑꯩꯒꯤ ꯊꯧꯗꯣꯛ ꯑꯁꯤꯗ ꯑꯩꯒꯤ ꯏꯌꯥꯝꯕ ꯏꯇꯩꯃ, ꯑꯩꯒꯤ ꯁꯥꯒꯩ ꯅꯥꯇꯩ ꯀꯅꯥꯝꯇꯒ ꯃꯔꯤ ꯂꯩꯅꯗꯦ꯫ ꯑꯩꯅ ꯋꯥꯈꯜ ꯊꯦꯠꯄꯗꯒꯤ ꯊꯣꯛꯈꯤꯕꯅꯤ, ꯁꯥꯔ꯫ ꯄꯨꯝꯅꯃꯛ ꯑꯁꯦ ꯑꯩꯅ ꯋꯥꯈꯜ ꯊꯦꯟꯕꯗꯒꯤ ꯊꯣꯛꯈꯤꯕꯅꯤ, ꯁꯥꯔ꯫ ꯑꯩꯕꯨ ꯑꯃꯨꯛꯇ ꯉꯥꯛꯄꯤꯌꯨ꯫ ꯀꯔꯤ? ꯋꯥꯈꯜ ꯊꯦꯟꯕꯗꯒꯤ ꯊꯣꯛꯈꯤꯕꯅꯤ? ꯅꯪꯅ ꯃꯔꯝ ꯑꯣꯏꯗꯨꯅ ꯁꯨꯔꯖꯤꯠ ꯑꯃꯗꯤ ꯑꯍꯟꯕꯤ, ꯂꯣꯏꯅꯅ ꯊꯣꯏꯅꯨ, ꯃꯈꯣꯏꯒꯤ ꯄꯨꯟꯁꯤ ꯀꯔꯤ ꯑꯣꯏꯅꯤ ꯈꯪꯕ꯭ꯔꯥ? ꯍꯥ? ꯃꯈꯣꯏꯒꯤ ꯄꯨꯟꯁꯤ ꯀꯔꯤ ꯑꯣꯏꯅꯤ ꯈꯪꯕ꯭ꯔꯣ? ꯃꯈꯣꯏꯒꯤ ꯑꯄꯣꯛꯄꯅ PWDꯗ ꯊꯕꯛ ꯇꯧꯔꯝꯕ꯫ ꯃꯗꯨꯗꯒꯤ ꯃꯍꯥꯛꯅ ꯂꯩꯈꯤꯗ꯭ꯔ ꯃꯇꯨꯡꯗ ꯃꯍꯥꯛꯀꯤ ꯄꯦꯟꯁꯤꯟ ꯑꯗꯨ ꯃꯃꯥꯗꯨꯅ ꯐꯪꯉꯝꯕꯅꯤ꯫ ꯃꯃꯥꯗꯨꯅ ꯐꯪꯉꯝꯕꯗꯨ ꯍꯧꯖꯤꯛꯇꯤ ꯃꯃꯥꯗꯨ ꯂꯩꯇ꯭ꯔꯕꯅꯤꯅ ꯄꯦꯟꯁꯤꯟ ꯐꯪꯅꯤꯡꯉꯥꯏ ꯂꯩꯇ꯭ꯔꯦ꯫ ꯃꯈꯣꯏ ꯑꯍꯨꯝꯒꯤ ꯄꯨꯟꯁꯤ ꯅꯪꯅ ꯃꯦꯟꯈꯠꯄ ꯉꯝꯒꯗ꯭ꯔꯣ? ꯀꯔꯤꯁꯨ ꯅꯠꯇꯕ ꯂꯨꯄꯥ 3,000, 4,000, 5,000ꯗꯨꯒꯤ ꯁꯦꯡꯒꯥꯎ ꯑꯗꯨꯗ ꯌꯥꯎꯔꯤꯕ ꯄꯩꯁꯥ ꯑꯗꯨ ꯅꯪꯅ ꯃꯗꯨ ꯎꯔꯒ ꯃꯤꯅꯨꯡꯁꯤ ꯂꯩꯇꯅ ꯃꯀꯣꯛ ꯑꯗꯨ ꯁꯨꯒꯥꯏꯔꯒ ꯅꯪꯅ ꯔꯦꯞ ꯆꯠꯊꯈꯤꯕ꯫ ꯑꯗꯨꯒ ꯍꯟꯖꯤꯟ ꯍꯟꯖꯤꯟ ꯔꯦꯞ ꯆꯠꯊꯔꯕ ꯃꯇꯨꯡꯗ ꯃꯀꯣꯛ ꯑꯗꯨ ꯊꯨꯒꯥꯏꯔꯒ ꯃꯃꯥꯏ ꯃꯃꯤꯠ ꯂꯧꯕ ꯌꯥꯗꯕ ꯃꯈꯩ ꯃꯈꯧꯔꯤ ꯃꯦꯠꯂꯒ ꯑꯃꯨꯛ ꯍꯥꯠꯂꯕ ꯃꯇꯨꯡꯗ ꯇꯨꯔꯦꯜꯗ ꯊꯥꯗꯕ꯫ ꯄꯣꯁꯃꯣꯔꯇꯦꯝꯒꯤ ꯔꯤꯄꯣꯔꯠꯇ ꯅꯪꯅ ꯆꯠꯊꯈꯤꯕ ꯄꯨꯝꯅꯃꯛ ꯑꯗꯣ ꯃꯌꯦꯛ ꯁꯦꯡꯅ ꯈꯪꯉꯤ꯫ ꯅꯪꯕꯨ ꯃꯤꯌꯥꯝ ꯃꯥꯡꯗ ꯄꯨꯊꯣꯛꯂꯒ ꯃꯤꯌꯥꯝ ꯆꯪꯗꯅ ꯅꯀꯣꯛ ꯑꯗꯨꯗ ꯅꯨꯡꯅ ꯊꯥꯜꯂꯒ ꯍꯥꯠꯂꯕꯁꯨ ꯄꯦꯜꯂꯣꯏꯗꯕꯅꯤ꯫ ꯑꯗꯨꯛ ꯌꯥꯝꯅ ꯋꯥꯈꯜ ꯌꯥꯎꯗꯕ, ꯑꯗꯨꯛ ꯌꯥꯝꯅ ꯐꯠꯇꯕ꯫ ꯑꯩ ꯂꯥꯏꯔꯕꯗꯤ ꯁꯨꯔꯒ ꯐꯪꯒꯗꯕꯅꯤ, ꯁꯨꯔꯒ ꯅꯣꯝꯃꯒ ꯄꯩꯁꯥ ꯇꯥꯟꯒꯗꯕꯅꯤ꯫ ꯅꯄꯥꯡ ꯑꯗꯨ ꯀꯩꯗꯧ ꯂꯩꯒꯦ? ꯅꯄꯥꯡꯒ ꯇꯤꯛ ꯇꯤꯛ ꯂꯥꯎꯔꯕꯤꯗꯨ ꯀꯩꯗꯧ ꯂꯩꯒꯦ? ꯅꯪꯒꯤ ꯅꯨꯄꯤ ꯀꯩꯗꯧ ꯂꯩ? ꯅꯪꯒꯤ ꯅꯨꯄꯤ ꯑꯃꯗꯤ ꯅꯈꯣꯏ ꯑꯅꯤ ꯀꯩꯗꯧ ꯂꯩꯒꯦ? ꯊꯕꯛ ꯁꯨꯒꯗꯕꯅꯤ꯫ ꯂꯥꯏꯔꯕ ꯑꯩꯈꯣꯏꯗꯤ ꯊꯕꯛ ꯁꯨꯒꯗꯕ, ꯊꯕꯛ ꯁꯨꯔꯒ ꯁꯦꯜ ꯐꯪꯒꯗꯕꯅꯤ꯫ ꯃꯤꯅ ꯋꯥꯅ ꯇꯥꯜꯂꯤꯕ ꯍꯨꯃꯥꯡ ꯃꯟꯅ ꯐꯪꯕ ꯄꯩꯁꯥꯗꯨ ꯅꯪꯅ ꯄꯩꯁꯥ ꯑꯣꯏꯅ꯫ ꯏꯇꯩꯃ ꯂꯇꯥꯅ ꯑꯌꯨꯛ ꯑꯉꯟꯕꯗꯒꯤ ꯃꯅꯥ ꯃꯁꯤꯡ ꯇꯦꯛꯂꯒ ꯃꯆꯥ ꯃꯁꯨ ꯑꯍꯨꯝ ꯑꯗꯣ ꯃꯤ ꯑꯣꯏꯅꯅꯕ ꯁꯦꯝꯂꯤꯕ, ꯃꯅꯥ ꯃꯁꯤꯡꯇ ꯌꯣꯜꯂꯒ꯫ ꯅꯪꯅ ꯍꯖꯤꯔꯥ ꯁꯨꯔꯒ ꯍꯤꯡꯅꯕꯗꯤ ꯍꯣꯠꯅꯩ ꯍꯥꯏꯕꯕꯨ ꯁꯨꯗꯤ ꯁꯨꯅꯤꯡꯗꯦ, ꯁꯨꯗꯤ ꯁꯨꯅꯤꯡꯗꯦ꯫ ꯁꯨꯕ ꯅꯣꯝꯕꯒꯤ ꯋꯥꯈꯜ ꯂꯩꯇꯕꯗꯤ ꯍꯦꯟꯅ ꯂꯥꯏꯔꯕ ꯇꯥꯕꯅꯤ꯫ ꯂꯥꯏꯔꯕ ꯈꯨꯗꯤꯡꯃꯛꯀꯤ ꯍꯧꯔꯛꯐꯝꯗ ꯇꯣꯉꯥꯟ ꯇꯣꯉꯥꯟꯕ ꯃꯥꯒꯤ ꯃꯥꯒꯤ ꯈꯨꯗꯣꯡꯆꯥꯗꯕ ꯂꯩꯔꯕꯁꯨ, ꯁꯨꯗꯕ ꯅꯣꯝꯗꯕ, ꯁꯨꯗꯕ ꯅꯣꯝꯗꯕ ꯁꯨꯅꯤꯡꯗꯕ ꯍꯥꯏꯕꯁꯤꯅꯁꯨ ꯈ꯭ꯋꯥꯏꯗꯒꯤ ꯂꯥꯏꯔꯅꯕꯒꯤ ꯃꯆꯥꯛ ꯑꯃ ꯑꯣꯏ ꯍꯥꯏꯕꯁꯦ ꯃꯇꯝ ꯄꯨꯝꯅꯃꯛꯇ ꯈꯪꯒꯗꯕꯅꯤ꯫ ꯍꯤꯡꯅꯅꯕ, ꯄꯩꯁꯥ ꯄꯥꯏꯅꯅꯕ, ꯆꯥꯕ ꯊꯛꯄ ꯋꯥꯠꯇꯅꯕꯗꯤ ꯍꯣꯠꯅꯗꯕ ꯌꯥꯔꯣꯏꯅꯦ, ꯁꯨꯗꯕ ꯌꯥꯔꯣꯏꯅꯦ꯫ ꯃꯤꯉꯣꯟꯗꯒꯤ ꯅꯝꯂꯥꯛ ꯂꯥꯛꯑꯒ, ꯃꯤꯉꯣꯟꯗꯒꯤ ꯐꯣꯏꯔ ꯐꯣꯏꯔꯒ ꯆꯥꯔꯒ, ꯃꯤꯉꯣꯟꯗꯒꯤ ꯄꯨꯔꯒ ꯁꯤꯡꯗꯅ ꯂꯦꯟꯒꯅꯤ ꯍꯥꯏꯕ ꯄꯨꯟꯁꯤꯗꯨꯗꯤ ꯊꯥꯗꯣꯛꯀꯗꯕ꯫ ꯁꯟꯇꯣꯁ꯫ ꯁꯔ꯫ ꯗꯣꯔꯦꯟꯒ ꯁꯥꯃꯨꯒꯗꯣ ꯇꯣꯉꯥꯟꯕ ꯀꯥ ꯑꯃꯗ ꯊꯝꯃꯨ꯫ ꯃꯈꯣꯏꯅ ꯋꯤꯠꯅꯦꯁ ꯑꯣꯏꯒꯗꯕꯅꯤ꯫ ꯑꯗꯨꯒ ꯆꯥꯔꯖ ꯁꯤꯠ ꯅꯤꯡꯊꯤꯖꯅ ꯊꯥꯡꯒꯠꯂꯒ ꯑꯊꯨꯕ ꯃꯇꯝꯗ ꯀꯣꯔꯠꯇ ꯄꯨꯊꯣꯛꯀꯗꯕꯅꯤ꯫ ꯐꯒꯅꯤ, ꯁꯥꯔ꯫ ꯒꯥꯡꯃꯩ꯫ ꯁꯥꯔ꯫ ꯃꯇꯨꯡ ꯃꯅꯥꯎ ꯃꯤ ꯍꯥꯠꯄ ꯃꯇꯝꯗ ꯀꯔꯤ ꯆꯩꯔꯥꯛ ꯐꯪꯏ ꯍꯥꯏꯕꯗꯣ ꯃꯄꯨꯟꯁꯤꯗ ꯀꯥꯎꯗꯅꯅꯕ ꯀꯣꯛꯇꯤ ꯁꯣꯛꯍꯟꯒꯅꯨ꯫ ꯑꯗꯨꯒ ꯃꯈꯣꯡꯗꯒꯤꯅ ꯉꯛꯁꯝ ꯐꯥꯎꯒꯤ ꯃꯅꯨꯡꯗ ꯃꯔꯥꯡ ꯃꯔꯥꯡ ꯂꯥꯡꯕ ꯃꯈꯩ, ꯃꯔꯥꯡ ꯃꯔꯥꯡ ꯂꯥꯡꯕ ꯃꯈꯩ꯫ ꯈꯪꯖꯔꯦ, ꯁꯥꯔ꯫ ꯑꯗꯨꯗꯤ ꯑꯩ ꯑꯗꯨꯝ ꯇꯧꯖꯔꯒꯦ, ꯁꯥꯔ꯫ ꯑꯩ ꯊꯣꯡꯒꯦ꯫ ꯐꯅꯤ, ꯁꯥꯔ꯫ ꯁꯤꯗꯒꯤꯗꯤ ꯅꯨꯡꯉꯥꯏꯒꯗꯧꯔꯤꯅꯦꯀꯣ꯫ ꯃꯤꯒꯤ ꯅꯨꯡꯁꯤꯈ꯭ꯔꯕ ꯏꯇꯩꯃ ꯂꯇꯥꯗꯨꯕꯨ ꯅꯪꯅ ꯄꯩꯁꯥ ꯂꯨꯄꯥ ꯂꯤꯁꯤꯡ ꯈꯔꯒꯤꯗꯃꯛꯇ ꯅꯪꯅ ꯍꯥꯠꯄꯗꯨꯕꯨ꯫ ꯅꯠꯇꯦ, ꯅꯪ ꯅꯨꯡꯉꯥꯏꯕ꯭ꯔꯥ ꯌꯦꯡꯉꯨꯀꯣ꯫ ꯑꯦ, ꯀꯔꯤ ꯅꯥꯕꯅꯣ? ꯅꯥꯒꯅꯣꯗ꯫ ꯐꯨꯕ ꯍꯧꯕꯗ ꯉꯥꯏꯔꯤ꯫ ꯑꯁ, ꯀꯔꯤꯅꯣ? ꯃꯇꯨꯡ ꯇꯧꯈꯤꯗ꯭ꯔꯣ? ꯁꯥꯔ, ꯁꯥꯔ, ꯁꯥꯔ꯫ ꯑꯩ, ꯀꯔꯤꯅꯣꯅꯦ? ꯐꯨꯕ ꯈꯔ ꯍꯧꯗ ꯉꯥꯏꯔꯤꯅꯦ꯫ ꯁꯦ, ꯅꯃꯥꯏꯗꯣ ꯑꯣꯟꯁꯤꯜꯂꯣ, ꯁꯦ꯫ ꯁꯦ, ꯅꯃꯥꯏꯗꯣ꯫ ꯁꯦ꯫ ꯑꯗꯨꯒ, ꯑꯗꯨꯅ ꯌꯥꯔꯣꯏꯁꯦ꯫ ꯑꯩꯒꯤ ꯀꯤꯛꯁꯦ ꯇꯧꯒꯦꯀꯣ꯫ ꯌꯥꯔꯣꯏꯅꯦ, ꯅꯥꯕ ꯌꯥꯔꯣꯏꯅꯦ꯫ ꯍꯧꯒꯠꯈꯤꯌꯣ, ꯍꯧꯒꯠꯈꯤꯌꯣ, ꯁꯦ꯫ ꯃꯁꯤꯒꯤ ꯃꯇꯨꯡꯗ ꯏꯟꯁꯄꯦꯛꯇꯔ ꯇꯌꯥꯏ ꯁꯨꯔꯖꯤꯠꯀꯤ ꯌꯨꯝꯗ ꯆꯠꯈꯤ꯫ ꯂꯥꯛꯑꯣ, ꯉꯥꯛꯆꯥꯎ ꯂꯥꯛꯑꯣ꯫ ꯃꯁꯤ ꯃꯅꯥꯎꯁꯤꯡꯁꯦ ꯁꯤꯗ ꯂꯣꯏ ꯂꯩꯔꯦ꯫ ꯐꯒꯅꯤ, ꯁꯥꯔ꯫ ꯑꯉꯥꯛꯆꯥ, ꯅꯈꯣꯏ ꯄꯨꯛꯅꯤꯡ ꯀꯔꯤꯃꯠꯇ ꯁꯣꯟꯊꯔꯨꯔꯒꯅꯨ꯫ ꯑꯩꯅ ꯍꯥꯏꯗ꯭ꯔꯥ, ꯃꯔꯥꯜ ꯂꯩꯕ ꯃꯨꯅꯥꯟ ꯑꯩꯒꯤ ꯈꯨꯠꯇ ꯁꯣꯏꯗꯅ ꯊꯨꯒꯅꯤ ꯍꯥꯏꯗꯅ꯫ ꯃꯥꯅ ꯇꯧꯖꯈꯤꯕ ꯑꯔꯥꯟꯕ ꯄꯨꯝꯅꯃꯛ ꯉꯁꯤꯗꯤ ꯑꯩꯈꯣꯏꯗ ꯃꯆꯤꯟꯅ ꯂꯣꯏꯅ ꯍꯥꯏꯗꯣꯛꯂꯦ꯫ ꯑꯗꯨꯕꯨ ꯃꯍꯥꯛꯅ ꯑꯩꯈꯣꯏꯗ ꯆꯪꯖꯔꯕꯁꯨ, ꯃꯍꯥꯛ ꯐꯥꯔꯕꯁꯨ, ꯅꯈꯣꯏꯒꯤ ꯅꯨꯡꯁꯤꯔꯕ ꯏꯃꯥ ꯑꯃꯨꯛ ꯍꯟꯅ ꯃꯄꯣꯛ ꯑꯁꯤꯗ ꯍꯜꯂꯛꯂꯔꯣꯏ꯫ ꯏꯃꯥꯅ ꯑꯩꯈꯣꯏꯕꯨ ꯄꯣꯛꯄꯤꯔꯝꯕꯅ ꯉꯁꯤꯗꯤ ꯃꯥꯂꯦꯝ ꯑꯁꯤꯗ ꯃꯆꯥ ꯑꯃ ꯑꯣꯏꯅ ꯇꯥꯏꯕꯪꯒꯤ ꯊꯧꯗꯥꯡ ꯀꯌꯥꯃꯔꯨꯝ ꯑꯩꯈꯣꯏꯗ ꯁꯤꯟꯅꯕꯤꯔꯝꯂꯤꯕꯅꯤ꯫ ꯏꯃꯥ ꯂꯩꯈꯤꯗ꯭ꯔꯦ꯫ ꯂꯩꯈꯤꯗ꯭ꯔꯕ ꯏꯃꯥꯕꯨ ꯑꯩꯈꯣꯏꯅ ꯃꯇꯝ ꯄꯨꯝꯅꯃꯛꯇ ꯅꯤꯡꯁꯤꯡꯗꯨꯅ, ꯏꯃꯥꯕꯨ ꯅꯤꯡꯁꯤꯡꯂꯒ ꯀꯞꯇꯨꯅ ꯑꯩꯈꯣꯏꯅ ꯂꯩꯔꯕꯗꯤ ꯑꯩꯈꯣꯏꯒꯤ ꯃꯥꯡꯗ ꯆꯠꯀꯗꯕ ꯂꯝꯕꯤꯗꯤ ꯀꯔꯤ ꯑꯣꯏꯒꯅꯤ? ꯅꯨꯡꯁꯤꯕ ꯏꯃꯥꯒꯤ ꯁꯛꯇꯝꯗꯤ ꯎꯕ ꯐꯪꯂꯔꯣꯏ꯫ ꯃꯪꯂꯥꯟꯗ ꯎꯕ ꯅꯠꯇꯅ ꯃꯄꯣꯛꯁꯤꯃꯒꯤ ꯎꯔꯔꯣꯏꯗꯕꯅꯤ꯫ ꯑꯗꯨꯕꯨ ꯁꯨꯔꯖꯤꯠ, ꯅꯪꯒꯤ ꯅꯆꯟꯅꯨꯄꯤ ꯑꯍꯟꯕꯤ ꯑꯃꯗꯤ ꯊꯣꯏꯅꯨꯒꯤ ꯈꯜꯂꯨ꯫ ꯊꯣꯛꯈ꯭ꯔꯕꯗꯤ ꯊꯣꯛꯈ꯭ꯔꯦ꯫ ꯅꯨꯡꯉꯥꯏꯇꯕ ꯑꯃꯈꯛꯅꯤ꯫ ꯃꯄꯣꯛ ꯑꯁꯤꯗ ꯇꯥꯁꯣꯟꯅꯅ ꯊꯃꯣꯏꯗ ꯊꯤꯜꯂꯒꯗꯕ ꯊꯧꯗꯣꯛ ꯑꯃꯅꯤ꯫ ꯅꯤꯡꯁꯤꯡꯗꯕꯁꯨ ꯌꯥꯔꯣꯏ, ꯅꯤꯡꯁꯤꯡꯂꯛꯀꯅꯤ꯫ ꯅꯪꯅ ꯑꯐꯕ ꯂꯝꯕꯤ ꯑꯃꯗ ꯆꯠꯂꯒ ꯅꯪꯒꯤ ꯅꯆꯟꯅꯨꯄꯤ ꯑꯅꯤꯒꯤ ꯑꯃꯗꯤ ꯅꯪꯒꯤ ꯇꯨꯡꯒꯤ ꯃꯥꯡꯗ ꯂꯥꯛꯀꯗꯕ ꯅꯪꯒꯤ ꯈꯣꯡꯊꯥꯡ ꯀꯌꯥꯗ ꯑꯐꯕ ꯃꯤ ꯑꯃ ꯑꯣꯏꯅꯅꯕꯒꯤꯗꯃꯛ ꯅꯪꯅ ꯍꯣꯠꯅꯕꯗꯨꯅꯤ꯫ ꯇꯉꯥꯏꯐꯗꯕ ꯄꯨꯝꯅꯃꯛ ꯑꯩꯈꯣꯏꯗꯁꯨ ꯀꯔꯤꯅꯣ ꯀꯔꯤꯅꯣ ꯅꯪꯅ ꯍꯥꯏꯕ ꯌꯥꯕ ꯍꯥꯏꯔꯣ꯫ ꯑꯩ ꯅꯪꯒꯤꯗꯃꯛ ꯃꯇꯦꯡ ꯁꯣꯏꯗꯅ ꯄꯥꯡꯒꯅꯤ, ꯁꯨꯔꯖꯤꯠ꯫ ꯁꯥꯔ, ꯁꯥꯔꯒꯤ ꯋꯥꯐꯝꯁꯦ ꯑꯩꯅ ꯂꯧꯁꯤꯟꯖꯔꯦ, ꯁꯥꯔ꯫ ꯑꯩ ꯏꯆꯟꯅꯨꯄꯤ ꯑꯅꯤꯕꯨ ꯀꯩꯗꯧꯅꯨꯡꯗ ꯃꯤꯔꯥꯏꯔꯣꯏ꯫ ꯏꯃꯥꯅ ꯃꯈꯣꯏꯒꯤꯗꯃꯛ ꯃꯪꯂꯝꯕ ꯃꯪꯂꯥꯟ ꯑꯗꯣ ꯑꯩ ꯐꯪꯕ ꯉꯝꯅꯅꯕ ꯑꯩ ꯍꯣꯠꯅꯒꯅꯤ꯫ ꯑꯩ ꯊꯕꯛ ꯁꯨꯒꯅꯤ꯫ ꯑꯩ ꯏꯆꯟꯅꯨꯄꯤ ꯑꯅꯤꯒꯤ, ꯃꯈꯣꯏ ꯑꯅꯤꯒꯤ ꯄꯨꯟꯁꯤꯗ ꯏꯃꯥ ꯂꯩꯇꯕꯒꯤ ꯑꯋꯥꯕ ꯈꯪꯍꯜꯂꯣꯏ, ꯁꯥꯔ꯫ ꯊꯥꯒꯠꯆꯔꯤ, ꯁꯥꯔ꯫ ꯃꯔꯥꯜ ꯂꯩꯕ ꯃꯍꯥꯛꯄꯨꯗꯤ ꯃꯤꯌꯥꯝ ꯃꯥꯡꯗ ꯄꯨꯊꯣꯛꯂꯒ ꯍꯥꯠꯂꯣ ꯍꯥꯏꯕꯗꯤ ꯌꯥꯔꯔꯣꯏ, ꯑꯗꯨꯕꯨ ꯁꯥꯔ, ꯃꯥꯒꯤ ꯃꯊꯛꯇ ꯑꯀꯟꯕ ꯆꯩꯔꯥꯛ ꯄꯤꯕꯤꯗꯨꯅ ꯀꯩꯁꯨꯝꯁꯪꯗ ꯊꯝꯕꯤꯌꯨ, ꯁꯥꯔ꯫ ꯈꯔ ꯂꯩꯔꯒ ꯃꯍꯥꯛꯄꯨ ꯊꯥꯗꯣꯛꯄꯤꯔꯛꯄ ꯃꯗꯨ ꯇꯧꯕꯤꯒꯅꯨ꯫ ꯑꯥꯏꯟꯒꯤ ꯆꯞ ꯆꯥꯕ ꯆꯩꯔꯥꯛ ꯑꯗꯨ ꯃꯍꯥꯛꯄꯨ ꯐꯪꯍꯟꯕꯤꯌꯨ, ꯁꯥꯔ꯫ ꯁꯥꯔ, ꯑꯩ ꯏꯃꯥ ꯂꯩꯈꯤꯗ꯭ꯔꯕꯁꯨ, ꯁꯥꯔ, ꯏꯃꯥ ꯂꯩꯇꯕꯒꯤ ꯑꯋꯥꯠꯄ ꯄꯨꯝꯅꯃꯛ ꯑꯗꯨ ꯏꯆꯟꯅꯨꯄꯤ ꯑꯅꯤꯁꯤꯗ ꯈꯪꯍꯜꯂꯣꯏꯌꯦ, ꯁꯥꯔ꯫ I am proud of you. ꯑꯩ ꯅꯪꯒꯤꯗꯃꯛꯇ ꯆꯥꯎꯊꯣꯛꯏ꯫ ꯌꯥꯝꯅ ꯅꯨꯡꯉꯥꯏ꯫ ꯑꯗꯨꯒ ꯅꯈꯣꯏꯒꯤ ꯄꯨꯟꯁꯤꯗ ꯃꯥꯏ ꯄꯥꯛꯄ ꯑꯣꯏꯌꯨ꯫ ꯇꯉꯥꯏꯐꯗꯕꯁꯤꯡ ꯑꯩꯅ ꯍꯥꯏꯔꯤꯕꯁꯦ ꯀꯔꯤꯅꯣ ꯀꯔꯤꯅꯣ ꯇꯧꯕ ꯌꯥꯕ ꯇꯧꯁꯤ꯫ ꯐꯔꯦ, ꯑꯗꯨꯗꯤ ꯉꯁꯤꯒꯤꯗꯤ ꯑꯩꯈꯣꯏ ꯑꯃꯨꯛ ꯌꯧꯅꯕ ꯇꯧꯔꯒꯦ꯫ ꯃꯨꯅꯥꯟꯒꯤꯗꯤ ꯀꯔꯤꯃꯇ ꯈꯜꯂꯨꯔꯅꯨ꯫ ꯃꯍꯥꯛ ꯃꯇꯤꯛ ꯆꯥꯅ ꯑꯩꯈꯣꯏꯅ ꯃꯥꯒꯤ ꯃꯊꯛꯇ ꯆꯥꯔꯖꯁꯦ ꯊꯥꯡꯒꯠꯂ ꯃꯇꯨꯡꯗ ꯆꯞ ꯆꯥꯕ ꯆꯩꯔꯥꯛ ꯑꯗꯨ ꯐꯪꯅꯅꯕ ꯑꯩꯈꯣꯏꯅ ꯁꯤꯟꯒꯅꯤ꯫ ꯐꯔꯦ, ꯑꯗꯨꯗꯤ ꯑꯩꯈꯣꯏ ꯆꯠꯅꯕ ꯇꯧꯔꯒꯦ꯫ ꯐꯒꯅꯤ, ꯁꯥꯔ꯫ ꯑꯩ ꯑꯃꯨꯛ ꯂꯩꯖꯍꯧꯔꯒꯦ, ꯁꯥꯔ꯫ ꯐꯔꯦ, ꯐꯔꯦ꯫ ꯒꯥꯡꯃꯩ, ꯑꯉꯥꯡꯁꯤꯡ꯫ ꯁꯥꯔ꯫ ꯆꯠꯁꯤ ꯂꯥꯛꯑꯣ꯫ ꯁꯥꯔ, ꯀꯔꯤꯅꯣ ꯑꯩꯅ ꯆꯠꯂꯝꯗꯥꯏꯁꯤꯗꯤ ꯑꯃꯨꯛ ꯀꯞꯅꯤꯡꯕꯒꯤ ꯀꯞꯅꯤꯡꯕ ꯉꯥꯛꯇ ꯍꯟꯗꯛꯀꯤ ꯊꯧꯗꯣꯛ ꯑꯁꯤꯗꯤ, ꯁꯥꯔ꯫ ꯈ꯭ꯔꯤꯁꯃꯥꯁ ꯀꯥꯏꯁꯦ, ꯁꯥꯔ, ꯅꯨꯡꯉꯥꯏꯐꯝ ꯈꯪꯗꯧ ꯃꯥꯟꯗꯦꯗ, ꯁꯥꯔ꯫ ꯃꯈꯣꯏꯒꯤ ꯋꯥꯔꯤꯁꯤꯅ ꯑꯃꯨꯛ ꯊꯃꯣꯏꯁꯤꯗ ꯇꯥꯅ ꯊꯤꯟꯕꯒ ꯆꯞ ꯃꯥꯟꯅꯔꯦ꯫ ꯒꯥꯡꯃꯩ, ꯄꯨꯟꯁꯤ ꯍꯥꯏꯕꯁꯤ ꯃꯁꯤꯅꯤ꯫ ꯃꯗꯨꯗ ꯄꯨꯛꯅꯤꯡ ꯁꯣꯟꯊꯅꯤꯡꯉꯥꯏ ꯂꯩꯇꯦ꯫ ꯊꯦꯡꯅꯕ ꯇꯥꯕꯅꯤ, ꯃꯥꯌꯣꯛꯅꯕ ꯇꯥꯕꯅꯤ꯫ ꯆꯠꯂꯣ, ꯒꯥꯔꯤ ꯊꯧꯔꯣ꯫ ꯐꯒꯅꯤ, ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯊꯥꯒꯠꯆꯔꯤ꯫ ꯁꯟꯗꯣꯛꯆꯔꯤꯕ ꯊꯧꯔꯝ ꯏꯟꯁꯄꯦꯛꯇꯔ ꯇꯌꯥꯏ 390ꯁꯨꯕ ꯇꯥꯡꯀꯛ ꯇꯥꯕꯤꯔꯤꯕ ꯌꯨꯇꯨꯕ ꯂꯥꯏꯚ ꯁ꯭ꯇ꯭ꯔꯤꯃꯤꯡꯗ ꯃꯤꯑꯣꯏ 597ꯅ ꯊꯧꯔꯝ ꯑꯁꯤꯗ ꯁꯔꯨꯛ ꯌꯥꯕꯤꯕ ꯑꯃꯗꯤ ꯇꯣꯉꯥꯟ ꯇꯣꯉꯥꯟꯕ ꯄ꯭ꯂꯦꯠꯐꯣꯔꯝꯁꯤꯡꯗ ꯊꯧꯔꯝ ꯑꯁꯤꯕꯨ ꯁꯔꯨꯛ ꯌꯥꯕꯤꯗꯨꯅ ꯃꯄꯨꯡ ꯐꯥꯍꯟꯕꯤꯔꯤꯕ ꯈꯨꯗꯤꯡꯃꯛꯄꯨ ꯊꯥꯒꯠꯆꯔꯤ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟ ꯈꯔ ꯄꯥꯊꯣꯛꯆꯒꯦ꯫ ꯏꯟꯗꯣꯝꯆꯥ ꯄꯨꯔꯅꯤꯃꯥꯁꯤ ꯑꯣꯏꯅꯥꯝ ꯊꯥꯒꯠꯆꯔꯤ꯫ ꯏꯟꯁꯄꯦꯛꯇꯔ ꯇꯌꯥꯏꯒꯤ ꯋꯥꯔꯤꯁꯦ ꯇꯥꯕꯗ ꯌꯥꯝꯅ ꯐꯖꯩ꯫ ꯁꯥꯔꯒꯤ ꯋꯥꯔꯤ ꯀꯌꯥꯗ ꯐꯖꯔꯤꯕ, ꯃꯆꯥꯒꯤ ꯈꯟꯕꯗ ꯌꯥꯝꯅ ꯅꯨꯡꯉꯥꯏꯇꯦ, ꯄꯨꯛꯅꯤꯡ ꯌꯥꯝꯅ ꯅꯨꯡꯁꯤ꯫ ꯁꯥꯔ ꯒꯥꯡꯃꯩꯅ ꯅꯩꯔꯣꯅ ꯇꯥꯛꯄꯤꯔꯛꯏ꯫ ꯊꯥꯒꯠꯆꯔꯤ꯫ ꯍꯨꯏꯗ꯭ꯔꯣꯝ ꯖꯦꯅꯔꯦꯜ ꯊꯥꯒꯠꯆꯔꯤ꯫ ꯔꯟꯖꯤꯇꯥ ꯀꯩꯁꯥꯝ, ꯂꯣꯏꯔꯦ, ꯋꯥꯔꯤꯁꯦ ꯌꯥꯝꯅ ꯐꯖꯩ꯫ ꯋꯥꯔꯤ ꯃꯇꯥꯡꯁꯦ ꯌꯥꯝꯅ ꯅꯨꯡꯉꯥꯏꯖꯩ, ꯊꯥꯒꯠꯆꯔꯤꯅ ꯇꯥꯛꯄꯤꯔꯛꯏ꯫ MM ꯖꯨꯂꯤ ꯁꯥꯍꯥ ꯊꯥꯒꯠꯆꯔꯤ꯫ ꯄꯗꯃꯥ ꯇꯣꯡꯕ꯭ꯔꯝ ꯊꯥꯒꯠꯆꯔꯤ꯫ ꯃꯆꯤꯟ ꯃꯧꯄ꯭ꯋꯥ ꯑꯍꯨꯝꯗꯣ ꯅꯨꯡꯉꯥꯏꯇꯦ, ꯅꯨꯡꯁꯤꯗꯅ ꯇꯥꯛꯄꯤꯔꯛꯄ ꯊꯥꯒꯠꯆꯔꯤ꯫ ꯁꯥꯄꯝ ꯁꯪꯒꯤꯇꯥ, ꯑꯣꯟꯅꯅ ꯄꯥꯔꯦ, ꯁꯪꯒꯤꯇꯥ ꯁꯥꯄꯝ ꯍꯥꯏꯗꯧꯅꯤ꯫ ꯁꯥꯔ, ꯋꯥꯔꯤ ꯌꯥꯝꯅ ꯐꯖꯩꯅ ꯇꯥꯛꯄꯤꯔꯛꯏ꯫ ꯁꯣꯔꯣꯛꯈꯥꯏꯕꯝ ꯁꯨꯃꯤꯂꯥ ꯂꯩꯃ, ꯁꯥꯔ, ꯋꯥꯔꯤ ꯌꯥꯝꯅ ꯐꯖꯈ꯭ꯔꯦ, ꯊꯥꯒꯠꯆꯔꯤꯅ ꯇꯥꯛꯄꯤꯔꯛꯄ ꯊꯥꯒꯠꯆꯔꯤ꯫ ꯃꯅꯤꯇꯣꯝꯕꯤ ꯑꯁꯣꯏ ꯌꯥꯝ ꯊꯥꯒꯠꯆꯔꯤ꯫ ꯃꯉꯥꯜ ꯒꯨꯔꯨꯃꯌꯨꯝ ꯊꯥꯒꯠꯆꯔꯤ꯫ ꯋꯥꯏꯈꯣꯝ ꯊꯣꯏꯕꯤ ꯏꯗꯣꯝꯆꯥ ꯊꯥꯒꯠꯆꯔꯤ꯫ ꯖꯤꯂꯥ ꯉꯥꯝꯕ ꯊꯥꯒꯠꯆꯔꯤ꯫ ꯏꯌꯥꯝꯕ ꯃꯇꯨꯝ ꯏꯃꯣꯆꯥ, thank you, ꯊꯧꯔꯝ ꯁꯔꯨꯛ ꯌꯥꯕꯤꯔꯛꯄ꯫ ꯑꯔꯨꯟ ꯀꯨꯃꯥꯔ ꯁꯪꯒꯣꯜꯁꯦꯝ ꯊꯥꯒꯠꯆꯔꯤ꯫ ꯂꯩꯃꯄꯣꯛꯄꯝ ꯚꯥꯔꯠ ꯂꯩꯃ, ꯁꯥꯔ ꯌꯥꯝꯅ ꯅꯨꯡꯉꯥꯏꯖꯩꯅ ꯇꯥꯛꯄꯤꯔꯛꯏ꯫ ꯒꯥꯏꯆꯦꯂꯨ ꯀꯥꯃꯩ, ꯇꯌꯥꯏꯒꯤ ꯋꯥꯔꯤ ꯌꯥꯝꯅ ꯐꯖꯩ, ꯌꯥꯝꯅ ꯅꯨꯡꯁꯤ꯫ ꯃꯔꯥꯜ ꯂꯩꯕ ꯃꯨꯅꯥꯟ ꯐꯥꯈ꯭ꯔꯦꯅ ꯇꯥꯛꯄꯤꯔꯛꯏ꯫ ꯊꯥꯒꯠꯆꯔꯤ꯫ ꯕꯤꯅꯣꯗꯤꯅꯤ ꯈꯣꯝꯗ꯭ꯔꯥꯝ ꯏꯟꯗꯣꯝꯆꯥ ꯊꯥꯒꯠꯆꯔꯤ꯫ ꯁꯥꯔ ꯋꯥꯔꯤ ꯌꯥꯝꯅ ꯅꯨꯡꯁꯤꯅ ꯇꯥꯛꯄꯤꯔꯛꯄ꯫ ꯑꯔꯨꯟ ꯀꯨꯃꯥꯔ ꯁꯪꯒꯣꯜꯁꯦꯝ, ꯑꯣ, ꯋꯥꯔꯤꯁꯦ ꯐꯖꯔꯀꯥꯟꯗꯅ ꯇꯥꯛꯄꯤꯔꯛꯏ꯫ ꯍꯌꯦꯡ ꯑꯃꯨꯛ ꯉꯥꯏꯃꯤꯟꯅꯁꯤ꯫ Thank you. ꯏꯁꯩ ꯑꯃ ꯈꯨꯗꯣꯜ ꯇꯝꯖꯒꯦ꯫ ꯀꯣꯏꯔꯥꯎꯅꯔꯕꯤ ꯃꯤꯠꯁꯅꯥ ꯍꯥꯏꯅ ꯁꯩꯍꯧꯔꯤꯕ ꯏꯁꯩꯅꯤ꯫ ꯏꯁꯩ ꯑꯁꯤꯕꯨ ꯁꯛꯂꯤꯕ ꯖꯦꯝꯁ ꯍꯩꯒ꯭ꯔꯨꯖꯝ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯁꯤ꯫ ꯊꯧꯔꯝ ꯑꯁꯤꯒꯤ ꯃꯇꯨꯡ ꯇꯥꯔꯛꯄꯗ ꯑꯇꯦꯟꯕ ꯕ꯭ꯔꯦꯛ ꯑꯃꯒꯤ ꯃꯇꯨꯡꯗ ꯁꯟꯗꯣꯛꯆꯒꯅꯤ꯫ ꯏꯁꯩ ꯁꯛꯅꯁꯤ ꯊꯧꯔꯝ 7005707808 ꯇ ꯀꯣꯜ ꯇꯧꯕꯤꯔꯛꯇꯨꯅ ꯑꯗꯣꯝꯅ ꯁꯛꯄꯤꯅꯤꯡꯕ, ꯑꯗꯣꯝꯅ ꯈꯣꯏꯗꯥꯕ ꯏꯁꯩ ꯁꯛꯄꯤꯗꯨꯅ ꯃꯤꯀꯨꯞ ꯑꯃꯇ ꯑꯣꯏꯔꯁꯨ ꯃꯣꯃꯣꯟ ꯃꯤꯅꯣꯛ ꯅꯣꯛꯃꯤꯟꯅꯗꯨꯅ ꯄꯣꯊꯥꯃꯤꯟꯅꯁꯤ꯫ ꯀꯣꯏꯔꯥꯎꯅꯔꯕꯤ ꯃꯤꯠꯁꯅꯥ, ꯊꯥꯖꯕꯨ ꯉꯝꯖꯕꯤ ꯃꯥꯏꯊꯣꯡ꯫ ꯀꯣꯏꯔꯥꯎꯅꯔꯕꯤ ꯃꯤꯠꯁꯅꯥ, ꯊꯥꯖꯕꯨ ꯉꯝꯖꯕꯤ ꯃꯥꯏꯊꯣꯡ, ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯀꯣꯏꯔꯥꯎꯅꯔꯕꯤ ꯃꯤꯠꯁꯅꯥ, ꯊꯥꯖꯕꯨ ꯉꯝꯖꯕꯤ ꯃꯥꯏꯊꯣꯡ꯫ ꯀꯣꯏꯔꯥꯎꯅꯔꯕꯤ ꯃꯤꯠꯁꯅꯥ, ꯊꯥꯖꯕꯨ ꯉꯝꯖꯕꯤ ꯃꯥꯏꯊꯣꯡ, ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯥꯛꯂꯣ, ꯑꯩꯒꯤ ꯏꯅꯥꯛꯁꯤꯗ, ꯂꯥꯛꯂꯣꯅꯦ ꯅꯪꯕꯨ ꯑꯩꯒꯤ ꯏꯅꯥꯛꯁꯤꯗ, ꯃꯣꯃꯣꯟ ꯅꯣꯛꯂꯣ꯫ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯇꯉꯥꯡꯂ ꯆꯤꯝꯕꯥꯜ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯇꯉꯥꯡꯂ ꯆꯤꯝꯕꯥꯜ꯫ ꯃꯥꯂꯪꯒꯤ ꯁꯥꯍꯨꯝꯗ ꯅꯪꯒꯤ ꯁꯝꯂꯥꯡꯅ ꯍꯥꯏꯅ ꯍꯨꯝꯅ ꯆꯠꯄꯗꯣ ꯏꯄꯣꯝ ꯅꯥꯏꯅ꯫ ꯃꯥꯂꯪꯒꯤ ꯁꯥꯍꯨꯝꯗ ꯅꯪꯒꯤ ꯁꯝꯂꯥꯡꯅ ꯍꯥꯏꯅ ꯍꯨꯝꯅ ꯆꯠꯄꯗꯣ ꯏꯄꯣꯝ ꯅꯥꯏꯅ꯫ ꯌꯦꯡꯕꯒꯤ ꯄꯦꯟꯗꯦ ꯅꯤꯡꯊꯤꯕꯤ ꯁꯛꯇꯝ, ꯅꯪꯒꯤ ꯅꯇꯧ ꯎꯔꯨꯕ ꯊꯃꯣꯏꯁꯤꯅ ꯀꯣꯏꯔꯥꯎꯅꯕꯤ ꯃꯤꯠꯁꯅꯥ꯫ ꯊꯥꯖꯕꯨ ꯉꯝꯖꯕꯤ ꯃꯥꯏꯊꯣꯡ, ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ, ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯍꯥꯏꯖꯕꯁꯦ ꯌꯥꯕꯤꯔꯗꯤ ꯑꯩꯒꯤ ꯄꯨꯟꯁꯤꯁꯦ ꯀꯠꯊꯣꯛꯆꯒꯦ ꯅꯐꯝꯗ ꯄꯨꯟꯁꯤ ꯆꯨꯞꯄ꯫ ꯍꯥꯏꯖꯕꯁꯦ ꯌꯥꯕꯤꯔꯗꯤ ꯑꯩꯒꯤ ꯄꯨꯟꯁꯤꯁꯦ ꯀꯠꯊꯣꯛꯆꯒꯦ ꯅꯉꯣꯟꯗ ꯄꯨꯟꯁꯤ ꯆꯨꯞꯄ꯫ ꯃꯪꯂꯥꯟꯗꯁꯨ ꯇꯣꯏꯅ ꯇꯣꯏꯅ ꯅꯪꯅ ꯂꯥꯛꯇꯨꯅ ꯋꯥꯔꯤ ꯀꯌꯥ ꯁꯥꯔꯝꯃꯤ ꯏꯅꯥꯛꯇ ꯅꯪꯅ꯫ ꯃꯪꯂꯥꯟꯗꯁꯨ ꯇꯣꯏꯅ ꯇꯣꯏꯅ ꯅꯪꯅ ꯂꯥꯛꯇꯨꯅ ꯋꯥꯔꯤ ꯀꯌꯥ ꯁꯥꯔꯝꯃꯤ ꯏꯅꯥꯛꯇ ꯅꯪꯅ꯫ ꯃꯄꯣꯛ ꯈꯨꯗꯤꯡꯒꯤ ꯂꯦꯞꯆꯔꯒꯦ, ꯅꯪꯁꯨ ꯑꯩꯒꯤꯗꯃꯛꯇ ꯂꯦꯞꯄꯤꯌꯨꯀꯣ꯫ ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ꯫ ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ, ꯑꯩꯒꯤꯗ ꯅꯪꯁꯦ ꯑꯣꯏꯖꯒꯦ, ꯑꯩꯒꯤꯗ ꯅꯪꯁꯦ ꯑꯣꯏꯖꯒꯦ꯫ ꯍꯥꯟꯅꯅ ꯊꯥꯒꯠꯆꯔꯤ꯫ ꯁꯟꯗꯣꯛꯆꯔꯤꯕ ꯊꯧꯔꯝ ꯑꯁꯤꯕꯨ ꯍꯧꯕꯗꯒꯤꯅ ꯂꯣꯏꯕ ꯐꯥꯎꯕ ꯊꯧꯔꯝ ꯑꯁꯤꯗ ꯁꯔꯨꯛ ꯌꯥꯕꯤꯗꯨꯅ ꯊꯧꯔꯝ ꯃꯄꯨꯡ ꯐꯥꯍꯟꯕꯤꯔꯤꯕ ꯊꯥꯒꯠꯆꯔꯤ꯫ ꯑꯇꯦꯟꯕ ꯕ꯭ꯔꯦꯛ ꯑꯃꯒꯤ ꯃꯇꯨꯡꯗ ꯁꯟꯗꯣꯛꯆꯒꯅꯤ ꯏꯁꯩ ꯁꯛꯅꯁꯤ ꯊꯧꯔꯝ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯄꯨꯝꯅꯃꯛꯄꯨ ꯑꯣꯂꯦꯟ ꯁꯥꯄꯝꯅ ꯑꯃꯨꯛ ꯍꯟꯅ ꯈꯨꯔꯨꯝꯖꯔꯤ꯫